ꯈꯣꯡꯅ ꯆꯠꯂꯒ ꯈꯔ꯫ ꯃꯌꯥꯝꯗꯣ ꯅꯤꯌꯣꯝ ꯆꯥꯅ ꯂꯦꯞꯁꯦ꯫ ꯅꯤꯌꯣꯝ ꯆꯥꯅ, ꯅꯤꯌꯣꯝ ꯆꯥꯅ ꯂꯦꯞꯁꯦ꯫ ꯁꯤ ꯃꯄꯥꯟꯁꯤ ꯂꯦꯞꯁꯦ꯫ ꯅꯤꯌꯣꯝꯗ, ꯅꯤꯌꯣꯝꯗ ꯂꯦꯞꯁꯦꯕ꯫ ꯑꯗꯣꯝꯒꯤꯁꯨ ꯑꯗꯣꯝꯗ ꯂꯦꯞꯄꯣ ꯅꯤꯌꯣꯝꯗ꯫ ꯏꯌꯥꯝꯕꯗꯅ꯫ ꯁꯤꯗꯩ ꯑꯗꯨꯝ ꯆꯪꯗ꯭ꯔꯤꯅꯦ ꯅꯠꯇ꯭ꯔꯥ? ꯅꯪꯗꯤ ꯑꯁꯤꯗ ꯂꯩꯌꯣ, ꯑꯁꯤ ꯃꯆꯤꯜ ꯑꯁꯤꯗ ꯂꯩꯌꯣ꯫ ꯑꯁꯤꯒꯤ ꯂꯩꯒꯗꯕꯅꯤ꯫ ꯑꯁꯤꯗ ꯂꯩꯕꯅ ꯐꯒꯗ꯭ꯔꯥ? ꯁꯤꯗ ꯌꯥꯔꯣꯏꯌꯦ, ꯁꯤ ꯑꯁꯣꯝ ꯈꯥꯝꯕꯁꯦ ꯈꯥꯝꯕ ꯌꯥꯔꯣꯏꯌꯦ꯫ ꯁꯤꯗꯩ ꯃꯤꯁꯤ ꯁ꯭ꯋꯥꯏꯗ ꯂꯩ꯫ ꯁꯦ, ꯅꯪꯒꯤꯗꯣ꯫ ꯁꯣꯝꯗ ꯀꯅꯥꯒꯤꯅꯣ? ꯁꯦ, ꯁꯤꯗ ꯂꯦꯞꯄꯣꯏꯁꯦ, ꯁꯦ꯫ ꯁꯤꯗꯗꯤ ꯂꯦꯞꯄꯣꯏꯁꯦꯕ꯫ ꯃꯈꯥꯗ ꯂꯦꯞꯄꯣꯏꯁꯦꯕ꯫ ꯅꯪ ꯃꯈꯥꯗ ꯅꯝꯃꯛꯑꯣꯕ, ꯁꯤꯗ ꯂꯦꯞꯄꯣꯏꯁꯦꯕ꯫ ꯌꯥꯔꯣꯏ, ꯃꯈꯥꯗ ꯅꯝꯕ ꯌꯥꯔꯣꯏ꯫ ꯁꯤꯗ ꯅꯝꯍꯜꯂꯁꯤ꯫ ꯃꯥꯅ ꯐꯖꯅ ꯅꯈꯣꯏꯗ ꯂꯥꯛꯑ ꯃꯇꯨꯡ ꯆꯪꯉꯦꯕ꯫ ꯐꯖꯅ ꯍꯥꯏꯔꯛꯑꯦ, "ꯑꯩ ꯕꯤꯖꯦꯄꯤ ꯅꯠꯇ꯭ꯔꯥ?" ꯃꯉꯣꯟꯗ ꯄꯤꯕꯗꯣ ꯐꯖꯕ ꯃꯣꯏꯁꯦ꯫ ꯐꯖꯅ ꯑꯣꯖꯥ ꯁꯔꯥꯖꯥꯅ ꯑꯩꯉꯣꯟꯗ ꯍꯥꯏꯔꯛꯑꯦ꯫ ꯑꯩ ꯄꯩꯁꯥ ꯑꯣꯏꯅ ꯚꯤꯗꯤꯑꯣ ꯈꯔ ꯁꯤꯌꯥꯔ ꯇꯧꯕꯤꯌꯨ, ꯑꯣꯖꯥ꯫ ꯚꯤꯗꯤꯑꯣ ꯈꯔ ꯑꯣꯖꯥ, ꯑꯃ ꯂꯥꯛꯑꯦ, ꯊꯨꯡꯒꯦ ꯊꯥꯗꯣꯛꯎꯅꯦ꯫ CLP leader, ꯏꯕꯨꯡꯉꯣ ꯑꯀꯨꯜ꯫ ꯑꯍꯟꯁꯤꯡ ꯃꯃꯥꯡꯗ ꯆꯠꯂꯣ, ꯃꯃꯥꯡꯗ, ꯃꯃꯥꯡꯗ꯫ ꯑꯍꯟꯁꯤꯡ ꯃꯃꯥꯡꯗ ꯆꯠꯂꯣ꯫ ꯌꯨꯠꯁꯤꯡꯗꯣ ꯑꯝꯇ ꯁꯣꯝꯗ ꯑꯍꯟꯁꯤꯡꯁꯦ ꯑꯝꯇ ꯃꯃꯥꯡꯗ꯫ ꯍꯣꯏ, ꯍꯩ ꯃꯍꯤꯗꯣ ꯂꯧꯔꯣ, ꯃꯌꯥꯝꯗꯣ ꯌꯦꯡꯉꯣ꯫ ꯗꯦꯕꯤꯠ꯫ ꯑꯗꯣ ꯍꯥꯟꯅ ꯀꯨꯏꯅ ꯐꯝꯕ ꯌꯥꯔꯣꯏ꯫ ꯃꯌꯥꯝ ꯌꯥꯗꯦ꯫ ꯌꯥꯔꯣꯏ, ꯆꯥꯈ꯭ꯔꯅꯦꯕ꯫ ꯊꯦꯡꯅꯅꯤꯁꯦ ꯑꯩꯈꯣꯏ ꯄ꯭ꯔꯖꯥꯗ꯫ ꯃꯤꯅꯤꯠ 1, 2 ꯊꯦꯡꯅꯅꯤ ꯑꯩꯈꯣꯏ ꯄ꯭ꯔꯖꯥꯗ, ꯑꯩꯈꯣꯏ ꯄ꯭ꯔꯖꯥꯗ ꯇꯧꯗꯦ꯫ ꯑꯗꯣ ꯏꯁꯩ ꯌꯥꯝ ꯁꯦꯟꯅꯔꯦ꯫ ꯅꯪꯅ ꯏꯁꯩ ꯌꯥꯝ ꯁꯦꯟꯅꯔꯦ꯫ ꯂꯩ ꯄꯨꯔꯛꯀꯦ, ꯂꯩ ꯄꯨꯔꯛꯀꯦ꯫ ꯂꯩ ꯑꯝꯇꯁꯨ ꯎꯈꯤꯒꯦꯕ꯫ ꯂꯩ ꯄꯨꯕꯤꯔꯣ, ꯂꯩ ꯄꯨꯕꯤꯔꯣ꯫ ꯂꯩ ꯂꯩꯈ꯭ꯔꯕ? ꯊꯨꯅ ꯂꯥꯛꯑꯣꯅꯦ꯫ ꯂꯩꯔꯕꯣ, ꯂꯩꯇ꯭ꯔꯕꯣ? ꯂꯩꯗꯣ ꯂꯩꯔꯕꯣ, ꯂꯩꯗꯣ ꯂꯩꯔꯕꯣ? ꯂꯩ, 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 ꯂꯩ꯫ ꯑꯗꯨ ꯃꯌꯥꯝ, ꯃꯌꯥꯝ ꯊꯝꯈꯤꯀꯣ꯫ ꯂꯥꯎ, ꯂꯥꯎ꯫ ꯍꯧꯖꯤꯛ ꯂꯤꯂꯣꯡ ꯃꯌꯥꯏ ꯂꯩꯀꯥꯏꯗ ꯑꯣꯏꯅ ꯇꯧꯔꯅꯤ ꯍꯥꯏꯅ ꯍꯥꯏꯕꯤꯔꯦ꯫ ꯃꯤꯇꯤꯡꯁꯦ ꯄꯥꯔꯃꯤꯁꯟ ꯄꯤꯗꯦꯅ ꯍꯥꯏ꯫ ꯃꯈꯥ ꯇꯥꯕ ꯃꯤꯇꯤꯡꯁꯦ ꯄꯥꯡꯊꯣꯛꯂꯅꯤ꯫ ꯂꯤꯂꯣꯡ ꯗꯥꯝꯗꯗꯤ ꯑꯩꯈꯣꯏ ꯄꯥꯔꯃꯤꯁꯟ ꯐꯪꯗꯦ ꯍꯥꯏ꯫ ꯑꯗꯨꯒ ꯗꯤꯁꯤꯗ ꯔꯦꯖꯤꯁꯇ꯭ꯔꯦꯁꯟꯅꯤ꯫ ꯑꯗꯨꯅ ꯂꯣꯡꯂꯦꯟ ꯂꯩꯀꯥꯏꯒꯤ ꯑꯣꯏꯅ ꯃꯈꯥ ꯇꯥꯅ ꯃꯤꯇꯤꯡꯁꯤ ꯇꯧꯔꯅꯤ ꯇꯥꯛꯄꯤꯔꯦ꯫ ꯌꯥꯗꯦ, ꯄꯔꯃꯤꯁꯟ ꯂꯧꯍꯧꯗ꯭ꯔꯦ꯫ ꯂꯣꯀꯦꯁꯟꯁꯤ ꯉꯁꯤ ꯑꯍꯨꯝꯗ ꯁꯤꯟꯅꯕ ꯍꯣꯠꯅꯔꯝꯕꯅꯦ, ꯑꯗꯨꯕꯨ ꯄꯔꯃꯤꯁꯟꯁꯤ ꯂꯤꯂꯣꯡ ꯃꯌꯥꯏ ꯂꯩꯀꯥꯏꯒꯤꯗ ꯑꯣꯏꯅ ꯐꯪꯕ ꯑꯗꯨꯒꯤ ꯌꯦꯟꯈ꯭ꯔꯦ꯫ ꯒꯥꯔꯤ ꯌꯥꯎꯔꯤ꯫ ꯄꯤꯗ꯭ꯔ ꯃꯥꯜꯂꯦ, ꯑꯩꯒꯤ ꯇꯤꯝ ꯑꯃ ꯄꯤꯗ꯭ꯔꯦꯕ ꯅꯣꯏꯅ꯫ ꯃꯌꯥꯏ ꯂꯩꯀꯥꯏꯗ꯫ ꯃꯌꯥꯏ ꯂꯩꯀꯥꯏꯗ ꯂꯥꯛꯑꯣ, ꯃꯌꯥꯏ ꯂꯩꯀꯥꯏꯗ ꯂꯣꯏ ꯇꯧꯔꯛꯀꯅꯤ, ꯑꯩꯈꯣꯏꯒꯤꯗꯤ ꯌꯥꯔꯣꯏ꯫ ꯑꯃꯅꯤꯗꯤ ꯃꯐꯝ ꯊꯝꯕꯤꯔꯝꯗ꯭ꯔꯦ, ꯑꯗꯨꯅ ꯍꯧꯖꯤꯛ ꯃꯌꯥꯝ ꯂꯤꯂꯣꯡ ꯃꯌꯥꯏ ꯂꯩꯀꯥꯏꯗ ꯑꯣꯏꯅ ꯂꯥꯛꯄꯤꯔꯣ꯫ ꯍꯧꯖꯤꯛ ꯑꯩꯈꯣꯏ ꯂꯤꯂꯣꯡ ꯗꯥꯝꯗ ꯂꯩꯖꯔꯤ꯫ ꯂꯥꯏꯚꯁꯤ ꯉꯥꯏꯍꯥꯛ꯫ ꯂꯝꯕꯤ ꯈꯗ꯭ꯔꯣꯡ ꯈꯗ꯭ꯔꯥꯡ ꯑꯣꯜꯂꯦ ꯍꯥꯏꯕꯗꯨꯔ ꯃꯥꯅ ꯀꯃꯦꯟ ꯄꯤꯔꯛꯏꯁꯦ? ꯀꯔꯝꯕ? ꯍꯧꯖꯤꯛ ꯑꯩꯈꯣꯏ ꯂꯤꯂꯣꯡ ꯂꯩꯀꯥꯏ ꯌꯧꯁꯤꯜꯂꯛꯀꯗꯧꯔꯦ ꯃꯌꯥꯝ꯫ ꯑꯗꯨꯅ ꯏꯆꯤꯜ ꯏꯅꯥꯎꯁꯤꯡ, ꯑꯣꯖꯥ ꯏꯕꯨꯡꯉꯣ ꯁꯞꯄꯣꯔꯠ ꯇꯧꯕꯤꯕ ꯏꯆꯤꯜ ꯏꯅꯥꯎꯁꯤꯡ, ꯄꯥꯝꯕꯤꯕ, ꯃꯍꯥꯛꯀꯤ ꯋꯥꯐꯝꯁꯤꯡ ꯇꯥꯕꯤꯅꯤꯡꯕ ꯏꯆꯤꯜ ꯏꯅꯥꯎꯁꯤꯡ, ꯃꯤꯇꯤꯡ ꯃꯐꯝꯗ ꯌꯧꯁꯤꯟꯕꯤꯔꯛꯎ꯫ ꯐꯣꯡꯖꯩ ꯍꯥꯏꯕꯗꯨ ꯅꯃꯥꯖꯒꯤ ꯊꯧꯔꯝ ꯂꯣꯏꯁꯤꯜꯂꯝꯂꯒꯅꯤ꯫ ꯑꯗꯨꯅ ꯈꯣꯟꯖꯦꯜ ꯑꯁꯤꯕꯨ ꯇꯥꯕꯤꯔꯤꯕ ꯅꯃꯥꯖꯤ ꯍꯖꯔꯥꯠ ꯄꯨꯝꯅꯃꯛ ꯃꯐꯝ ꯑꯁꯣꯝꯗ ꯂꯦꯡꯁꯤꯟꯕꯤꯔꯛꯅꯕ ꯑꯩꯈꯣꯏ ꯉꯁꯥꯏꯗꯒꯤ ꯉꯥꯏꯖꯔꯛꯄ ꯂꯨꯆꯤꯡꯕꯁꯤꯡ ꯌꯧꯕꯤꯔꯛꯂꯦ ꯍꯥꯏꯕ ꯋꯥꯐꯝ ꯑꯁꯤ ꯑꯃꯨꯛꯀ ꯍꯟꯅ ꯍꯟꯒꯠꯆꯔꯤ꯫ ꯃꯤꯇꯤꯡ ꯑꯣꯖꯥ ꯏꯕꯨꯡꯉꯣ ꯑꯩꯈꯣꯏ ꯖꯝꯒꯤ ꯄꯕ꯭ꯂꯤꯛ ꯊꯧꯔꯝ ꯑꯁꯤ ꯑꯩꯈꯣꯏꯒꯤ ꯉꯁꯤꯒꯤ ꯏꯟꯗꯤꯌꯥꯟ ꯅꯦꯁꯅꯦꯜ ꯀꯣꯡꯒ꯭ꯔꯦꯁꯀꯤ ꯑꯁꯤꯒꯨꯝꯂꯕ ꯃꯤꯍꯨꯠ ꯑꯁꯤꯒꯤ ꯇꯣꯉꯥꯟ ꯇꯣꯉꯥꯟꯕ ꯂꯩꯕꯅ ꯃꯔꯝ ꯑꯣꯏꯔꯒ ꯑꯔꯣꯏꯕ ꯀꯦꯝꯄꯦꯟꯁꯦ ꯑꯊꯨꯕ ꯃꯇꯝꯗ ꯍꯧꯗꯣꯛꯆꯅꯅꯕꯒꯤꯗꯃꯛꯇ ꯊꯣꯏꯗꯣꯛ ꯍꯦꯟꯗꯣꯛꯅ ꯏꯀꯥꯏ ꯈꯨꯝꯅꯖꯔꯕ ꯃꯅꯤꯄꯨꯔꯒꯤ ꯑꯍꯨꯝꯂꯛ ꯆꯤꯐ ꯃꯤꯅꯤꯁꯇꯔ ꯑꯣꯏꯕꯤꯈ꯭ꯔꯕ ꯏꯀꯥꯏ ꯈꯨꯝꯅꯖꯔꯕ ꯑꯩꯒꯤ ꯄꯥꯕꯨꯡ ꯑꯣꯀ꯭ꯔꯝ ꯏꯕꯣꯕꯤꯕꯨ ꯉꯁꯤꯒꯤ ꯁꯤꯟꯖ ꯂꯥꯡꯖꯔꯤꯕ ꯗꯥꯏꯁꯀꯤ ꯐꯝꯐꯝ ꯂꯥꯡꯗ ꯂꯦꯡꯁꯤꯟꯕꯤꯅꯅꯕꯒꯤꯗꯃꯛꯇ ꯅꯣꯜꯂꯨꯛꯅ ꯍꯪꯒꯠꯆꯔꯤ꯫ ꯃꯊꯪꯗ ꯊꯣꯏꯗꯣꯛ ꯍꯦꯟꯗꯣꯛꯅ ꯏꯀꯥꯏ ꯈꯨꯝꯅꯖꯔꯕ ꯍꯥꯟꯅꯒꯤ ꯃꯤꯅꯤꯁꯇꯔ ꯑꯣꯏꯕꯤꯔꯝꯕ ꯗꯥꯛꯇꯔ ꯑꯦꯝ ꯅꯔꯁꯤꯡꯍ, ꯚꯥꯔꯠ ꯀꯝꯃꯨꯅꯤꯁ ꯄꯥꯔꯇꯤꯒꯤ ꯂꯨꯆꯤꯡꯕꯕꯨꯁꯨ ꯗꯥꯏꯁꯇ ꯂꯦꯡꯁꯤꯟꯕꯤꯅꯅꯕꯒꯤꯗꯃꯛꯇ ꯅꯣꯜꯂꯨꯛꯅ ꯍꯪꯒꯠꯆꯔꯤ꯫ ꯑꯗꯨꯒ ꯍꯧꯖꯤꯛ ꯍꯧꯖꯤꯛ ꯑꯩꯈꯣꯏꯒꯤ ꯃꯤꯍꯨꯠ ꯑꯣꯏꯅ ꯊꯥꯒꯠꯆꯔꯤꯕ ꯏꯀꯥꯏ ꯈꯨꯝꯅꯖꯔꯕ ꯑꯩꯈꯣꯏꯒꯤ ꯑꯣꯖꯥ ꯕꯤꯃꯣꯜ ꯑꯀꯣꯏꯖꯝꯕꯨꯁꯨ ꯗꯥꯏꯁꯇ ꯂꯦꯡꯈꯠꯄꯤꯅꯅꯕ ꯅꯣꯜꯂꯨꯛꯅ ꯍꯪꯒꯠꯆꯔꯤ꯫ ꯂꯣꯏꯅꯅ ꯏꯀꯥꯏ ꯈꯨꯝꯅꯖꯔꯕ ꯍꯥꯟꯅꯒꯤ MLA ꯑꯣꯏꯕꯤꯔꯝꯕ ꯃꯣꯍꯝꯃꯗ ꯐꯖꯨꯔ ꯔꯍꯤꯝꯕꯨꯁꯨ ꯗꯥꯏꯁꯀꯤ ꯐꯝꯐꯝ ꯂꯥꯡꯗ ꯂꯦꯡꯁꯤꯟꯕꯤꯅꯅꯕ ꯅꯣꯜꯂꯨꯛꯅ ꯍꯪꯒꯠꯆꯔꯤ꯫ ꯂꯣꯏꯅꯅ ꯏꯀꯥꯏ ꯈꯨꯝꯅꯖꯔꯕ ꯑꯩꯈꯣꯏꯒꯤ ꯁꯥꯔ ꯂꯣꯀꯦꯁꯣꯔꯕꯨꯁꯨ ꯗꯥꯏꯁꯀꯤ ꯐꯝꯐꯝ ꯂꯥꯡꯗ ꯂꯦꯡꯁꯤꯟꯕꯤꯅꯅꯕꯒꯤꯗꯃꯛꯇ ꯅꯣꯜꯂꯨꯛꯅ ꯍꯪꯒꯠꯆꯔꯤ꯫ ꯏꯀꯥꯏ ꯈꯨꯝꯅꯖꯔꯕ ꯁꯥꯔ ꯂꯣꯀꯦꯁꯣꯔ꯫ ꯑꯗꯨꯅ ꯑꯩꯈꯣꯏ ꯉꯁꯥꯏꯗꯒꯤ ꯉꯥꯏꯕꯤꯔꯝꯕ ꯅꯃꯥꯖ ꯁꯣꯟꯕꯒꯤꯗꯃꯛꯇ ꯂꯦꯡꯁꯤꯟꯕꯤꯈꯤꯕ ꯑꯗꯨꯒꯨꯝꯂꯕ ꯅꯃꯥꯖꯤ ꯍꯖꯔꯥꯠ, ꯂꯩꯀꯥꯏꯁꯤꯒꯤ ꯇꯣꯉꯥꯟ ꯇꯣꯉꯥꯟꯕ ꯃꯐꯝꯗꯒꯤ ꯂꯦꯡꯕꯤꯔꯛꯄ ꯈ꯭ꯋꯥꯏ ꯄꯨꯝꯅꯃꯛ, ꯊꯣꯏꯗꯣꯛ ꯍꯦꯟꯗꯣꯛꯅ ꯏꯀꯥꯏ ꯈꯨꯝꯅꯖꯔꯕꯁꯤꯡꯕꯨ ꯑꯁꯤꯒꯨꯝꯂꯕ ꯊꯧꯔꯝ ꯑꯁꯤ ꯍꯧꯗꯣꯛꯄꯁꯤꯗ ꯃꯥꯏꯀꯩꯔꯣꯝꯗ ꯂꯦꯡꯁꯤꯟꯕꯤꯔꯛꯅꯕꯒꯤꯗꯃꯛꯇ ꯅꯣꯜꯂꯨꯛꯅ ꯍꯪꯒꯠꯆꯔꯤ꯫ ꯂꯣꯏꯅꯅ ꯂꯝꯗꯝꯁꯤꯒꯤ ꯊꯣꯏꯗꯣꯛ ꯍꯦꯟꯗꯣꯛꯅ ꯏꯀꯥꯏ ꯈꯨꯝꯅꯖꯔꯕ ꯗꯥꯛꯇꯔ ꯕꯗꯔꯨꯗꯤꯟꯕꯨꯁꯨ ꯗꯥꯏꯁꯀꯤ ꯐꯝꯐꯝ ꯂꯥꯡꯗ ꯂꯦꯡꯈꯠꯄꯤꯅꯅꯕꯒꯤꯗꯃꯛꯇ ꯅꯣꯜꯂꯨꯛꯅ ꯍꯪꯒꯠꯆꯔꯤ꯫ ꯌꯥꯔꯦ, ꯁꯤꯅ ꯂꯣꯏꯔꯦꯀꯣ꯫ ꯑꯗꯨꯒ ꯂꯣꯏꯅ ꯂꯣꯏꯅꯅ ꯂꯤꯂꯣꯡ ꯕ꯭ꯂꯣꯛ ꯀꯣꯡꯒ꯭ꯔꯦꯁꯀꯤ ꯄ꯭ꯔꯁꯤꯗꯦꯟ ꯑꯣꯏꯕꯤꯔꯤꯕ ꯃꯣꯍꯝꯃꯗ ꯏꯃꯥꯃꯨꯗꯤꯟꯕꯨꯁꯨ ꯗꯥꯏꯁꯀꯤ ꯐꯝꯐꯝ ꯂꯥꯡꯗ ꯂꯦꯡꯈꯠꯄꯤꯅꯅꯕ ꯍꯪꯒꯠꯆꯔꯤ꯫ ꯀꯅꯥ? ꯀꯗꯥꯏ? ꯂꯩꯔꯕꯣ? ꯍꯧꯖꯤꯛ ꯃꯌꯥꯝꯁꯤ ꯑꯩꯈꯣꯏ ꯉꯁꯤꯒꯤ ꯑꯁꯤꯒꯨꯝꯂꯕ ꯊꯧꯔꯝ ꯑꯁꯤꯕꯨ ꯃꯄꯨꯡ ꯐꯥꯍꯟꯅꯅꯕꯒꯤꯗꯃꯛꯇ ꯂꯦꯡꯕꯤꯔꯛꯂꯤꯕ ꯏꯀꯥꯏ ꯈꯨꯝꯅꯖꯔꯕ ꯍꯥꯟꯅꯒꯤ ꯆꯤꯐ ꯃꯤꯅꯤꯁꯇꯔ ꯁ꯭ꯔꯤ ꯑꯣꯀ꯭ꯔꯝ ꯏꯕꯣꯕꯤ, ꯂꯣꯏꯅꯅ ꯍꯥꯟꯅꯒꯤ ꯃꯤꯅꯤꯁꯇꯔ ꯑꯣꯏꯕꯤꯔꯝꯕ ꯗꯥꯛꯇꯔ M ꯅꯔꯁꯤꯡꯍ, ꯑꯗꯨꯒ ꯂꯣꯏꯅꯅ ꯍꯥꯟꯅꯒꯤ MLA ꯃꯨꯍꯝꯃꯗ ꯐꯖꯨꯔ ꯔꯍꯤꯝ ꯑꯃꯁꯨꯡ ꯁꯥꯔ ꯂꯣꯀꯦꯟ, ꯂꯣꯏꯅꯅ ꯇꯣꯉꯥꯟ ꯇꯣꯉꯥꯟꯕ ꯈ꯭ꯋꯥꯏ ꯄꯨꯝꯅꯃꯛ ꯉꯁꯤꯒꯤ ꯃꯤꯐꯝ ꯑꯁꯤꯕꯨ ꯌꯥꯎꯕꯤꯅꯅꯕꯒꯤꯗꯃꯛꯇ ꯂꯥꯛꯄꯤꯔꯤꯕꯕꯨ ꯏꯀꯥꯏ ꯈꯨꯝꯅꯕ ꯑꯗꯨ ꯎꯠꯆꯕꯒ ꯂꯣꯏꯅꯅ ꯑꯩꯈꯣꯏꯒꯤ ꯏꯀꯥꯏ ꯈꯨꯝꯅꯖꯔꯕ ꯑꯣꯅꯔꯦꯕꯜ MLA ꯍꯧꯖꯤꯛ ꯍꯧꯖꯤꯛ ꯁꯥꯔ ꯂꯣꯀꯦꯁꯣꯔꯁꯨ ꯗꯥꯏꯁꯀꯤ ꯐꯝꯐꯝ ꯂꯥꯡꯗ ꯂꯦꯡꯁꯤꯟꯕꯤꯕꯒ ꯂꯣꯏꯅꯅ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯕꯒ ꯂꯣꯏꯅꯅ ꯊꯧꯔꯝ ꯑꯁꯤ ꯍꯧꯗꯣꯛꯆꯅꯅꯕꯒꯤꯗꯃꯛꯇ ꯋꯥꯍꯧꯗꯣꯛ ꯄꯤꯕꯤꯅꯕꯒꯤꯗꯃꯛꯇ ꯏꯀꯥꯏ ꯈꯨꯝꯅꯖꯔꯕ ꯃꯧꯂꯥꯅꯥ ꯋꯥꯍꯤꯗꯨꯔ ꯔꯍꯃꯥꯟ, SDPIꯒꯤ ꯂꯨꯆꯤꯡꯕꯕꯨ ꯋꯥꯐꯝ ꯈꯔ ꯊꯝꯕꯤꯅꯅꯕꯒꯤꯗꯃꯛꯇ ꯀꯧꯁꯤꯟꯖꯔꯤ꯫ ꯑꯗꯨꯒꯤ ꯃꯊꯪꯗ ꯁ꯭ꯄꯤꯀꯔ ꯃꯄꯥ ꯇꯥꯏꯀꯣ, ꯁꯤꯗ ꯈꯔ ꯁꯥꯏꯠ ꯇꯧꯁꯤ꯫ حامدا ومصليا، أما بعد، فأعوذ بالله من الشيطان الرجيم، بسم الله الرحمن الرحيم. ꯉꯁꯤꯒꯤ ꯂꯥꯛꯂꯤꯕ 18ꯁꯨꯕ ꯄꯥꯔꯂꯥꯃꯦꯟ ꯏꯂꯦꯛꯁꯟ ꯑꯁꯤꯒ ꯃꯔꯤ ꯂꯩꯅꯅ ꯏꯟꯅꯔꯒꯤ ꯏꯀꯥꯏ ꯈꯨꯝꯅꯖꯔꯤꯕ ꯏꯟꯗꯤꯌꯥꯟ ꯅꯦꯁꯅꯦꯜ ꯀꯣꯡꯒ꯭ꯔꯦꯁꯀꯤ ꯃꯤꯍꯨꯠ ꯑꯣꯏꯔꯤꯕ ꯑꯣꯖꯥ ꯕꯤꯃꯣꯜ ꯑꯀꯣꯏꯖꯝ, ꯂꯣꯏꯅꯅ ꯂꯝꯗꯝ ꯑꯁꯤꯒꯤ ꯀꯌꯥꯔꯛ ꯍꯟꯅ ꯆꯤꯐ ꯃꯤꯅꯤꯁꯇꯔ ꯑꯣꯏꯕꯤꯈ꯭ꯔꯕ, ꯃꯤꯡ ꯑꯣꯏꯅ ꯄꯟꯖꯔꯕꯗ ꯁ꯭ꯔꯤ ꯑꯣꯀ꯭ꯔꯝ ꯏꯕꯣꯕꯤ ꯁꯤꯡ, ꯂꯣꯏꯅꯅ ꯑꯩꯈꯣꯏꯒꯤ ꯄꯥꯕꯨꯡ ꯃꯣꯏꯔꯥꯡꯊꯦꯝ ꯅꯔꯥ, ꯃꯤꯅꯤꯁꯇꯔ ꯀꯌꯥꯔꯛ ꯑꯣꯏꯕꯤꯈ꯭ꯔꯕ, ꯈꯨꯗꯤꯡꯃꯛꯄꯨ ꯁꯨꯞꯆꯟꯅ ꯏꯀꯥꯏ ꯈꯨꯝꯅꯕ ꯎꯠꯆꯔꯤ꯫ ꯉꯁꯤꯒꯤ ꯄꯥꯔꯂꯥꯃꯦꯟ ꯏꯂꯦꯛꯁꯟ ꯑꯁꯤꯒ ꯃꯔꯤ ꯂꯩꯅꯅ ꯋꯥꯐꯝ ꯈꯔ ꯑꯩ ꯃꯌꯥꯝꯗ ꯊꯝꯖꯔꯕꯗ, ꯍꯟꯗꯛꯀꯤ ꯄꯥꯔꯂꯥꯃꯦꯟ ꯏꯂꯦꯛꯁꯟ ꯑꯁꯤ ꯇꯁꯦꯡꯅ ꯍꯛ ꯑꯃꯁꯨꯡ ꯕꯥꯇꯤꯜꯒꯤ ꯂꯔꯥꯏꯅꯤ, ꯏꯆꯤꯜ ꯏꯅꯥꯎꯁꯤꯡ꯫ ꯍꯛ ꯑꯃꯁꯨꯡ ꯕꯥꯇꯤꯜꯒꯤ, ꯑꯩꯈꯣꯏꯅ ꯂꯥꯛꯏꯕ ꯄꯥꯔꯂꯥꯃꯦꯟ ꯏꯂꯦꯛꯁꯟ ꯑꯁꯤꯗ ꯀꯔꯤꯒꯨꯝꯕ ꯏꯟꯗꯤꯌꯥꯒꯤ ꯐ꯭ꯌꯨꯆꯔ ꯑꯁꯤ ꯂꯦꯞꯀꯦꯅ ꯍꯥꯏꯅ ꯈꯟꯕ ꯑꯣꯏꯕ ꯇꯥꯔꯒꯗꯤ, ꯇꯁꯦꯡꯅꯃꯛꯀꯤ ꯍꯟꯗꯛꯀꯤ ꯏꯂꯦꯛꯁꯟ ꯑꯁꯦ ꯆꯨꯝꯅꯒꯤ ꯏꯂꯦꯛꯁꯟ ꯑꯃꯈꯛꯇ ꯅꯠꯇꯦ꯫ ꯃꯁꯤ ꯍꯛ ꯑꯃꯁꯨꯡ ꯕꯥꯇꯤꯜ ꯍꯥꯏꯕꯗꯤ ꯑꯆꯨꯝꯕ ꯑꯃꯁꯨꯡ ꯑꯔꯥꯟꯕꯕꯨ ꯈꯥꯏꯗꯣꯛꯅꯒꯗꯕ ꯑꯗꯨꯒꯨꯝꯂꯕ ꯏꯂꯦꯛꯁꯟ ꯑꯃꯅꯤ ꯍꯥꯏꯕꯁꯦ ꯑꯩꯒꯤ ꯅꯨꯡꯁꯤꯖꯔꯕ ꯏꯆꯤꯜ ꯏꯅꯥꯎ ꯈꯨꯗꯤꯡꯃꯛꯅ ꯈꯪꯕꯤꯌꯨ, ꯏꯆꯤꯜ ꯏꯅꯥꯎꯁꯤꯡ꯫ ꯉꯁꯤꯒꯤ BJP ꯍꯨꯀꯨꯃꯠꯅ ꯆꯪꯁꯤꯜꯂꯛꯏꯕ ꯊꯕꯛ ꯊꯧꯔꯝ ꯈꯨꯗꯤꯡꯃꯛ ꯑꯁꯦ, ꯏꯁꯄꯤꯁꯦꯜꯂꯤ ꯃꯨꯁꯜꯃꯥꯟ ꯀꯝꯃꯨꯅꯤꯇꯤꯗ ꯁꯣꯛꯄ ꯊꯕꯛ ꯊꯧꯔꯝ ꯉꯥꯛꯇꯅꯤ ꯍꯥꯏꯕꯁꯤꯁꯨ, ꯃꯁꯤꯁꯨ ꯑꯩꯈꯣꯏ ꯈꯪꯕ ꯗꯔꯀꯥꯔꯅꯤ, ꯏꯆꯤꯜ ꯏꯅꯥꯎ꯫ ꯍꯧꯖꯤꯛ ꯑꯩꯈꯣꯏ ꯆꯥꯕꯒꯤ, ꯊꯛꯄꯒꯤ, ꯇꯨꯝꯕꯒꯤ ꯃꯈꯣꯏꯗꯒꯤ ꯏꯖꯥꯖꯠ ꯂꯧꯗꯕ, ꯃꯨꯁꯜꯃꯥꯟꯅ ꯁꯥ ꯆꯥꯔꯝꯕꯒꯤ ꯃꯤꯡꯗ, ꯃꯨꯁꯜꯃꯥꯟꯅ ꯁꯥ ꯄꯨꯔꯝꯕꯒꯤ ꯃꯤꯡꯗ ꯃꯨꯁꯜꯃꯥꯟ ꯀꯌꯥ ꯏꯟꯗꯤꯌꯥꯒꯤ ꯁꯤꯇꯤ ꯈꯨꯗꯤꯡꯃꯛꯇ ꯂꯦꯟꯆꯤꯡ ꯇꯧꯔꯒ ꯍꯥꯠꯈ꯭ꯔꯦ, ꯏꯆꯤꯜ ꯏꯅꯥꯎꯁꯤꯡ꯫ ꯃꯁꯤ ꯑꯩꯈꯣꯏ ꯈꯨꯗꯤꯡꯃꯛꯅ ꯈꯪꯕ ꯋꯥꯐꯝ ꯉꯥꯛꯇꯅꯦ, ꯑꯩꯒꯤ ꯅꯨꯡꯁꯤꯖꯔꯕ ꯏꯆꯤꯜ ꯏꯅꯥꯎꯁꯤꯡ꯫ ꯁꯤꯒ ꯂꯣꯏꯅꯅ ꯕꯤꯜ ꯀꯌꯥ ꯄꯨꯊꯣꯔꯛꯂꯤ, CAA ꯍꯥꯏꯗꯨꯅ, ꯁꯤꯇꯤꯖꯟꯁꯤꯞ ꯑꯦꯃꯦꯟꯃꯦꯟ ꯑꯦꯛ ꯍꯥꯏꯗꯨꯅ, ꯑꯇꯣꯞꯄ ꯀꯟꯇ꯭ꯔꯤꯁꯤꯡꯗꯒꯤ ꯃꯨꯁꯜꯃꯥꯟ ꯅꯠꯇꯕꯤꯗ ꯆꯪꯁꯤꯜꯂꯛꯄ ꯌꯥꯒꯅꯤ, ꯑꯗꯨꯒ ꯃꯨꯁꯜꯃꯥꯟ ꯍꯥꯏꯔꯤꯕ ꯖꯥꯠ ꯑꯁꯤꯅ ꯏꯟꯗꯤꯌꯥꯗ ꯆꯪꯁꯤꯜꯂꯛꯄ ꯌꯥꯔꯣꯏ꯫ ꯑꯗꯨꯅ ꯑꯁꯤꯒꯨꯝꯂꯕ ꯌꯥꯝꯅ ꯐꯠꯇꯕ, ꯌꯥꯝꯅ ꯇꯨꯀꯠꯆꯅꯤꯡꯉꯥꯏ ꯑꯣꯏꯔꯕ, ꯏꯟꯗꯤꯌꯥꯒꯤ ꯗꯥꯏꯚꯔꯁꯤꯇꯤ ꯑꯣꯏꯕ ꯑꯗꯨꯒꯨꯝꯂꯕ ꯃꯨꯁꯜꯃꯥꯟꯒꯤ ꯃꯊꯛꯇ ꯑꯣꯏꯔꯛꯏꯕ ꯐꯤꯕꯝ ꯑꯁꯦ, ꯃꯁꯤ ꯑꯩꯈꯣꯏ ꯈꯨꯗꯤꯡꯃꯛꯅ ꯈꯪꯃꯤꯟꯅꯕꯒ ꯂꯣꯏꯅꯅ ꯄꯔꯥ ꯑꯃꯃꯝ ꯇꯝꯕꯤꯐꯝ ꯊꯣꯛꯑꯦ ꯍꯥꯏꯕꯁꯦ ꯑꯩꯒꯤ ꯄ꯭ꯔꯣꯒ꯭ꯔꯥꯝ ꯑꯁꯤꯒ ꯃꯔꯤ ꯂꯩꯅꯅ ꯊꯝꯖꯔꯤ꯫ ꯑꯗꯨꯅ ꯁꯤꯒ ꯂꯣꯏꯅꯅ ꯍꯧꯖꯤꯛ ꯁꯤꯇꯤꯖꯟꯁꯤꯞ ꯑꯦꯃꯦꯟꯃꯦꯟ ꯑꯦꯛ, ꯁꯤꯒ ꯂꯣꯏꯅꯅ ꯁꯤꯚꯤꯜ ꯀꯣꯗ ꯍꯥꯏꯗꯨꯅ ꯍꯧꯖꯤꯛ ꯉꯔꯥꯡ ꯅꯍꯥꯟ ꯑꯩꯈꯣꯏꯒꯤ ꯏꯂꯦꯛꯁꯟ ꯃꯦꯅꯤꯐꯦꯁꯇꯣꯗ ꯍꯧꯖꯤꯛ ꯊꯣꯛꯑꯦ꯫ ꯏꯂꯦꯛꯁꯟ ꯃꯦꯅꯤꯐꯦꯁꯇꯣꯗ ꯊꯣꯛꯂꯛꯏꯕ ꯑꯁꯤꯁꯨ ꯃꯨꯁꯜꯃꯥꯟꯒꯤ ꯄꯥꯔꯁꯣꯅꯦꯜ ꯂꯣ ꯕꯣꯔꯗ, ꯃꯨꯁꯜꯃꯥꯟꯒꯤ ꯆꯠꯅ ꯄꯊꯥꯞ, ꯃꯨꯁꯜꯃꯥꯟꯒꯤ ꯅꯤꯀꯥꯒꯤ ꯇꯂꯥꯛꯀꯤ ꯑꯣꯏꯕ ꯄꯣꯠ ꯈꯨꯗꯤꯡꯃꯛꯁꯦ ꯃꯁꯤꯒꯤꯁꯤ ꯈꯇꯝ ꯇꯧꯔꯒ one country, one religion, one election ꯍꯥꯏꯗꯨꯅ ꯇꯣꯉꯥꯟꯕ ꯑꯦꯔꯦꯟꯖ ꯑꯃ ꯍꯧꯖꯤꯛ ꯄꯨꯊꯣꯔꯛꯏꯕꯁꯦ, ꯃꯁꯤ ꯈꯪꯅ ꯑꯩꯈꯣꯏ ꯏꯂꯦꯛꯁꯟ ꯄꯤꯕ ꯗꯔꯀꯥꯔ ꯂꯩ ꯍꯥꯏꯕ, ꯑꯩꯒꯤ ꯅꯨꯡꯁꯤꯖꯔꯕ ꯏꯆꯤꯜ ꯏꯅꯥꯎꯁꯤꯡ꯫ ꯅꯠꯇꯕ ꯇꯥꯔꯒꯗꯤ ꯑꯩꯈꯣꯏ ꯑꯔꯥꯟꯕ ꯂꯝꯕꯤꯗ, ꯑꯩꯈꯣꯏꯅ ꯍꯩꯅꯗꯕ ꯂꯝꯕꯤꯗ ꯑꯩꯈꯣꯏ ꯆꯠꯈꯤꯕ ꯇꯥꯕꯅꯤ, ꯏꯆꯤꯜ ꯏꯅꯥꯎꯁꯤꯡ꯫ ꯍꯟꯗꯛ ꯇꯧꯒꯗꯕ ꯏꯂꯦꯛꯁꯟ ꯑꯁꯦ, ꯄꯥꯔꯂꯥꯃꯦꯟ ꯏꯂꯦꯛꯁꯟ ꯑꯁꯦ ꯂꯥꯏꯕꯛ ꯊꯤꯔꯒꯗꯤ ꯑꯔꯣꯏꯕ ꯏꯂꯦꯛꯁꯟ ꯑꯣꯏꯈꯤꯕ ꯌꯥꯏꯑꯕ꯫ ꯑꯔꯣꯏꯕ ꯏꯂꯦꯛꯁꯟ ꯑꯣꯏꯈꯤꯕ ꯌꯥꯏ꯫ ꯃꯔꯝꯗꯤ BJPꯒꯤ MP ꯀꯌꯥ ꯃꯔꯨꯝꯅ, BJPꯒꯤ ꯃꯤꯅꯤꯁꯇꯔ ꯀꯌꯥ ꯃꯔꯨꯝꯅ ꯍꯟꯗꯛꯀꯤ ꯂꯥꯛꯏꯕ ꯄꯥꯔꯂꯥꯃꯦꯟ ꯏꯂꯦꯛꯁꯟ ꯑꯁꯤꯒꯤ ꯃꯇꯨꯡꯗ ꯏꯂꯦꯛꯁꯟ ꯑꯃꯨꯛ ꯍꯜꯂꯛꯑꯔꯣꯏ, ꯅꯠꯇ꯭ꯔꯒꯅ ꯍꯤꯟꯗꯨꯠꯋꯥꯒꯤ ꯋꯥꯈꯜꯂꯣꯟꯗ ꯍꯤꯟꯗꯨ ꯈꯛꯇꯒꯤ ꯑꯣꯏꯕ ꯃꯅꯨꯁꯃ꯭ꯔꯤꯇꯤ ꯍꯥꯏꯗꯨꯅ RSSꯅ ꯐꯣꯝ ꯇꯧꯈꯤꯕ ꯑꯗꯨꯒꯨꯝꯂꯕ ꯀꯟꯁꯇꯤꯇ꯭ꯌꯨꯁꯟ, ꯑꯗꯨꯒꯨꯝꯂꯕ ꯁꯪꯕꯤꯙꯥꯟ ꯑꯗꯣ ꯏꯝꯄ꯭ꯂꯤꯃꯦꯟ ꯇꯧꯒꯅꯤ ꯍꯥꯏꯕꯁꯦ BJPꯒꯤ MPꯅ ꯍꯥꯏꯕ ꯋꯥꯐꯝꯅꯦ, ꯏꯆꯤꯜ ꯏꯅꯥꯎꯁꯤꯡ꯫ ꯑꯗꯨꯅ ꯁꯤꯒꯤ ꯇꯥꯟꯖꯥ ꯑꯁꯤꯗ ꯑꯩꯈꯣꯏ ꯀꯔꯤ ꯊꯧꯗꯥꯡ ꯂꯧꯒꯗꯒꯦ ꯍꯥꯏꯕꯗꯣ ꯑꯩꯈꯣꯏ ꯂꯩꯔꯤꯕ ꯏꯆꯤꯜ ꯏꯅꯥꯎ ꯈꯨꯗꯤꯡꯃꯛꯅ ꯒ꯭ꯌꯥꯟ ꯇꯥꯃꯤꯟꯅꯕ ꯑꯣꯏꯔꯦ꯫ ꯉꯁꯤꯒꯤ ꯆꯤꯗꯕ ꯇꯥꯟꯐꯝ ꯑꯁꯤꯗ ꯇꯁꯦꯡꯅꯃꯛꯀꯤꯗꯤ ꯉꯥꯡꯅꯤꯡꯕꯗꯤ ꯃꯌꯥꯝ ꯑꯃꯅꯤ꯫ ꯑꯗꯨꯅ ꯑꯩꯈꯣꯏ ꯄꯨꯡꯐꯝ ꯈꯔ ꯈꯛꯇ ꯉꯥꯏꯔꯦ ꯂꯣꯏꯁꯤꯟꯒꯗꯕ, ꯏꯂꯦꯛꯁꯟꯒꯤ ꯀꯦꯝꯄꯦꯟꯒꯤ ꯃꯇꯝ ꯑꯁꯤ ꯂꯣꯏꯁꯤꯟꯒꯗꯕ꯫ ꯑꯗꯨꯅ ꯂꯥꯛꯏꯕ ꯄꯥꯔꯂꯥꯃꯦꯟ ꯏꯂꯦꯛꯁꯟ ꯑꯁꯦ ꯃꯁꯤ ꯑꯩꯈꯣꯏ ꯈꯨꯗꯤꯡꯃꯛ ꯒ꯭ꯌꯥꯟ ꯇꯥꯃꯤꯟꯅꯕ ꯗꯔꯀꯥꯔ ꯂꯩ꯫ ꯃꯨꯁꯜꯃꯥꯟꯒꯤ ꯃꯊꯛꯇ ꯕ꯭ꯂꯦꯝ ꯇꯧꯕ ꯊꯥꯗꯣꯛꯀꯗꯕꯅꯤ꯫ ꯃꯨꯁꯜꯃꯥꯟ ꯀꯔꯤꯒꯨꯝꯕ BJPꯗ ꯚꯣꯠ ꯄꯤꯗꯕ ꯇꯥꯔꯒꯗꯤ ꯄꯥꯀꯤꯁꯇꯥꯟ ꯆꯠꯀꯗꯕꯅꯤ ꯁꯤꯅꯤ ꯍꯥꯏꯔꯤꯁꯦ꯫ BJPꯗ ꯚꯣꯠ ꯄꯤꯕ ꯇꯥꯔꯒꯗꯤ ꯔꯥꯝꯖꯥꯗꯦ, ꯄꯤꯗꯕ ꯇꯥꯔꯒꯅ ꯍꯔꯥꯝꯖꯥꯗꯦ꯫ ꯁꯤꯅꯦꯕ BJPꯒꯤ MPꯅ ꯂꯥꯎꯔꯤꯕ, ꯏꯆꯤꯜ ꯏꯅꯥꯎꯁꯤꯡ꯫ ꯃꯌꯥꯝ ꯈꯪꯉꯕ ꯅꯠꯇ꯭ꯔꯣ? ꯑꯗꯨ ꯑꯣꯏꯕ ꯇꯥꯔꯒꯗꯤ ꯑꯩꯈꯣꯏꯒꯤ ꯍꯔꯥꯝ ꯃꯆꯥꯔꯕ, ꯑꯩꯒꯤ ꯅꯨꯡꯁꯤꯖꯔꯕ ꯏꯆꯤꯜ ꯏꯅꯥꯎꯁꯤꯡ? ꯑꯗꯨꯅ ꯃꯔꯝ ꯑꯣꯏꯔꯒ ꯂꯥꯛꯏꯕ ꯄꯥꯔꯂꯥꯃꯦꯟ ꯏꯂꯦꯛꯁꯟ ꯑꯁꯤꯗ ꯑꯩꯈꯣꯏ ꯑꯆꯧꯕ ꯄꯔꯥ ꯑꯃ ꯇꯝꯕꯤꯐꯝ ꯗꯔꯀꯥꯔꯅꯤ꯫ ꯏꯟꯁꯥ ꯑꯜꯂꯥꯍ, ꯏꯂꯦꯛꯁꯟ ꯑꯁꯤꯗ ꯂꯩꯔꯤꯕ ꯄ꯭ꯔꯖꯥ ꯈꯨꯗꯤꯡꯃꯛ ꯒ꯭ꯌꯥꯟ ꯇꯥꯏꯌꯦꯅ ꯂꯧꯏ꯫ ꯂꯦꯝꯍꯧꯔꯤꯕ 90% ꯒ꯭ꯌꯥꯟ ꯇꯥꯔꯒ ꯂꯩꯔꯦ꯫ 10% ꯂꯦꯝꯍꯧꯔꯤꯕꯁꯦ ꯑꯩꯈꯣꯏ ꯉꯁꯤ ꯅꯣꯡ ꯅꯤꯅꯤꯁꯤꯗ ꯒ꯭ꯌꯥꯟ ꯇꯥꯍꯟꯕꯒ ꯂꯣꯏꯅꯅ ꯑꯦꯕꯁꯣꯂꯨꯠ ꯁꯤꯒꯤꯁꯤꯗ ꯑꯩꯈꯣꯏ ꯑꯣꯖꯥ ꯕꯤꯃꯣꯟꯗ ꯏꯂꯦꯛꯁꯟ ꯑꯁꯤ ꯄꯤꯃꯤꯟꯅꯁꯤ ꯍꯥꯏꯕꯒꯤ ꯋꯥꯐꯝ ꯑꯁꯤ ꯃꯌꯥꯝꯗ ꯊꯝꯖꯔꯤ, ꯏꯆꯤꯜ ꯏꯅꯥꯎꯁꯤꯡ꯫ ꯃꯁꯤ ꯍꯥꯏꯔꯒ ꯋꯥ ꯉꯥꯡꯕꯗꯒꯤ ꯇꯦꯟꯁꯤꯟꯖꯒꯦ꯫ وآخر دعوانا الحمد لله رب العالمين꯫ ꯊꯥꯒꯠꯆꯔꯤ ꯏꯀꯥꯏ ꯈꯨꯝꯅꯖꯔꯕ ꯃꯧꯂꯥꯅꯥ ꯋꯥꯍꯤꯗꯨꯔ, ꯂꯨꯆꯤꯡꯕ Social Democratic Party of India꯫ ꯃꯊꯪꯁꯤꯗꯤ ꯏꯀꯥꯏ ꯈꯨꯝꯅꯖꯔꯕ ꯍꯥꯟꯅꯒꯤ ꯃꯤꯅꯤꯁꯇꯔ ꯑꯣꯏꯕꯤꯔꯝꯂꯕ, ꯚꯥꯔꯠ ꯀꯝꯃꯨꯅꯤꯁꯠ ꯄꯥꯔꯇꯤꯒꯤꯁꯨ ꯂꯨꯆꯤꯡꯕ ꯑꯣꯏꯕꯤꯔꯤꯕ, ꯑꯩꯈꯣꯏ ꯈ꯭ꯋꯥꯏ ꯄꯨꯝꯅꯃꯛꯀꯤ ꯂꯨꯆꯤꯡꯕꯤꯔꯤꯕ ꯗꯥꯛꯇꯔ M ꯅꯔꯁꯤꯡꯍꯕꯨ ꯉꯁꯤꯒꯤ ꯑꯁꯤꯒꯨꯝꯂꯕ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯅꯕꯒꯤꯗꯃꯛꯇ ꯅꯣꯜꯂꯨꯛꯅ ꯀꯧꯁꯤꯟꯖꯔꯤ꯫ ꯃꯌꯥꯝ ꯄꯨꯝꯅꯃꯛꯄꯨ ꯈꯨꯔꯨꯝꯖꯔꯤ꯫ ꯕꯤꯁꯃꯤꯜꯂꯥꯍꯤꯔ ꯔꯍꯃꯥꯅꯤꯔ ꯔꯍꯤꯝ꯫ ꯑꯁꯂꯥꯃꯨ ꯑꯂꯥꯏꯀꯨꯝ꯫ ꯉꯁꯤꯒꯤ ꯃꯤꯐꯝ ꯑꯁꯤꯒꯤ ꯃꯌꯥꯏ ꯇꯥꯡꯕꯜꯗ ꯂꯦꯡꯁꯤꯟꯕꯤꯔꯤꯕ ꯍꯥꯟꯅꯒꯤ ꯆꯤꯐ ꯃꯤꯅꯤꯁꯇꯔ ꯑꯣꯏꯕꯤꯔꯝꯕ ꯁ꯭ꯔꯤ ꯑꯣꯀ꯭ꯔꯝ ꯏꯕꯣꯕꯤ ꯁꯤꯡ, ꯂꯣꯏꯅꯅ ꯍꯧꯖꯤꯛ ꯍꯧꯖꯤꯛ MLA ꯑꯣꯏꯕꯤꯔꯤꯕ, ꯍꯥꯟꯅꯒꯤ ꯁ꯭ꯄꯤꯀꯔꯁꯨ ꯑꯣꯏꯕꯤꯔꯝꯕ ꯏꯅꯥꯎ ꯁ꯭ꯔꯤ ꯂꯣꯀꯦꯁꯣꯔ, ꯐꯖꯨꯔ ꯔꯍꯤꯝ, ꯑꯦꯛꯁ MLA, ꯑꯩꯈꯣꯏꯒꯤ ꯄꯥꯔꯂꯤꯌꯥꯃꯦꯟꯠꯀꯤ ꯀꯦꯟꯗꯤꯗꯦꯠ ꯑꯣꯏꯅ ꯄꯨꯊꯣꯛꯆꯔꯤꯕ ꯏꯅꯥꯎ ꯀꯣꯏꯖꯝ ꯕꯤꯃꯣꯜ, ꯗꯥꯏꯁꯇ ꯂꯦꯡꯁꯤꯟꯕꯤꯔꯤꯕ ꯏꯆꯤꯜ ꯏꯅꯥꯎꯁꯤꯡ ꯄꯨꯝꯅꯃꯛ, ꯇꯤꯟꯕꯤꯔꯤꯕ ꯂꯝꯗꯝ ꯑꯁꯤꯒꯤ ꯅꯨꯡꯁꯤꯖꯔꯕ ꯑꯍꯜ ꯂꯃꯟ, ꯂꯥꯏꯒꯨꯔꯨꯁꯤꯡ, ꯏꯃꯥ ꯏꯕꯦꯜ, ꯏꯆꯦ ꯏꯆꯜ, ꯃꯤꯗꯤꯌꯥꯒꯤ ꯃꯔꯨꯞ ꯃꯄꯥꯡ ꯄꯨꯝꯅꯃꯛꯄꯨ ꯅꯣꯜꯂꯨꯛꯆꯕ ꯂꯣꯏꯅꯅ ꯑꯩ ꯌꯥꯝ ꯁꯥꯡꯗꯅ ꯋꯥꯐꯝ ꯈꯔꯗꯪ ꯍꯪꯒꯠꯆꯅꯤꯡꯉꯤ꯫ ꯃꯌꯥꯝ ꯄꯨꯝꯅꯃꯛ ꯈꯪꯕꯤ, ꯉꯁꯤ ꯄꯨꯡ 4ꯒꯤ ꯃꯇꯨꯡꯗꯗꯤ ꯀꯦꯝꯄꯦꯟ ꯑꯁꯤ ꯌꯥꯔꯔꯣꯏꯗꯕ ꯑꯔꯣꯏꯕ ꯄꯨꯡꯐꯝꯅꯤ꯫ ꯃꯐꯝ ꯑꯃꯅꯤ ꯋꯥꯠꯂꯤ, ꯅꯪꯅꯕ ꯍꯣꯠꯅꯕꯗ ꯈꯤꯇꯪ ꯃꯇꯝꯁꯤ ꯂꯤꯛꯅ ꯁꯤꯖꯤꯟꯅꯕꯒꯤ ꯇꯉꯥꯏ ꯐꯗꯕ ꯑꯃ ꯂꯩ꯫ ꯃꯔꯝ ꯑꯗꯨꯅ ꯃꯌꯥꯝ ꯄꯨꯝꯅꯃꯛ ꯋꯥꯔꯧꯕꯤꯔꯣꯏ꯫ ꯍꯧꯖꯤꯛꯁꯤ ꯃꯌꯥꯝ ꯄꯨꯝꯅꯃꯛ ꯈꯪꯉꯦ, ꯑꯩꯈꯣꯏ ꯃꯔꯨꯑꯣꯏꯅ ꯁ꯭ꯄꯤꯁꯦꯜꯂꯤ ꯑꯩꯈꯣꯏꯒꯤ ꯃꯅꯤꯄꯨꯔꯒꯤ ꯄ꯭ꯔꯖꯥ ꯄꯨꯝꯅꯃꯛ ꯆꯤꯡ ꯇꯝ ꯂꯣꯏꯅ ꯁꯨꯞꯄꯒ ꯑꯦꯖ ꯏꯐ ꯍꯧꯖꯤꯛꯁꯤ ꯑꯩꯈꯣꯏ ꯂꯝꯃꯥꯡꯅꯔꯕ ꯄ꯭ꯔꯖꯥ ꯃꯤꯌꯥꯝ ꯃꯥꯏꯀꯩ ꯈꯪꯗꯅ ꯃꯥꯅ ꯃꯥꯅ ꯊꯣꯛꯄ ꯆꯠꯅꯕ, ꯑꯃꯝꯕꯗꯅ ꯌꯦꯛꯅꯕꯅꯤ ꯈꯟꯅ ꯍꯥꯠꯅꯕ, ꯑꯦꯅꯥꯔꯀꯤꯖꯝ ꯏꯪꯒ꯭ꯔꯥꯖꯤꯗ ꯍꯥꯏꯔꯒ ꯆꯔꯥꯡꯅꯕ, ꯂꯣꯂꯦꯁꯅꯦꯁ, ꯑꯥꯏꯟ ꯂꯩꯇ꯭ꯔꯕ, ꯃꯥ ꯊꯣꯛꯄ ꯇꯧꯅꯤꯡꯕ ꯇꯧꯕ, ꯃꯗꯨꯒꯨꯝꯕꯒꯤ ꯄꯨꯟꯁꯤ ꯃꯔꯦꯟ ꯑꯃꯗ ꯂꯥꯛꯏꯕꯁꯦ ꯈ꯭ꯋꯥꯏꯗꯒꯤ ꯂꯥꯏꯕꯛ ꯊꯤꯕ ꯏꯇꯤꯍꯥꯁꯀꯤ ꯇꯥꯡꯀꯛ ꯑꯃꯅꯤ꯫ ꯑꯩꯈꯣꯏ ꯄꯨꯝꯅꯃꯛꯅ ꯉꯁꯤ ꯏꯂꯦꯛꯁꯟ ꯑꯁꯤ ꯌꯥꯎꯐꯝ ꯊꯣꯛꯏꯕꯁꯤ ꯉꯁꯥꯏ ꯃꯥꯡꯗꯁꯨ ꯋꯥꯍꯧꯗꯣꯛꯇ ꯊꯝꯕꯤꯈ꯭ꯔꯦ꯫ ꯂꯩꯄꯥꯛ ꯑꯁꯤꯗ ꯖꯨꯒꯀꯤ ꯌꯥꯑꯣꯟꯅꯤ, ꯂꯣꯜ, ꯙꯔꯃ, ꯖꯥꯇꯤ, ꯀꯨꯆꯨ ꯈꯦꯠꯅꯖꯕ ꯌꯥꯏ, ꯇꯧꯏꯒꯨꯝꯕꯁꯨꯡ ꯄꯨꯟꯅ ꯅꯨꯡꯁꯤ ꯆꯥꯟꯅꯅ ꯍꯤꯡꯃꯤꯟꯅꯕ ꯍꯥꯏꯁꯤ ꯇꯉꯥꯏ ꯐꯗꯕ ꯄꯣꯠ ꯑꯃꯅꯤ꯫ ꯆꯠꯅꯤꯡꯕ ꯙꯔꯃ ꯆꯠꯆꯕ, ꯇꯧꯏꯒꯨꯝꯕꯁꯨꯡ ꯄꯨꯟꯅ ꯅꯨꯡꯁꯤ ꯆꯥꯟꯅꯅ ꯑꯃꯒꯤ ꯑꯙꯤꯀꯥꯔ ꯑꯃꯅ ꯃꯠꯄꯤꯗꯕ, ꯃꯤ ꯄꯨꯝꯅꯃꯛ ꯅꯨꯡꯁꯤ ꯆꯥꯟꯅꯅ ꯍꯤꯡꯃꯤꯟꯅꯕ ꯍꯥꯏꯁꯤ ꯇꯨꯡꯒꯤ ꯂꯥꯛꯀꯗꯧꯔꯤꯕ ꯃꯤꯔꯣꯟꯒꯤꯗꯃꯛꯇ ꯑꯩꯈꯣꯏꯅ ꯂꯝ ꯌꯥꯜꯂꯤꯕ ꯃꯗꯨꯒꯤ ꯄ꯭ꯔꯣꯁꯦꯁꯇꯨꯅꯤ ꯏꯂꯦꯛꯁꯟ ꯂꯥꯛꯏꯕ ꯒꯅꯇꯟꯇ꯭ꯔ ꯑꯃꯁꯨꯡ ꯁꯦꯀꯨꯂꯔꯤꯖꯝꯒꯤ ꯋꯥꯐꯝꯁꯤ꯫ ꯑꯗꯨꯕꯨ ꯑꯣꯟꯅ ꯇꯩꯅꯈ꯭ꯔꯕ ꯖꯨꯒ ꯑꯁꯤꯒꯤ ꯂꯥꯛꯏꯕ ꯌꯥꯑꯣꯟꯁꯤꯒ BJPꯅ ꯁꯥꯁꯣꯟ ꯄꯥꯏꯔꯛꯄꯗꯒꯤ ꯂꯥꯛꯏꯕ ꯑꯍꯣꯡꯕꯁꯤꯒ ꯑꯣꯟꯊꯣꯛꯅ ꯆꯥꯟꯅꯈꯤꯗ꯭ꯔꯕ ꯄ꯭ꯔꯣꯁꯦꯁ ꯑꯃꯗ ꯂꯥꯛꯏ꯫ ꯃꯁꯤ ꯊꯦꯡꯅꯅꯕ ꯍꯣꯠꯅꯕꯗ ꯑꯩꯈꯣꯏ ꯆꯨꯡꯁꯤꯟꯅꯕꯒꯤ ꯇꯉꯥꯏ ꯐꯗꯕ ꯂꯥꯛꯏ꯫ ꯃꯗꯨꯗꯅꯤ ꯑꯩꯅ ꯋꯥꯐꯝ ꯑꯁꯤꯗ ꯁꯦꯡꯗꯣꯛꯆꯅꯤꯡꯕ ꯑꯃ, ꯀꯔꯤꯒꯨꯝꯕ ꯃꯇꯝꯗ ꯋꯥꯍꯪ ꯄ꯭ꯔꯖꯥꯅ ꯃꯨꯟꯅ ꯈꯪꯅꯤꯡꯕꯅꯤꯅ ꯍꯪꯕꯤꯕ ꯀꯌꯥ ꯌꯥꯎꯏ꯫ ꯑꯩꯈꯣꯏ ꯃꯌꯥꯝ ꯄꯨꯝꯅꯃꯛ ꯈꯪꯕꯤ, ꯍꯧꯈꯤꯕ ꯄꯥꯔꯂꯥꯃꯦꯟ ꯃꯔꯤꯔꯛ ꯂꯦꯞꯈꯤꯕꯅꯤ꯫ ꯂꯝꯗꯝ ꯑꯁꯤꯒꯤ ꯃꯌꯥꯝꯅ ꯉꯛꯈꯤꯕꯅꯤ, ꯂꯤꯂꯣꯡꯗ ꯅꯔꯅ ꯐꯥꯁ ꯇꯥꯅꯤ ꯒꯥꯏꯁ, 15,000 ꯐꯪꯕꯅꯤ꯫ ꯃꯅꯤꯄꯨꯔ ꯄ꯭ꯔꯖꯥꯅ ꯍꯪꯅꯈꯤꯕ ꯋꯥꯐꯝ ꯑꯃꯅꯤ꯫ ꯃꯗꯨ ꯆꯨꯝꯅꯗ ꯍꯦꯛꯇ ꯂꯩꯐꯥꯎ ꯑꯣꯏꯅ ꯐꯪꯕꯤꯈꯤꯕꯒꯤ ꯋꯥ ꯅꯠꯇꯦ꯫ ꯂꯝꯗꯝ ꯑꯁꯤꯒꯤ ꯄ꯭ꯔꯖꯥꯒꯤ ꯊꯃꯣꯏꯗ ꯊꯥꯖꯕ ꯈꯔ ꯂꯩꯔꯤ꯫ ꯃꯗꯨꯒꯤ ꯊꯥꯖꯕꯗꯨ ꯉꯁꯤ ꯑꯃꯨꯛ ꯍꯟꯅ ꯑꯩ ꯏꯁꯥ ꯂꯥꯛꯆꯔꯤꯁꯤꯅꯤ꯫ ꯑꯩꯈꯣꯏꯒꯤ ꯕꯤꯃꯣꯜꯕꯨ ꯄꯨꯊꯣꯛꯏꯁꯤ, ꯃꯌꯥꯝꯅ ꯑꯩꯕꯨ ꯅꯨꯡꯁꯤꯕꯤꯕꯗꯣ ꯑꯩꯒꯤ ꯃꯍꯨꯠ ꯕꯤꯃꯣꯜꯅ ꯑꯣꯏꯕꯅꯦ ꯍꯟꯗꯛꯀꯤꯁꯤ꯫ ꯋꯥꯈꯜ ꯃꯥꯟꯅꯕ ꯗꯣꯜꯁꯤꯡ ꯄꯨꯟꯁꯤꯟꯅꯗ꯭ꯔꯕꯗꯤ, ꯏꯗꯤꯑꯣꯂꯣꯖꯤꯀꯦꯂꯤ ꯀꯃꯤꯇꯦꯗ ꯑꯣꯏꯕ ꯑꯗꯨꯒ ꯋꯥꯟ ꯁꯥꯏꯗꯦꯗ ꯑꯣꯏꯕ BJPꯒꯤ ꯁꯥꯁꯣꯟ ꯑꯁꯤꯅ ꯄꯨꯔꯛꯈ꯭ꯔꯤꯕ ꯆꯠꯅ ꯄꯊꯥꯞ ꯑꯍꯣꯡꯕ ꯄꯨꯝꯅꯃꯛ ꯑꯁꯤꯅ ꯂꯩꯄꯥꯛ ꯑꯁꯤ ꯃꯆꯦꯠ ꯃꯆꯦꯠ ꯇꯥꯅ ꯈꯥꯏꯗꯣꯔꯛꯄꯒꯤ ꯐꯤꯕꯝ ꯑꯃꯗ ꯂꯥꯛꯀꯗ꯭ꯔꯥ? ꯂꯣꯏꯅꯅ ꯂꯩꯔꯤꯕ ꯃꯤꯌꯥꯝ ꯑꯁꯤꯒꯤ ꯑꯄꯨꯟꯕ ꯋꯥꯈꯜꯂꯣꯟꯗ ꯋꯥꯈꯜ ꯃꯥꯟꯅꯕ ꯗꯣꯜꯁꯤꯡ ꯄꯨꯟꯁꯤꯜꯂꯒ BJPꯒꯤ ꯁꯥꯊꯤꯅ ꯑꯦꯒ꯭ꯔꯦꯁꯤꯚ ꯑꯣꯏꯕ ꯄꯣꯂꯤꯁꯤ ꯑꯃꯒꯤ ꯃꯈꯥꯗ ꯍꯛ ꯃꯠꯄ ꯑꯃꯁꯨꯡ ꯃꯤꯁꯤ ꯙꯔꯃꯔꯣꯝꯗ ꯉꯥꯝꯊꯔꯛꯄ ꯃꯥꯒꯤ ꯋꯥꯟ ꯁꯥꯏꯗꯦꯗ ꯑꯣꯏꯕ ꯄꯨꯝꯅꯃꯛ ꯑꯗꯨꯅ ꯃꯌꯥꯝ ꯑꯁꯤ ꯄꯨꯟꯁꯤꯟꯅꯕꯒꯤ ꯋꯥꯈꯜꯁꯤ ꯉꯁꯤ ꯉꯔꯥꯡꯒꯤꯗ ꯅꯠꯇꯅ ꯍꯧꯔꯛꯈꯤꯕ ꯚꯥꯔꯠ ꯑꯁꯤꯗ BJPꯅ ꯁꯥꯁꯣꯟ ꯂꯥꯛꯄꯗꯒꯤ ꯃꯗꯨꯒꯤ ꯃꯤꯠꯌꯦꯡꯗ ꯗꯣꯜꯒꯤ ꯈꯦꯠꯅꯕ ꯀꯌꯥ ꯊꯥꯗꯣꯛꯅꯔꯒ ꯋꯥꯈꯜ ꯃꯥꯟꯅꯕ ꯗꯣꯜ ꯀꯌꯥ ꯄꯨꯟꯁꯤꯜꯂꯛꯄ, ꯁ꯭ꯇꯦꯠ ꯂꯦꯚꯦꯜꯗꯁꯨ, ꯁꯦꯟꯇꯔꯒꯤ ꯂꯦꯚꯦꯜꯗꯁꯨ, ꯚꯥꯔꯠ ꯄꯨꯝꯅꯃꯛꯀꯤ ꯑꯣꯏꯅ ꯂꯥꯛꯄ ꯑꯗꯨꯒꯤ ꯃꯅꯨꯡꯗ ꯃꯅꯤꯄꯨꯔꯗ ꯑꯩꯈꯣꯏ CPIꯒꯤ ꯑꯣꯐꯤꯁꯇꯅꯤꯅꯦ, ꯀꯣꯡꯒ꯭ꯔꯦꯁꯁꯨ ꯀꯩꯁꯨ ꯂꯣꯏꯅ ꯄꯨꯟꯕ ꯍꯧꯈꯤꯕꯁꯤ꯫ ꯑꯅꯧꯕ ꯇ꯭ꯔꯦꯟ ꯑꯃ ꯂꯥꯛꯏꯕ, ꯃꯗꯨꯗꯤ ꯋꯥꯈꯜ ꯃꯥꯟꯅꯕ ꯀꯥꯡꯕꯨ ꯄꯨꯟꯁꯤꯜꯂꯒ ꯄꯨꯟꯅ ꯊꯦꯡꯅꯕ ꯍꯥꯏꯕꯁꯤ ꯅꯠꯇꯅ ꯑꯇꯣꯞꯄ ꯂꯝꯕꯤ ꯂꯩꯇꯦ꯫ ꯉꯁꯥꯏ ꯃꯥꯡꯗ ꯊꯝꯕꯤꯈ꯭ꯔꯤꯕ ꯌꯥꯅꯤꯡꯗꯕ BJPꯒꯤ ꯁꯥꯁꯣꯟꯒꯤ ꯃꯅꯨꯡꯗ ꯂꯥꯛꯏꯕ ꯑꯍꯣꯡꯕ ꯄꯨꯝꯅꯃꯛ ꯑꯁꯤꯅ ꯇꯨꯡꯗ ꯀꯥꯏꯔꯛꯀꯗꯧꯕ ꯋꯥꯐꯝ ꯄꯨꯝꯅꯃꯛ ꯑꯁꯤ ꯌꯦꯡꯉꯒ ꯉꯁꯤꯗꯤ ꯏꯟꯗꯤꯌꯥ ꯕ꯭ꯂꯣꯛ ꯍꯥꯏꯅ ꯃꯃꯤꯡ ꯊꯣꯜꯂꯒ ꯑꯩꯈꯣꯏ ꯍꯧꯔꯛꯄꯗꯨ ꯃꯅꯤꯄꯨꯔꯗꯗꯤ ꯑꯩꯈꯣꯏ ꯔꯥꯖꯅꯤꯇꯤ ꯗꯣꯜ 10ꯅ ꯍꯧꯈꯤꯕꯒꯤ 10 ꯄꯥꯔꯇꯤꯅ ꯆꯠꯂꯤ꯫ ꯑꯗꯨꯕꯨ 10 ꯄꯥꯔꯇꯤꯗꯨ ꯑꯩꯈꯣꯏ ꯍꯧꯖꯤꯛ ꯃꯌꯥꯝꯒꯤ ꯇꯔꯃꯤꯅꯣꯂꯣꯖꯤ ꯃꯁꯤꯗ ꯆꯠꯄ ꯆꯨꯝꯒꯅꯤ ꯍꯥꯏꯗꯅ ꯏꯟꯗꯤꯌꯥ ꯕ꯭ꯂꯣꯛ ꯍꯥꯏꯅ ꯑꯗꯨꯝ ꯍꯥꯏꯖꯔꯤꯕꯁꯤꯅꯤ꯫ ꯏꯟꯗꯤꯌꯥ ꯕ꯭ꯂꯣꯛꯀꯤ ꯀꯦꯟꯗꯤꯗꯦꯠꯇꯨ ꯏꯟꯅꯔꯒꯤꯗꯅ ꯗꯥꯛꯇꯔ ꯑꯀꯣꯏꯖꯝ ꯕꯤꯃꯣꯜ, ꯑꯥꯎꯇꯔꯗꯅ ꯑꯜꯐ꯭ꯔꯦꯗ ꯑꯥꯔꯊꯔ, ꯑꯅꯤꯁꯤ ꯑꯩꯈꯣꯏꯅ ꯌꯨꯅꯥꯅꯤꯃꯁꯂꯤ ꯑꯩꯈꯣꯏꯒꯤ ꯑꯄꯨꯟꯕ ꯀꯦꯟꯗꯤꯗꯦꯠ ꯑꯣꯏꯅ ꯂꯥꯎꯊꯣꯛꯆꯕꯅꯦꯕ꯫ ꯃꯔꯝ ꯑꯗꯨꯅ ꯀꯦꯟꯗ꯭ꯔ ꯑꯅꯤꯃꯛꯁꯦ ꯃꯁꯤꯗ ꯑꯩꯈꯣꯏꯒꯤ ꯏꯟꯗꯤꯌꯥ ꯕ꯭ꯂꯣꯛꯀꯤ ꯀꯦꯟꯗꯤꯗꯦꯠ ꯑꯣꯏꯅ ꯄꯨꯊꯣꯛꯆꯔꯤꯕ ꯀꯦꯟꯗꯤꯗꯦꯠ ꯃꯁꯥ ꯌꯥꯎꯔꯦ꯫ ꯑꯥꯎꯇꯔꯒꯤꯕꯨꯗꯤ ꯑꯩꯈꯣꯏ ꯁꯤꯅ ꯑꯥꯎꯇꯔꯗ ꯆꯟꯗꯕꯅꯤꯅ ꯑꯩꯈꯣꯏ ꯃꯄꯥꯟꯗ ꯇꯣꯉꯥꯟꯅ ꯁꯤꯟꯖꯔꯤ꯫ ꯋꯥꯐꯝꯁꯤ ꯃꯌꯥꯝꯗ ꯁꯦꯡꯗꯣꯛꯆꯕꯒ ꯂꯣꯏꯅꯅ ꯍꯧꯖꯤꯛ ꯂꯥꯛꯏꯕ ꯀꯦꯟꯗꯤꯗꯦꯠꯁꯤ ꯃꯔꯅꯥꯏ ꯑꯣꯏꯅ ꯚꯣꯠ ꯂꯦꯞꯀꯦꯅ ꯆꯣꯡꯊꯣꯔꯛꯄ ꯅꯠꯇꯦ꯫ ꯑꯩꯈꯣꯏ ꯃꯌꯥꯝ ꯆꯪꯗꯅ ꯈꯟꯅꯔꯒ ꯃꯥꯒꯤ ꯑꯦꯔꯤꯌꯥꯗꯨ ꯐꯥꯏꯠ ꯇꯧꯕ ꯉꯝꯒꯗꯧꯕ, ꯃꯗꯨꯗ ꯈꯔꯗꯪ ꯍꯦꯟꯅ ꯈꯪꯖꯤꯟꯖꯔꯕ, ꯍꯦꯟꯅ ꯅꯩꯅꯕ ꯃꯤꯁꯛ ꯑꯃ ꯑꯣꯏꯔꯨꯕꯅ ꯕꯤꯃꯣꯜꯕꯨ ꯑꯩꯈꯣꯏꯅ ꯑꯩꯈꯣꯏꯒꯤ ꯃꯤꯍꯨꯠ ꯑꯣꯏꯅ ꯁꯦꯝꯒꯠꯆꯕꯅꯤ꯫ ꯑꯩꯅ ꯑꯁꯥ ꯇꯧꯏ, ꯑꯩꯈꯣꯏ ꯕꯤꯃꯣꯜꯅ ꯃꯥꯅ ꯉꯝꯖꯕ ꯈꯔꯗꯪ ꯂꯩꯄꯥꯛ ꯑꯁꯤꯒꯤ ꯑꯣꯏꯅ ꯊꯦꯡꯅꯕꯗ ꯅꯤꯡꯍꯟꯅꯗꯅ ꯊꯦꯡꯅꯒꯅꯤ ꯍꯥꯏꯕꯁꯤ ꯑꯩꯈꯣꯏ ꯈꯪꯉꯤ꯫ ꯑꯩꯈꯣꯏ ꯄꯨꯝꯅꯃꯛꯅ ꯁꯄꯣꯔꯠ ꯇꯧꯔꯤꯕꯅꯤ꯫ ꯑꯩꯈꯣꯏ ꯄꯨꯝꯅꯃꯛꯀꯤ ꯀꯦꯟꯗꯤꯗꯦꯠꯅꯤ꯫ ꯍꯧꯖꯤꯛ ꯂꯥꯛꯏꯕ ꯑꯍꯣꯡꯕ ꯑꯃ ꯄꯨꯔꯛꯀꯗꯧꯔꯤꯁꯤꯗꯤ ꯃꯤꯌꯥꯝ ꯌꯥꯎꯗꯅꯁꯨ ꯃꯈꯣꯏ ꯃꯇꯣꯝꯗꯅ ꯈꯟꯕ ꯉꯝꯃꯣꯏ꯫ ꯑꯗꯨꯕꯨ ꯑꯩꯅ ꯂꯣꯏꯁꯤꯟꯖꯔꯛꯄꯗ ꯉꯁꯥꯏ ꯃꯥꯡꯗ ꯊꯝꯈꯤꯕ ꯑꯗꯨꯒꯨꯝꯅ ꯂꯤꯂꯣꯡꯗ ꯑꯩꯕꯨ ꯆꯍꯤ ꯈꯔꯁꯤꯗ ꯂꯤꯂꯣꯡꯒꯤ ꯄ꯭ꯔꯖꯥꯅ ꯌꯦꯡꯕꯤꯕ ꯃꯤꯠꯌꯦꯡ ꯑꯩ ꯄꯨꯟꯁꯤ ꯆꯨꯞꯄ ꯃꯗꯨꯒꯤ ꯂꯃꯟ ꯁꯤꯡꯅꯕ ꯍꯣꯠꯅꯖꯒꯦꯅ ꯈꯟꯖꯕ ꯃꯤꯁꯛ ꯑꯃꯅꯤ꯫ ꯑꯗꯨꯅ ꯀꯔꯤꯒꯨꯝꯕ ꯑꯩꯈꯣꯏꯅ ꯂꯥꯏꯕꯛ ꯐꯔꯒꯗꯤ ꯕꯤꯃꯣꯜꯁꯨ ꯌꯥꯎꯔꯤ꯫ ꯑꯩꯈꯣꯏ ꯇꯣꯉꯥꯟꯕ ꯑꯥꯏꯗꯤꯌꯥ ꯈꯔ, ꯑꯅꯧꯕ ꯑꯥꯏꯗꯤꯌꯥ, ꯃꯗꯨꯒꯤ ꯃꯅꯨꯡꯗ Lilong is on the priority model ꯑꯣꯏꯍꯟꯒꯗꯕꯅꯤ꯫ ꯃꯗꯨꯗꯤ ꯀꯔꯝ ꯇꯧꯅ ꯑꯩꯈꯣꯏ ꯂꯣꯜ, ꯙꯔꯃ, ꯖꯥꯇꯤ, ꯈꯨꯆꯨ ꯈꯦꯠꯅꯕ ꯀꯌꯥ ꯂꯩꯖꯔꯒꯁꯨ, ꯀꯔꯝ ꯇꯧꯅ ꯀꯌꯥꯝ ꯅꯨꯡꯁꯤꯅꯅ ꯁꯃꯥꯖꯒꯤ ꯑꯣꯚꯔꯑꯣꯜ ꯗꯤꯕꯂꯞꯃꯦꯟꯗ ꯄꯨꯟꯅ ꯁꯔꯨꯛ ꯌꯥꯃꯤꯟꯅꯕ, ꯃꯗꯨꯒꯤ ꯊꯕꯛ ꯈꯨꯇꯧ, ꯃꯗꯨ ꯅꯠꯇ꯭ꯔ ꯑꯩꯈꯣꯏꯅ ꯃꯣꯗꯦꯜ ꯍꯥꯏꯗꯣꯔꯤꯁꯦ꯫ ꯃꯗꯨ ꯂꯤꯂꯣꯡꯗꯒꯤ ꯍꯧꯒꯦꯅ ꯈꯟꯖꯕ ꯋꯥꯈꯜꯗꯨ ꯑꯩ ꯉꯁꯤ ꯑꯣꯅꯔꯦꯕꯜ ꯑꯦꯛꯁ CMꯁꯨ ꯌꯥꯎꯕꯤꯔꯤ, ꯄꯥꯔꯇꯤꯒꯤ ꯂꯨꯆꯤꯡꯕ ꯑꯃꯅꯤ꯫ ꯂꯣꯏꯅꯅ ꯄꯥꯔꯇꯤ ꯃꯌꯥꯝꯒꯤꯁꯨ ꯑꯩꯈꯣꯏ ꯁꯦꯝꯗꯣꯛꯅꯈꯤꯕ ꯈꯔ ꯂꯩꯗꯅ ꯃꯌꯥꯝ ꯄꯨꯝꯅꯃꯛ ꯂꯥꯛꯄꯒꯤ ꯈꯨꯗꯣꯡꯆꯥꯕꯗꯨ ꯐꯪꯗꯦ꯫ ꯑꯗꯨꯅ ꯉꯁꯤꯒꯤ ꯑꯔꯣꯏꯕ ꯄꯨꯡꯐꯝ ꯑꯁꯤꯗ ꯂꯝꯗꯝꯁꯤꯒꯤ ꯄ꯭ꯔꯖꯥꯅ ꯑꯩ ꯇꯥꯖꯩ, ꯈꯪꯖꯩ, ꯑꯩꯁꯦ ꯍꯛꯆꯥꯡ ꯉꯝꯗꯗꯅ ꯂꯩꯕꯅꯤ꯫ ꯑꯗꯨꯗ ꯑꯩꯒꯤ ꯁꯛ ꯎꯅꯤꯡꯉꯦꯅ ꯇꯥꯛꯄꯤꯕ ꯀꯌꯥ ꯑꯃꯁꯨ ꯌꯥꯎꯏ꯫ ꯑꯗꯨꯒꯤ ꯂꯥꯛꯆꯕꯅꯤ꯫ ꯃꯌꯥꯝ ꯄꯨꯝꯅꯃꯛꯄꯨ ꯈꯨꯔꯨꯝꯖꯔꯤ꯫ ꯑꯩꯈꯣꯏꯒꯤ ꯀꯦꯟꯗꯤꯗꯦꯠ ꯑꯅꯤ ꯃꯥꯏ ꯄꯥꯛꯍꯟꯕ ꯅꯠꯇꯅ ꯑꯇꯣꯞꯄ ꯑꯣꯜꯇꯔꯅꯦꯇꯤꯞ ꯂꯩꯇꯦꯀꯣ꯫ ꯇꯉꯥꯏ ꯐꯗꯅ ꯑꯩꯈꯣꯏ ꯄꯨꯟꯕꯒꯤ ꯏꯁꯨꯅꯤ꯫ ꯑꯩꯈꯣꯏ ꯄꯨꯜꯂꯒ ꯄꯨꯟꯅ ꯊꯕꯛ ꯇꯧꯃꯤꯟꯅꯕꯒꯤ, ꯅꯨꯡꯁꯤ ꯆꯥꯟꯅꯅ ꯂꯩꯃꯤꯟꯅꯕꯒꯤ ꯋꯥꯈꯜꯗꯣ ꯑꯩ ꯉꯁꯥꯏ ꯊꯝꯖꯈꯤꯕꯗꯨꯅꯤ꯫ ꯉꯁꯤꯒꯤ ꯖꯨꯒꯁꯤ ꯄ꯭ꯔꯤꯊꯤꯕꯤꯒꯤ ꯑꯣꯏꯅ, ꯃꯥꯂꯦꯝꯒꯤ ꯑꯣꯏꯅ ꯌꯦꯡꯉꯒꯁꯨ ꯂꯥꯜ ꯀꯌꯥ ꯊꯣꯛꯅꯒꯅꯤ꯫ ꯆꯨꯝꯃꯤ, ꯍꯧꯈ꯭ꯔꯦ ꯏꯇꯤꯍꯥꯁꯀꯤ꯫ ꯇꯧꯏꯒꯨꯝꯕꯁꯨꯡ ꯑꯅꯧꯕ ꯂꯥꯛꯏꯕ ꯄꯨꯝꯅꯃꯛ ꯑꯁꯤꯁꯨ ꯂꯣꯏꯁꯤꯜꯂꯝꯗꯥꯏꯗꯗꯤ ꯄꯨꯟꯅ ꯅꯨꯡꯁꯤ ꯆꯥꯟꯅꯅ ꯍꯤꯡꯃꯤꯟꯅꯕ ꯍꯥꯏꯕꯁꯤ ꯅꯠꯇꯅ ꯑꯇꯣꯞꯄ ꯂꯝꯕꯤ ꯂꯩꯇꯦ꯫ ꯋꯥꯐꯝ ꯈꯔꯁꯤ ꯊꯝꯖꯔꯒ ꯂꯝꯗꯝ ꯑꯁꯤꯒꯤ ꯂꯩꯕ ꯃꯌꯥꯝ ꯄꯨꯝꯅꯃꯛꯇ ꯑꯃꯨꯛ ꯍꯟꯅ ꯑꯩ ꯈꯨꯔꯨꯝꯖꯔꯤ꯫ Thank you very much. ꯊꯥꯒꯠꯆꯔꯤ꯫ ꯏꯀꯥꯏ ꯈꯨꯝꯅꯖꯔꯕ ꯑꯩꯈꯣꯏ ꯄꯨꯝꯅꯃꯛꯀꯤ ꯂꯨꯆꯤꯡꯕ ꯑꯣꯏꯕꯤꯔꯤꯕ ꯚꯥꯔꯠ ꯀꯝꯃꯨꯅꯤꯁ ꯄꯥꯔꯇꯤꯒꯤꯁꯨ ꯂꯨꯆꯤꯡꯕ ꯍꯥꯟꯅꯒꯤ ꯃꯤꯅꯤꯁꯇꯔ ꯗꯥꯛꯇꯔ M ꯅꯔꯁꯤꯡꯍꯅ ꯑꯁꯤꯒꯨꯝꯂꯕ 18ꯁꯨꯕ ꯂꯣꯛ ꯁꯚꯥꯒ ꯃꯔꯤ, ꯏꯂꯦꯛꯁꯟꯒ ꯃꯔꯤ ꯂꯩꯅꯅꯕ ꯋꯥꯐꯝ ꯊꯝꯕꯤꯈ꯭ꯔꯕ ꯃꯇꯨꯡꯁꯤꯗ, ꯑꯩꯈꯣꯏ ꯍꯧꯖꯤꯛ ꯏꯟꯗꯤꯌꯥꯟ ꯅꯦꯁꯅꯦꯜ ꯀꯣꯡꯒ꯭ꯔꯦꯁꯀꯤ ꯃꯤꯍꯨꯠ ꯑꯣꯏꯅ ꯄꯨꯊꯣꯛꯏꯕ ꯏꯟꯗꯤꯌꯥꯟ ꯕ꯭ꯂꯣꯛ ꯑꯦꯂꯥꯌꯟꯁꯀꯤꯁꯨ ꯃꯤꯍꯨꯠ ꯑꯣꯏꯕꯤꯔꯤꯕ ꯑꯗꯨꯒꯨꯝꯂꯕ ꯑꯣꯖꯥ ꯃꯤꯡ ꯑꯣꯏꯅ ꯄꯟꯖꯔꯕꯗ ꯑꯀꯣꯏꯖꯝ ꯕꯤꯃꯣꯜꯒꯤ ꯍꯧꯖꯤꯛ ꯍꯧꯖꯤꯛ ꯀꯦꯝꯄꯦꯟꯁꯤ ꯑꯔꯣꯏꯕ ꯅꯨꯃꯤꯠꯀꯤ ꯃꯤꯀꯨꯞ ꯑꯣꯏꯁꯜꯂꯛꯄꯅ ꯃꯔꯝ ꯑꯣꯏꯔꯒ, ꯇꯣꯉꯥꯟ ꯇꯣꯉꯥꯟꯕ ꯄ꯭ꯔꯣꯒ꯭ꯔꯥꯝ ꯀꯌꯥ ꯑꯃ ꯂꯩꯍꯧꯕꯅ ꯃꯔꯝ ꯑꯣꯏꯔꯒ, ꯉꯁꯤꯁꯦ ꯂꯦꯡꯕꯤꯔꯛꯂꯤꯕ ꯈ꯭ꯋꯥꯏ ꯄꯨꯝꯅꯃꯛꯀꯤ ꯃꯥꯡ ꯊꯥꯅ ꯋꯥꯐꯝ ꯈꯔ ꯂꯤꯂꯣꯡꯒꯤ ꯃꯤꯌꯥꯝꯗ ꯊꯝꯕꯤꯒꯗꯧꯔꯤ꯫ ꯑꯗꯨꯅ ꯑꯩꯈꯣꯏ ꯃꯊꯪꯁꯤꯗꯤ ꯏꯀꯥꯏ ꯈꯨꯝꯅꯖꯔꯕ ꯑꯣꯖꯥ ꯕꯤꯃꯣꯜ ꯑꯀꯣꯏꯖꯝꯕꯨ ꯊꯧꯔꯝꯁꯤꯒ ꯃꯔꯤ ꯂꯩꯅꯅ ꯋꯥꯐꯝ ꯈꯔ ꯊꯝꯕꯤꯅꯅꯕꯒꯤꯗꯃꯛꯇ ꯅꯣꯜꯂꯨꯛꯅ ꯍꯪꯒꯠꯆꯔꯤ꯫ ꯑꯍꯥꯟꯕꯃꯛꯇꯗ ꯂꯤꯂꯣꯡ ꯍꯥꯎꯔꯩꯕꯤꯒꯤ ꯃꯌꯥꯏ ꯂꯩꯀꯥꯏꯒꯤ ꯃꯔꯨꯑꯣꯏꯅ ꯇꯤꯟꯕꯤꯔꯤꯕ ꯑꯍꯜ ꯂꯃꯟ, ꯃꯔꯨꯞ ꯃꯄꯥꯡ, ꯏꯆꯤꯜ ꯏꯅꯥꯎ, ꯏꯃꯥ ꯏꯕꯦꯜ, ꯏꯆꯟ ꯄꯨꯝꯅꯃꯛꯄꯨ ꯀꯣꯛꯅꯧꯅ ꯈꯨꯔꯨꯝꯖꯔꯤ꯫ ꯑꯗꯨꯒ ꯃꯌꯥꯏ ꯇꯥꯡꯕꯗ ꯂꯦꯡꯁꯤꯟꯕꯤꯔꯤꯕ ꯑꯩꯈꯣꯏꯒꯤ CLP leader ꯄꯥꯕꯨꯡ ꯏꯕꯣꯕꯤ, ꯑꯣꯅꯔꯦꯕꯜ MLA ꯑꯃꯗꯤ ꯍꯥꯟꯅꯒꯤ ꯃꯤꯅꯤꯁꯇꯔ ꯑꯣꯏꯕꯤꯔꯝꯕ ꯑꯩꯈꯣꯏ ꯀꯥ ꯅꯔ, ꯑꯩꯒꯤ ꯏꯅꯥꯎ ꯑꯣꯅꯔꯦꯕꯜ MLA ꯂꯣꯀꯦꯁꯣꯔ, ꯃꯁꯤ ꯇꯤꯟꯕꯤꯔꯤꯕ ꯑꯍꯜ ꯂꯃꯟ ꯄꯨꯝꯅꯃꯛꯄꯨꯁꯨ ꯏꯀꯥꯏ ꯈꯨꯝꯅꯕ ꯎꯠꯆꯔꯤ ꯑꯃꯁꯨꯡ ꯈꯨꯔꯨꯝꯖꯔꯤ꯫ ꯍꯟꯗꯛ ꯂꯥꯛꯂꯤꯕ ꯃꯤꯈꯜ ꯑꯁꯦ ꯆꯨꯝꯅꯒꯤ ꯁꯥꯙꯥꯔꯟ ꯑꯣꯏꯕ ꯃꯤꯈꯜ ꯅꯠꯇꯦ꯫ ꯃꯅꯤꯄꯨꯔꯒꯤ ꯑꯅꯧꯕ ꯃꯥꯏꯑꯣꯟ ꯑꯃ ꯆꯨꯝꯅꯅꯕ ꯑꯗꯨꯒꯨꯝꯕ ꯃꯤꯈꯜꯅꯤ ꯍꯥꯏꯕꯁꯤ ꯃꯤꯌꯥꯝꯅꯁꯨ ꯍꯟꯖꯟ ꯍꯟꯖꯟ ꯇꯥꯕꯤꯔꯝꯂꯅꯤ꯫ ꯃꯁꯤ ꯑꯆꯨꯝꯕꯅꯤ꯫ ꯀꯔꯤꯒꯨꯝꯕ ꯔꯥꯖꯅꯤꯇꯤꯒꯤ ꯃꯈꯣꯏꯒꯤ ꯑꯥꯏꯗꯤꯌꯣꯂꯣꯖꯤ ꯑꯃꯗ ꯌꯨꯝꯐꯝ ꯑꯣꯏꯕ ꯂꯩꯄꯥꯛ ꯑꯁꯤꯕꯨ ꯐꯨꯔꯨꯞ ꯃꯁꯦꯟ ꯁꯦꯒꯥꯏꯅꯍꯜꯂꯒ, ꯄꯣꯂꯔꯥꯏꯖꯦꯁꯟ ꯇꯧꯔꯒ ꯄꯣꯂꯤꯇꯤꯀꯦꯜ ꯄꯥꯋꯔ ꯄꯥꯏꯅꯕ ꯍꯣꯠꯅꯕ ꯑꯗꯨꯒꯨꯝꯂꯕ ꯄꯥꯔꯇꯤ ꯑꯃꯒꯤ ꯀꯜꯆꯔꯗꯣ ꯉꯁꯤ ꯄꯤꯛꯈ꯭ꯔꯕ ꯏꯪꯅ ꯆꯤꯛꯅ ꯂꯩꯔꯝꯕ ꯏꯔꯝꯗꯝ ꯑꯁꯤꯗꯁꯨ ꯆꯪꯉꯛꯇꯅ, ꯚꯥꯔꯠꯇ ꯑꯃꯨꯛꯇ ꯊꯣꯛꯈꯤꯗ꯭ꯔꯤꯕ ꯃꯑꯣꯡꯗ ꯀꯥꯡꯂꯨꯞ ꯃꯁꯦꯟ ꯈꯠꯅꯍꯟꯅꯕꯒꯤ ꯃꯃꯤꯡꯗ ꯃꯅꯤꯄꯨꯔꯕꯨ ꯃꯆꯦꯠ ꯃꯆꯦꯠ ꯊꯨꯒꯥꯏꯕ ꯍꯥꯏꯕꯁꯦ ꯑꯩꯈꯣꯏ ꯏꯃꯥꯡꯗ ꯇꯥꯗꯨꯅ ꯂꯩꯔꯕ ꯋꯥꯐꯝ ꯑꯃꯅꯤ꯫ ꯉꯁꯤ ꯂꯩꯉꯥꯛ ꯌꯥꯎꯕ ꯊꯕꯛꯅꯤ ꯍꯥꯏꯕꯁꯦ ꯃꯌꯥꯝꯅ ꯀꯥꯎꯕꯤꯒꯅꯨ꯫ ꯃꯃꯥꯡꯒꯤ ꯏꯂꯦꯛꯁꯟꯗ ꯀꯨꯀꯤꯒꯤ ꯁꯨꯗ ꯂꯩꯕ ꯀꯥꯡꯕꯨꯁꯤꯡꯅ BJPꯗ ꯁꯄꯣꯔꯠ ꯇꯧꯏ ꯍꯥꯏꯗꯨꯅ ꯏꯕꯁꯦ ꯄꯣꯛꯅꯐꯝ ꯈꯪꯗꯦ, ꯁꯉꯥꯏ ꯈꯪꯗꯦ, ꯏꯗꯨꯅ ꯂꯩꯈ꯭ꯔꯕ ꯋꯥꯐꯝꯅꯤ, ꯄꯥꯎꯅꯤ꯫ ꯃꯗꯨꯒꯤ ꯃꯊꯛꯇ NPFꯅ ꯚꯣꯠ ꯇꯧꯔꯤꯉꯩꯗꯁꯨ ꯃꯈꯣꯏꯒꯤ MLAꯁꯤꯡꯁꯦ ꯀꯨꯀꯤꯒꯤ ꯀꯩꯅꯣꯁꯤꯡꯁꯤꯅ ꯌꯥꯗꯗꯅ ꯚꯣꯠ ꯇꯧꯕ ꯉꯝꯗ꯭ꯔꯦ ꯍꯥꯏꯗꯅ ꯀꯝꯄ꯭ꯂꯦꯟ ꯇꯧꯕꯒꯤ ꯄꯥꯎꯁꯨ ꯃꯅꯤꯄꯨꯔꯒꯤ ꯄꯥꯎꯆꯦꯁꯤꯡꯗ ꯌꯥꯎꯔꯤꯕꯅꯤ꯫ ꯃꯇꯝꯗꯨꯗ ꯄꯥꯎ ꯑꯣꯏꯅ ꯌꯥꯎꯈꯤꯕꯗꯣ ꯍꯟꯗꯛꯀꯤ ꯏꯔꯥꯡ ꯊꯣꯛꯂꯤꯉꯩꯗ UKLFꯀꯤ ꯃꯀꯣꯛ ꯊꯣꯡꯕꯗꯨꯅ ꯑꯃꯤꯠ ꯁꯥꯍꯗ ꯑꯦꯐꯤꯗꯦꯕꯤꯠ ꯑꯣꯏꯅ ꯀꯣꯔꯠꯇ ꯄꯤꯕ ꯆꯦꯗꯁꯨ, ꯅꯈꯣꯏꯅ ꯑꯩꯈꯣꯏꯒꯤ ꯄꯥꯟꯗꯝ ꯁꯦꯄꯔꯦꯠ ꯑꯦꯗꯃꯤꯅꯤꯁꯇ꯭ꯔꯦꯁꯟ ꯄꯤꯅꯤ ꯍꯥꯏꯔꯒ ꯅꯣꯏꯗ ꯚꯣꯠ ꯃꯇꯦꯡ ꯄꯥꯡꯈꯤꯕꯅꯤ, ꯅꯣꯏꯅ ꯇꯧꯔꯛꯇ꯭ꯔꯗꯤ ꯇꯣꯛꯑꯅꯤ ꯍꯥꯏꯗꯅ ꯃꯌꯥꯝ ꯇꯥꯕꯤꯍꯧꯋꯤꯀꯣ ꯑꯗꯨꯒꯤꯗꯣ꯫ ꯍꯥꯟꯅ ꯐꯨꯝꯃꯒ ꯂꯩꯔꯝꯕꯗꯣ ꯊꯣꯛꯂꯛꯑꯕꯅꯤ꯫ ꯃꯁꯦ ꯂꯩꯉꯥꯛ ꯌꯥꯎꯋꯦꯁꯦ ꯀꯥꯎꯕꯤꯒꯅꯨ꯫ ꯀꯔꯤꯒꯤꯅꯣꯗ ꯚꯥꯔꯠꯇ ꯑꯁꯨꯛ ꯊꯤ ꯊꯤꯅ ꯈꯠꯅꯈꯤꯕ ꯀꯥꯡꯂꯨꯞꯀꯤꯁꯦ ꯇꯥꯏꯁꯤꯟꯅꯕ ꯂꯥꯛꯁꯤꯟꯕꯁꯦ ꯄꯨꯡ 1-2ꯒꯤ ꯋꯥ ꯅꯠꯇ꯭ꯔꯒ ꯅꯨꯃꯤꯠ ꯅꯤꯅꯤ ꯍꯨꯝꯅꯤ, ꯌꯥꯝꯃꯕꯗ ꯆꯌꯣꯜ ꯑꯃꯅꯤꯗ ꯂꯣꯏꯁꯤꯟꯕ ꯉꯥꯛꯇꯅꯤ꯫ ꯗꯦꯜꯂꯤꯒꯤ ꯗꯤꯁꯇ꯭ꯔꯤꯛ ꯑꯃꯒꯨꯝꯅ ꯂꯩꯔꯤꯕ ꯄꯤꯛꯈ꯭ꯔꯕ ꯗꯤꯁꯇ꯭ꯔꯤꯛ ꯑꯃꯒꯤ ꯄꯣꯄꯨꯂꯦꯁꯟꯒ ꯃꯥꯟꯅꯕ, ꯃꯤꯌꯥꯝꯒ ꯃꯥꯟꯅꯕ ꯃꯅꯤꯄꯨꯔꯗ ꯚꯥꯔꯠꯀꯤ ꯃꯄꯥꯡꯒꯜ ꯀꯜꯂꯕ ꯑꯃꯅ ꯊꯤꯡꯖꯤꯟꯕ ꯉꯝꯗꯦ, ꯂꯦꯞꯍꯟꯕ ꯉꯝꯗꯦ ꯍꯥꯏꯁꯦ, ꯃꯁꯦ ꯏꯁꯦꯡ ꯁꯦꯡꯅ ꯇꯥꯛꯂꯕ ꯋꯥꯐꯝꯅꯤ꯫ ꯃꯈꯣꯏ ꯉꯝꯗꯕ ꯅꯠꯇꯦ, ꯊꯤꯡꯖꯤꯜꯂꯣꯏ ꯍꯥꯏꯅ ꯊꯤꯡꯖꯤꯟꯗ꯭ꯔꯤꯕꯅꯤ꯫ ꯂꯩꯉꯥꯛ ꯌꯥꯎꯔꯦꯁꯦ ꯀꯗꯥꯏꯗ ꯈꯪꯒꯦ ꯌꯦꯡꯕꯤꯌꯨ꯫ ꯉꯁꯥꯏ ꯁꯦꯄꯔꯦꯠ ꯑꯦꯗꯃꯤꯅꯤꯁꯇ꯭ꯔꯦꯁꯟ ꯇꯥꯅꯕ ꯍꯣꯠꯅꯕꯗ ꯃꯩꯇꯩꯁꯤꯡꯗꯨꯕꯨ ꯀꯨꯀꯤꯒꯤ ꯃꯐꯝꯗꯒꯤ ꯂꯣꯏꯅ ꯊꯥꯡꯗꯣꯛꯂꯒ ꯄꯨꯂꯤꯁꯁꯨ ꯂꯩ ꯂꯩꯅ, DCꯁꯨ ꯂꯩꯅ, ꯑꯥꯔꯃꯤꯁꯨ ꯂꯩꯅ, ꯑꯃꯨꯛ ꯍꯟꯅ ꯍꯟꯖꯤꯟꯅꯗꯕ ꯌꯥꯗꯅꯕꯒꯤ ꯃꯑꯣꯡꯗ ꯃꯩꯇꯩ ꯇꯥꯔꯝꯃꯤ ꯍꯥꯏꯕꯒꯤ ꯃꯃꯤ ꯑꯃꯠꯇ ꯂꯩꯇꯅꯕꯒꯤ ꯃꯑꯣꯡꯗ ꯇꯛꯈꯥꯏꯔꯒ ꯕꯨꯜꯗꯣꯖꯔ ꯑꯣꯏꯔꯒ ꯇꯞꯅ ꯇꯞꯅ ꯇꯧꯔꯤꯕꯁꯦ ꯂꯩꯉꯥꯛ ꯌꯥꯎꯗꯨꯅ ꯇꯧꯔꯤꯕꯅꯤ ꯍꯥꯏꯕꯒꯤ ꯃꯇꯤꯛ ꯆꯥꯕ ꯈꯨꯗꯝꯅꯤ꯫ ꯃꯅꯤꯄꯨꯔꯕꯨ ꯊꯨꯒꯥꯏꯒꯦ ꯍꯥꯏꯕꯁꯦ ꯑꯃꯨꯛꯇꯗ ꯄꯨꯂꯞ ꯀꯧꯔꯒ ꯀꯨꯀꯤ MLA ꯈꯪꯗꯦ, ꯃꯣꯗꯤ ꯀꯧꯕ ꯄ꯭ꯔꯥꯏꯝ ꯃꯤꯅꯤꯁꯇꯔꯁꯤꯅ ꯉꯝꯗꯕ ꯅꯠꯇꯦ꯫ ꯀꯧꯔꯒ ꯅꯣꯏꯁꯦ ꯐꯝꯃꯨ, ꯑꯩꯒꯤ ꯂꯩꯄꯥꯛ ꯄ꯭ꯔꯖꯥ ꯋꯥꯔꯦ, ꯅꯣꯏ ꯇꯧꯔꯤꯁꯦ ꯀꯔꯤꯅꯣ ꯍꯥꯏꯅ ꯅꯝꯕꯒꯤ ꯃꯍꯨꯠꯇ ꯃꯥꯅ ꯍꯣꯝ ꯃꯤꯅꯤꯁꯇ꯭ꯔꯤꯗ ꯊꯥꯗꯣꯛꯑꯒ ꯀꯨꯀꯤꯒꯤ MLA ꯑꯃꯨꯛ ꯀꯧ, ꯅꯥꯒꯥ ꯑꯃꯨꯛ ꯀꯧ ꯇꯧꯔꯒ ꯃꯩꯇꯩꯒꯤ ꯔꯤꯄ꯭ꯔꯖꯦꯟꯇꯦꯇꯤꯚ ꯚꯦꯂꯤꯗꯩ ꯀꯥꯔꯛꯄꯁꯤꯅ ꯃꯆꯤꯟ ꯑꯃꯠꯇ ꯃꯦꯜꯂꯒ ꯇꯨꯃꯤꯟꯅ ꯂꯩꯍꯟꯗ꯭ꯔꯤꯕꯁꯦ ꯃꯈꯣꯏ ꯌꯥꯎꯔꯦ ꯍꯥꯏꯕꯗꯨꯒꯤ ꯑꯅꯧꯕ ꯑꯃꯁꯨ ꯁꯥꯈꯤ ꯑꯃꯁꯨ ꯄꯤꯔꯤꯕꯅꯤ꯫ ꯃꯔꯝ ꯑꯗꯨꯅꯅꯤ ꯃꯥꯅ ꯋꯥ ꯑꯃꯠꯇ ꯉꯥꯡꯗ꯭ꯔꯤꯕꯗꯨ ꯉꯁꯤ ꯐꯥꯎꯕ꯫ ꯃꯁꯦ ꯑꯩꯈꯣꯏꯅ ꯀꯥꯎꯗꯕ ꯐꯩ꯫ ꯂꯩꯉꯥꯛ ꯌꯥꯎꯕ ꯊꯕꯛꯅꯤ, ꯃꯁꯤ ꯀꯩꯗꯧꯕꯒꯤ ꯊꯨꯒꯥꯏꯔꯤꯅꯣ ꯍꯥꯏꯕꯁꯦ ꯃꯗꯨꯒꯤ ꯃꯃꯨꯠ ꯇꯥꯕꯕꯨꯗꯤ ꯑꯩꯅ ꯍꯟꯖꯟ ꯍꯟꯖꯟ ꯍꯥꯏꯖꯈ꯭ꯔꯕꯅꯤ꯫ ꯑꯕ꯭ꯔꯥꯍꯥꯃꯤꯛ ꯔꯤꯂꯤꯖꯟ ꯀꯧꯕ ꯄꯥꯡꯒꯜꯒ ꯈ꯭ꯔꯤꯁꯇꯤꯌꯥꯟꯒ ꯁꯦꯒꯥꯏꯅꯍꯜꯂꯒ ꯇꯣꯉꯥꯟꯅ ꯊꯝꯔꯒ ꯑꯩꯈꯣꯏꯒꯤ ꯃꯩꯇꯩ ꯍꯥꯏꯕ ꯐꯨꯔꯨꯞꯁꯤꯗ ꯌꯥꯎꯔꯤꯕ ꯑꯩꯈꯣꯏꯒꯤ ꯙꯔꯃ ꯆꯠꯅꯕꯤꯁꯦ, ꯍꯤꯟꯗꯨ ꯍꯥꯏꯁꯤꯗꯤ ꯀꯣꯟꯅ ꯊꯣꯛꯂꯛꯄꯅꯤ, ꯑꯩꯈꯣꯏꯒꯤ ꯄꯦꯒꯥꯟ ꯔꯤꯂꯤꯖꯟꯅꯤ, ꯑꯩꯈꯣꯏ ꯑꯃꯠꯇꯅꯤ ꯍꯥꯏꯔꯒ, ꯑꯗꯨꯅꯅꯤ ꯑꯣꯖꯥ ꯀꯥꯡꯒꯨꯃꯩ ꯍꯣꯏꯒꯤ ꯀꯕꯨꯏ ꯐꯥꯎꯕꯗ ꯈ꯭ꯔꯤꯁꯇꯤꯌꯥꯟ ꯆꯠꯇꯕ ꯃꯣꯏꯒꯤ ꯇ꯭ꯔꯦꯗꯤꯁꯅꯦꯜ ꯔꯤꯂꯤꯖꯟ ꯂꯩꯕꯗꯣ ꯑꯃꯠꯇꯅꯤ꯫ ꯃꯁꯦ ꯑꯩꯈꯣꯏꯅ ꯑꯩꯈꯣꯏꯒꯤ ꯍꯤꯟꯗꯨꯠꯇꯕ ꯍꯥꯏꯕꯗꯨꯒꯤ ꯑꯥꯏꯗꯤꯌꯥꯅꯤ꯫ ꯄꯥꯟꯊꯣꯏꯕꯤꯁꯤꯁꯨ ꯗꯨꯔꯒꯥꯒꯨꯝꯕꯅꯤ ꯀꯥꯏꯅ ꯍꯥꯏꯗꯅ ꯇꯧꯕꯒꯤ ꯃꯣꯏꯒꯤ ꯄꯣꯂꯤꯇꯤꯛꯁ ꯑꯃ ꯂꯩ꯫ ꯃꯁꯦ ꯑꯔꯨꯅꯥꯆꯜ ꯄ꯭ꯔꯗꯦꯁꯇꯁꯨ ꯃꯣꯏꯅ ꯇꯧꯈ꯭ꯔꯕꯅꯤ꯫ ꯗꯣꯅꯤ ꯄꯣꯂꯣ ꯍꯥꯏꯕ ꯔꯤꯂꯤꯖꯟꯁꯦ ꯍꯤꯟꯗꯨꯒꯤ ꯔꯤꯐ꯭ꯂꯦꯛꯁꯟꯅꯤ ꯍꯥꯏꯔꯒ ꯍꯤꯟꯗꯨꯠꯇꯕ ꯁꯦꯝꯅꯅꯕ ꯍꯣꯠꯅꯔꯛꯄꯗ ꯆꯤꯡꯒ ꯌꯦꯜꯍꯧꯃꯤ ꯂꯩꯃꯤꯟꯅꯔꯛꯄ ꯃꯔꯛꯁꯦ ꯁꯦꯒꯥꯏꯔꯒ ꯇꯧꯔꯛꯏꯕꯅꯤ꯫ ꯍꯟꯗꯛ ꯃꯔꯛ ꯚꯣꯠ ꯃꯌꯥ ꯑꯁꯤꯗ ꯑꯃꯨꯛ ꯂꯩꯉꯥꯛꯅ ꯁꯣꯏꯈꯤꯕ ꯃꯌꯥꯝꯁꯦ ꯁꯨꯝ ꯁꯨꯝ ꯃꯌꯥꯝ ꯃꯃꯥꯡꯗ ꯇꯛꯂꯛꯄ, ꯁꯨꯝ ꯇꯛꯂꯛꯄꯗꯒꯤ ꯍꯧꯖꯤꯛ ꯀꯩꯗꯧꯔꯦ? ꯃꯗꯨ ꯊꯩꯗꯣꯛꯅꯕꯅ ꯑꯃꯨꯛ ꯀꯨꯀꯤꯗ ꯑꯃꯨꯛ ꯀꯥꯞꯁꯤꯟꯕ ꯍꯧꯔꯛꯏꯁꯤꯅꯤ꯫ ꯃꯣꯏꯅ ꯊꯤꯡꯒꯦꯗꯤ ꯏꯔꯥꯏ ꯂꯥꯏꯅ ꯊꯤꯡꯗꯅ ꯂꯩꯔꯕ ꯉꯥꯛꯇꯅꯤ꯫ ꯂꯤꯂꯥ ꯁꯥꯟꯅꯔꯤꯅꯤ, ꯚꯨꯠ ꯁꯥꯟꯅꯔꯒ ꯇꯧꯔꯛꯏꯅꯤ꯫ ꯃꯁꯤ ꯃꯌꯥꯝ ꯁꯨꯡꯀꯥꯎ ꯀꯥꯎꯕꯤꯒꯅꯨ꯫ ꯑꯩꯈꯣꯏꯒꯤ ꯏꯔꯝꯗꯝ ꯄꯤꯛꯈ꯭ꯔꯕꯁꯤꯗ ꯐꯨꯔꯨꯞ ꯃꯁꯦꯟ ꯁꯦꯒꯥꯏꯅꯍꯜꯂꯒ ꯇꯧꯕ ꯍꯥꯏꯕꯁꯦ ꯑꯆꯧꯕ ꯄ꯭ꯂꯥꯟ ꯑꯃꯅꯤ꯫ ꯃꯅꯤꯄꯨꯔꯒꯤ ꯅꯍꯥꯔꯣꯜ ꯀꯃꯥꯏꯅ ꯂꯣꯏꯁꯤꯟꯒꯅꯤ? ꯃꯅꯤꯄꯨꯔꯒꯤ ꯅꯍꯥꯔꯣꯜ ꯂꯣꯏꯁꯤꯟꯒꯦ ꯍꯥꯏꯔꯗꯤ ꯃꯅꯤꯄꯨꯔꯒꯤ ꯑꯥꯏꯗꯤꯌꯥ ꯑꯣꯐ ꯃꯅꯤꯄꯨꯔꯁꯦ ꯊꯨꯒꯥꯏꯕ ꯃꯁꯥꯅ ꯇꯥꯕꯅꯤ꯫ ꯉꯁꯤꯗꯤ ꯆꯍꯤ 2000 ꯍꯦꯟꯅ ꯂꯩꯔꯕ ꯏꯔꯝꯗꯝꯁꯦ, we the people of Manipur, ꯃꯅꯤꯄꯨꯔꯒꯤ ꯃꯤꯌꯥꯝꯅꯤ ꯍꯥꯏꯕ ꯑꯥꯏꯗꯤꯌꯥ ꯃꯅꯤꯄꯨꯔ ꯄꯨꯡꯇꯣꯏ ꯇꯣꯏꯔꯦ꯫ ꯉꯁꯤ ꯍꯦꯛ ꯉꯥꯡꯕꯗ ꯄꯥꯡꯒꯜ, ꯃꯩꯇꯩ, ꯀꯨꯀꯤ, ꯅꯥꯒꯥ ꯍꯥꯏꯅ ꯂꯝ ꯐꯥꯎꯕ ꯈꯥꯏꯗꯣꯛꯅꯔꯕꯅꯤ꯫ ꯆꯍꯤ 2000 ꯂꯩꯔꯛꯄꯗ ꯃꯩꯇꯩꯅ ꯀꯪꯂꯥꯇꯣꯟꯕꯤ ꯂꯥꯟꯕ ꯉꯝꯈꯤꯗꯦ ꯍꯥꯏꯕꯁꯦ ꯑꯃꯠꯇ ꯊꯣꯛꯈꯤꯗꯕ ꯋꯥꯅꯦ ꯍꯥꯏꯕꯁꯦ ꯃꯌꯥꯝ ꯀꯥꯎꯕꯤꯒꯅꯨ꯫ ꯆꯍꯤ ꯂꯤꯁꯤꯡ ꯂꯤꯁꯤꯡ ꯂꯩꯔꯛꯄꯗ ꯏꯆꯜ ꯏꯆꯦꯁꯤꯡꯅ ꯃꯄꯨꯟꯁꯤꯗ ꯑꯃꯨꯛꯇ ꯇꯧꯈꯤꯗꯕ ꯅꯤꯉꯣꯜ ꯆꯥꯛꯀꯧꯕ ꯇꯧꯈꯤꯗꯕꯁꯦ ꯍꯟꯗꯛꯀꯤ ꯃꯄꯣꯛꯁꯤꯗ ꯑꯍꯥꯟꯕꯅꯤ ꯍꯥꯏꯕꯁꯤꯃꯁꯨ ꯃꯌꯥꯝ ꯀꯥꯎꯕꯤꯒꯅꯨ꯫ ꯑꯁꯤꯒꯤ ꯐꯤꯕꯝꯗ ꯂꯩꯔ ꯐꯥꯎꯕꯗ ꯀꯤꯍꯟꯗꯅ ꯐꯨꯅꯤ ꯍꯥꯠꯀꯅꯤꯅ ꯇꯧꯔꯒ ꯏꯃꯥ ꯂꯩꯃꯔꯦꯜ ꯁꯤꯗꯕꯒꯤ ꯃꯃꯤꯡ ꯄꯟꯕ, ꯏꯃꯥ ꯂꯩꯄꯥꯛ ꯀꯪꯂꯩꯄꯥꯛꯁꯨ ꯄꯟꯕ, ꯏꯅꯥꯠ ꯏꯄꯥ ꯅꯥꯠ ꯇꯧꯔꯒ ꯈꯨꯔꯛꯀꯤ ꯏꯅ ꯂꯥꯏ ꯁꯥꯕꯗꯧꯅ ꯑꯩꯈꯣꯏꯒꯤ ꯃꯔꯛꯇ ꯀꯤꯍꯟꯗꯅ ꯄꯩꯁꯥꯅ ꯂꯩꯕ ꯌꯥꯅꯦꯅ ꯑꯁꯨꯛ ꯊꯤꯅ ꯀꯥꯡ ꯈꯣꯡ ꯆꯥꯏꯍꯜꯂꯕ ꯏꯀꯣꯅꯣꯃꯤꯗꯒꯤ ꯇꯣꯂꯣꯞ ꯐꯥꯎꯕ ꯅꯤꯡꯊꯤ ꯅꯨꯡꯉꯥꯏꯅ ꯄꯤꯕ ꯉꯝꯗꯕꯅꯦ꯫ ꯑꯩ ꯈꯪꯉꯦꯕ ꯍꯧꯖꯤꯛꯇ ꯊꯤꯖꯤꯜꯂꯨꯔꯀꯥꯟꯗ ꯁꯔꯀꯥꯔꯒꯤ ꯇꯣꯂꯣꯞꯁꯦ ꯑꯩꯗꯤ ꯑꯥꯗ ꯊꯕꯛ ꯇꯧꯕꯅꯤꯅ ꯈꯪꯉꯦꯕ, ꯊꯥꯒꯤ ꯑꯔꯣꯏꯕ ꯅꯨꯃꯤꯠꯇ ꯆꯪꯉꯛꯑꯦꯕ ꯑꯩꯈꯣꯏꯗꯤ꯫ ꯁꯤꯗꯩꯁꯤꯗ ꯃꯊꯪꯒꯤ ꯊꯥꯒꯤ ꯇꯥꯡ 21ꯗ ꯄꯤ ꯍꯥꯏꯔꯤꯕ, ꯇꯥꯡ 21 ꯑꯗꯨꯋꯥꯏꯗ꯫ ꯄꯦꯟꯁꯤꯟꯁꯨ ꯆꯍꯤ ꯆꯍꯤꯒꯤ ꯄꯤ ꯍꯥꯏ꯫ ꯑꯦꯗꯃꯤꯅꯤꯁꯇ꯭ꯔꯦꯁꯟꯅ ꯃꯤꯁꯃꯦꯅꯦꯖꯃꯦꯟ ꯇꯧꯕꯗ ꯅꯠꯇꯅ ꯃꯈꯣꯏ ꯈꯔꯗ ꯀꯔꯣꯔ ꯀꯔꯣꯔ ꯈꯔ ꯇꯥꯜꯂꯒ ꯃꯈꯣꯏꯒꯤ ꯃꯩꯇꯩꯒꯤ ꯁꯦꯚꯤꯌꯔꯅꯤ, ꯀꯨꯀꯤꯒꯤ ꯁꯦꯚꯤꯌꯔꯅꯤꯅ ꯂꯤꯂꯥ ꯁꯥꯟꯅꯔꯒ ꯃꯣꯏꯈꯣꯏ ꯃꯌꯥꯝ ꯃꯥꯟꯅꯔꯒ ꯃꯤꯆꯝ ꯄ꯭ꯔꯖꯥꯕꯨ ꯑꯣꯠꯂꯒ ꯇꯧꯈꯤꯕ ꯀꯨꯝꯍꯩꯁꯦ ꯑꯃꯨꯛꯇ ꯊꯣꯛꯈꯤꯗ꯭ꯔꯕꯅꯤ꯫ ꯃꯁꯦ ꯃꯤꯌꯥꯝ ꯆꯪꯗꯅ ꯁꯤꯗꯤ ꯌꯥꯔꯣꯏ, ꯅꯣꯏꯁꯤ ꯃꯁꯤ ꯇꯧꯕ ꯌꯥꯔꯣꯏ ꯍꯥꯏꯗꯅ ꯄꯥꯎꯈꯨꯝ ꯑꯃ ꯄꯤꯕ ꯑꯩꯈꯣꯏ ꯃꯊꯧ ꯇꯥꯏ꯫ ꯃꯅꯤꯄꯨꯔꯕꯨ ꯑꯅꯧꯕ ꯃꯅꯤꯄꯨꯔ ꯑꯃ ꯍꯤꯡꯅꯅꯕ ꯍꯣꯠꯅꯕꯗ ꯑꯍꯥꯟꯕ ꯈꯣꯡꯊꯥꯡꯅꯤ ꯑꯩꯈꯣꯏꯅ ꯍꯟꯗꯛ ꯊꯥꯡꯗꯧꯔꯤꯕꯁꯦ꯫ ꯑꯁꯤꯗ ꯂꯣꯏꯈꯤꯔꯣꯏ꯫ ꯀꯝꯃ꯭ꯌꯨꯅꯦꯜ ꯚꯥꯏꯔꯁ ꯃꯌꯥꯝ ꯀꯥꯎꯕꯤꯌꯨ, ꯏꯆꯤꯟ ꯏꯅꯥꯎ ꯃꯨꯁꯂꯤꯝꯁꯨ꯫ ꯑꯩꯗꯤ ꯚꯣꯠꯀꯤ ꯑꯣꯏꯅ ꯉꯥꯡꯕꯁꯨ ꯍꯩꯖꯗꯦ꯫ ꯏꯁꯂꯥꯝ ꯙꯔꯃ ꯆꯠꯂꯒꯁꯨ ꯃꯁꯤꯒꯤ ꯂꯩꯄꯥꯛ, ꯃꯁꯤꯒꯤ ꯂꯩꯍꯥꯎ, ꯃꯁꯤꯒꯤ ꯅꯨꯡꯁꯤꯠꯇ ꯆꯥꯎꯔꯛꯄ ꯏꯔꯩꯆꯥ ꯃꯌꯥꯝꯅꯤ, ꯀꯥꯎꯕꯤꯒꯅꯨ꯫ ꯏꯁꯂꯥꯝ ꯆꯠꯂꯕꯁꯨ ꯂꯣꯏꯅ ꯈꯦꯠꯅꯕꯅꯤ꯫ ꯏꯔꯥꯟꯒ ꯏꯔꯥꯛꯀ ꯇꯤꯟꯅꯕ ꯌꯥꯗꯕꯅꯤ꯫ ꯁꯥꯎꯗꯤ ꯑꯔꯦꯕꯤꯌꯥꯒ ꯑꯇꯣꯞꯄꯒꯁꯨ ꯇꯤꯟꯅꯕ ꯌꯥꯔꯣꯏ꯫ ꯑꯩꯈꯣꯏꯒꯤ ꯏꯟꯗꯣꯅꯦꯁꯤꯌꯥꯗ ꯂꯩꯔꯤꯕ ꯃꯈꯣꯏꯒꯤ ꯏꯁꯂꯥꯝꯁꯤꯁꯨ ꯑꯇꯣꯞꯄ ꯃꯈꯜꯒꯤ ꯑꯃꯅꯤ꯫ ꯃꯗꯨꯃꯥꯏꯅ ꯉꯁꯤ ꯃꯅꯤꯄꯨꯔꯗ ꯂꯩꯔꯤꯕ ꯑꯩꯈꯣꯏꯒꯤ ꯄꯥꯡꯒꯜ ꯏꯆꯤꯟ ꯏꯅꯥꯎꯁꯤꯡꯁꯨ ꯃꯁꯤꯒꯤ ꯂꯩꯄꯥꯛꯁꯤꯗ ꯄꯣꯛꯄ, ꯃꯁꯤꯒꯤ ꯂꯩꯍꯥꯎꯗ ꯆꯥꯎꯕ, ꯃꯁꯤꯒꯤ ꯍꯋꯥ ꯅꯨꯡꯁꯤꯠꯇ ꯆꯥꯎꯕ ꯏꯔꯩꯆꯥꯅꯤ ꯍꯥꯏꯕꯁꯦ ꯃꯌꯥꯝ ꯀꯥꯎꯕꯤꯒꯅꯨ꯫ ꯑꯗꯨꯅ ꯂꯩꯄꯥꯛ ꯑꯁꯤꯒꯤ ꯇꯧꯕ ꯃꯇꯝꯗ ꯑꯩꯈꯣꯏꯒꯤ ꯃꯅꯤꯄꯨꯔꯒꯤ ꯑꯣꯏꯕ ꯋꯥꯈꯜꯂꯣꯟꯒ ꯈꯟꯅꯔꯒ ꯏꯔꯩꯆꯥ ꯂꯩꯃꯤꯟꯅꯕ ꯃꯌꯥꯝꯁꯤꯒ ꯄꯨꯟꯁꯤꯜꯂꯒ ꯑꯩꯈꯣꯏꯕꯨ ꯃꯆꯦꯠ ꯃꯆꯦꯠ ꯊꯨꯒꯥꯏꯒꯦ ꯇꯧꯔꯛꯂꯤꯕꯁꯦ, ꯃꯁꯦ ꯃꯇꯤꯛ ꯆꯥꯅ ꯄꯥꯎꯈꯨꯝ ꯑꯃ ꯄꯤꯔꯒ ꯑꯅꯧꯕ ꯃꯅꯤꯄꯨꯔ ꯑꯃ ꯁꯥꯅꯅꯕꯒꯤ ꯈꯣꯡꯊꯥꯡ ꯊꯥꯡꯕꯁꯦ ꯂꯥꯛꯏꯕ ꯇꯥꯡ 19ꯁꯤꯗ ꯑꯩꯈꯣꯏ ꯍꯧꯕ ꯇꯥꯕꯅꯤ꯫ ꯑꯗꯨꯒ ꯇꯥꯡ 26ꯇꯁꯨ ꯃꯁꯤꯒꯤ ꯑꯥꯎꯇꯔꯗ ꯂꯩꯕꯁꯤ ꯇꯧꯕꯤꯌꯨ꯫ ꯑꯃꯨꯛꯇꯗꯤ ꯃꯌꯥꯝ ꯃꯥꯟꯅꯔꯒꯅꯦ, ꯁꯤꯒꯨꯝꯕ ꯅꯣꯏꯒꯤ ꯑꯣꯏꯗ ꯄꯥꯗꯕꯁꯤ ꯇꯧꯔꯛꯀꯅꯨ꯫ ꯑꯁꯨꯛ ꯀꯨꯏꯅ ꯂꯩꯔꯛꯄꯗ ꯑꯩꯈꯣꯏ ꯃꯇꯝ ꯑꯃꯗꯗꯤ ꯍꯥꯏꯔꯝꯃꯤꯗꯅ, ꯍꯥꯏꯗꯤ ꯑꯩꯈꯣꯏꯒꯤ ꯁꯛꯇꯝ ꯀꯥꯏꯕ ꯌꯥꯔꯣꯏ, ꯑꯗꯨ ꯇꯧꯔꯅ 18 ꯖꯨꯟ ꯍꯥꯏꯅ ꯂꯩ ꯀꯠꯂꯤꯕ ꯃꯌꯥꯝꯁꯦ ꯉꯁꯤꯗꯤ ꯄꯨꯡꯇꯣꯏ ꯇꯣꯏꯔꯦ꯫ ꯃꯇꯝꯗꯨꯗꯗꯤ ꯀꯥꯏꯕ ꯌꯥꯔꯣꯏ ꯍꯥꯏꯕꯅꯤ, ꯍꯧꯖꯤꯛꯇꯤ ꯀꯥꯏꯔꯦ꯫ ꯃꯅꯤꯄꯨꯔꯁꯦ ꯃꯤꯡꯁꯦꯟꯒꯨꯝꯕꯅꯤ꯫ ꯐ꯭ꯔꯦꯝ ꯑꯃ ꯆꯜꯂꯒ ꯂꯩꯕꯗꯣ, ꯃꯅꯤꯄꯨꯔ ꯀꯧꯕꯗꯣ ꯂꯧꯊꯣꯛꯇꯕꯒꯤ ꯃꯅꯨꯡꯗꯗꯤ ꯃꯤꯡꯁꯦꯟꯁꯦ ꯃꯆꯦꯠ ꯃꯆꯦꯠ ꯇꯥꯔꯕꯅꯦꯕ꯫ ꯃꯗꯨꯒꯤ ꯃꯆꯦꯠ ꯇꯥꯍꯜꯂꯤꯕꯁꯦ ꯇꯧꯒꯦꯅ ꯇꯧꯔꯛꯏꯕꯅꯦ ꯍꯥꯏꯕꯁꯦ ꯑꯩꯅ ꯉꯁꯥꯏ ꯍꯥꯏꯖꯈꯤꯗꯨꯅꯤ꯫ ꯏꯟꯗꯤꯌꯥ ꯍꯥꯏꯕ ꯂꯩꯄꯥꯛꯁꯤꯗ ꯀꯝꯃ꯭ꯌꯨꯅꯦꯜ ꯔꯥꯏꯌꯠ ꯊꯣꯛꯇꯕ ꯂꯩꯇꯦ꯫ ꯒꯨꯖꯔꯥꯠꯇ ꯑꯗꯨꯛ ꯊꯤꯅ ꯍꯥꯠꯅꯈꯤꯕ, ꯗꯦꯜꯂꯤꯗ 1984 ꯑꯗꯥꯏꯗ ꯍꯥꯠꯅꯈꯤꯕꯗꯣ, ꯑꯁꯨꯃꯥꯏꯅ ꯀꯅꯥꯁꯨ ꯆꯍꯤ ꯑꯁꯨꯛ ꯁꯥꯡꯅ ꯇꯧꯗꯦ꯫ ꯑꯩꯅ ꯍꯥꯏꯖꯔꯤꯁꯤꯅꯤ, ꯔꯥꯏꯠ ꯇꯨ ꯃꯨꯚꯃꯦꯟ ꯑꯅ ꯂꯩꯔꯤꯕꯅꯤ꯫ ꯉꯁꯤ ꯐꯥꯎꯕ ꯀꯪꯂꯥꯇꯣꯝꯕꯤ ꯂꯥꯟꯕ ꯉꯝꯗ꯭ꯔꯤꯕ ꯃꯤꯌꯥꯝ ꯂꯩꯔꯤꯕ ꯃꯌꯥꯝꯁꯤ ꯌꯦꯡꯕꯤꯌꯣꯕ꯫ ꯇ꯭ꯔꯛ ꯗ꯭ꯔꯥꯏꯚꯔ ꯑꯩꯈꯣꯏꯅꯗꯤ ꯆꯨꯝꯅ ꯂꯥꯟꯕ ꯉꯝꯗꯦ ꯍꯥꯏꯕ, ꯇ꯭ꯔꯛ ꯗ꯭ꯔꯥꯏꯚꯔꯁꯤꯡꯒꯤ ꯏꯃꯨꯡꯗ ꯀꯔꯤ ꯊꯣꯛꯂꯝꯒꯁꯦ ꯑꯩꯈꯣꯏ ꯀꯃꯥꯏꯅ ꯈꯟꯒꯗꯒꯦꯕ? ꯑꯗꯒꯤ ꯚꯤꯈꯥ ꯅꯤꯕꯗꯧꯅ ꯉꯁꯤꯗꯤ ꯃꯌꯨꯝ ꯃꯀꯩ ꯂꯩꯇꯕꯗꯨꯅ ꯀꯦꯟꯗꯜ ꯑꯃ ꯌꯣꯜꯂꯦ ꯍꯥꯏꯔꯒ, ꯑꯗꯒꯤ ꯙꯨꯞ ꯌꯣꯜꯂꯦ ꯍꯥꯏꯔꯒ ꯁꯣꯔꯣꯛꯇ ꯂꯦꯞꯄꯤꯁꯦ, ꯑꯩꯉꯣꯟꯗ ꯅꯍꯥꯟ ꯅꯨꯄꯤ ꯑꯃꯅ ꯇꯞ ꯇꯥꯏꯅ ꯀꯞꯄꯦꯕ, ꯏꯀꯥꯏꯌꯦꯅ꯫ ꯑꯩ ꯃꯗꯨꯒꯤ ꯄꯦꯟꯗꯣ, ꯃꯣꯏꯒꯤ ꯑꯋꯥꯕꯗꯣ ꯈꯪꯉꯦꯕ ꯑꯩꯀꯣ꯫ ꯑꯩꯈꯣꯏꯁꯨ ꯈꯪꯃꯤꯟꯅꯒꯗꯕꯅꯤ, ꯏꯔꯩꯆꯥ ꯃꯌꯥꯝ ꯂꯩꯔꯤꯁꯦ꯫ ꯑꯗꯨꯅ ꯃꯈꯣꯏ ꯁꯥꯏꯟ ꯇꯧꯒꯦ ꯇꯧ, ꯇꯧꯔꯣꯏ ꯇꯣꯛꯎ꯫ ꯁꯥꯟꯇꯤ ꯂꯩꯕ ꯍꯥꯏꯕꯁꯦ ꯀꯔꯝ ꯀꯥꯟꯗ ꯍꯥꯏꯒꯅꯤ? ꯑꯩꯈꯣꯏꯒꯤ ꯏꯔꯩꯆꯥ ꯉꯁꯤ ꯑꯁꯨꯛ ꯑꯋꯥ ꯑꯅꯥ ꯇꯥꯅ ꯃꯌꯨꯝ ꯃꯀꯩ ꯂꯩꯇꯩꯈꯩ ꯔꯤꯂꯤꯐ ꯀꯦꯝꯞꯇ ꯂꯩꯔꯤꯕ ꯃꯌꯥꯝꯁꯦ, ꯃꯈꯣꯏꯅ ꯃꯣꯏꯅ ꯂꯩꯔꯤꯕ ꯃꯐꯝꯗ ꯍꯟꯖꯜꯂꯒꯅꯦ, ꯏꯖꯠ ꯌꯥꯎꯅ ꯍꯤꯡꯗ꯭ꯔꯤ ꯐꯥꯎꯕ ꯑꯩꯈꯣꯏ ꯂꯥꯟ ꯂꯣꯏꯔꯦ ꯍꯥꯏꯕꯁꯨ ꯌꯥꯔꯣꯏ, ꯁꯥꯟꯇꯤ ꯂꯩꯔꯦ ꯍꯥꯏꯕꯁꯨ ꯁꯨꯡꯌꯥ ꯌꯥꯔꯣꯏ꯫ ꯃꯁꯤ ꯀꯥꯎꯕꯤꯒꯅꯨ꯫ ꯈꯨꯔꯛꯀꯤ ꯏ ꯂꯥꯏ ꯁꯥꯕ ꯌꯥꯎꯗꯅ ꯂꯩꯄꯥꯛ ꯊꯨꯒꯥꯏꯕ ꯌꯥꯔꯣꯏ꯫ ꯃꯄꯥꯟꯗꯒꯤ ꯆꯪꯉꯛꯄ ꯀꯨꯀꯤ ꯀꯥꯡꯕꯨ ꯈꯔꯒ ꯒꯚꯔꯟꯃꯦꯟꯠ ꯑꯣꯐ ꯏꯟꯗꯤꯌꯥꯒ ꯑꯩꯈꯣꯏ ꯁ꯭ꯋꯥꯏꯁꯤꯗ ꯈꯨꯔꯛꯀꯤ ꯏ ꯂꯥꯏ ꯁꯥꯕ, ꯃꯁꯥꯒꯤ ꯐꯝ ꯀꯣꯟꯕ, ꯑꯩꯅ ꯇꯣꯏ ꯇꯣꯏꯅ ꯍꯥꯏꯖꯕꯅꯤ, ꯂꯩꯄꯥꯛ ꯀꯟꯅꯅꯕꯒꯤ ꯂꯥꯟꯐꯝ ꯍꯥꯏꯕꯒ ꯅꯤꯡꯊꯧ ꯈꯨꯕꯝ ꯀꯟꯕ ꯍꯥꯏꯕꯒꯤ ꯂꯥꯟꯐꯝꯒ ꯈꯦꯠꯅꯩ꯫ ꯑꯅꯤꯁꯦ ꯈꯦꯠꯅꯍꯟꯕꯁꯦ ꯒ꯭ꯌꯥꯟ ꯇꯥꯁꯤ, ꯇꯥꯁꯤ ꯍꯥꯏꯁꯦ ꯍꯥꯟꯅ ꯍꯥꯏꯔꯛꯄꯅꯤ꯫ ꯉꯥꯡꯉꯨꯔꯒꯅ ꯀꯔꯤꯅꯣ ꯈꯗꯥꯡ ꯊꯥꯗꯩꯒ ꯑꯗꯨꯅꯤ ꯍꯥꯏꯕꯅꯦ ꯑꯩ ꯍꯧꯖꯤꯛ ꯍꯥꯏꯖꯔꯤꯁꯦ꯫ ꯃꯈꯣꯏꯁꯨ ꯑꯦꯁꯦꯝꯕ꯭ꯂꯤꯗ ꯉꯥꯡꯕꯗ ꯃꯥꯏꯀ꯭ꯔꯣꯐꯣꯟ ꯌꯥꯎꯕꯅꯤ, ꯈꯗꯥꯡ ꯊꯥꯗꯕꯅꯤ꯫ ꯑꯩꯁꯨ ꯃꯥꯏꯀ꯭ꯔꯣꯐꯣꯟꯗ ꯇꯧꯔꯒ ꯄꯥꯔꯂꯥꯃꯦꯟꯠꯀꯤ ꯃꯅꯨꯡꯗ ꯈꯗꯥꯡ ꯑꯃꯨꯛꯇ ꯊꯥꯗꯒꯦ꯫ ꯅꯣꯏꯅ ꯇꯧꯔꯤꯕ ꯄꯣꯂꯤꯇꯤꯁꯤꯌꯥꯟꯗꯨꯒ ꯀꯔꯤ ꯈꯦꯠꯅꯩ ꯍꯥꯏꯁꯦ ꯑꯃꯨꯛꯇ ꯌꯦꯡꯍꯟꯒꯦꯅ ꯑꯩ ꯆꯪꯖꯔꯛꯄꯅꯤ꯫ ꯃꯤꯌꯥꯝ ꯌꯥꯎꯗꯅ ꯊꯕꯛ ꯇꯧꯕ ꯉꯝꯃꯣꯏ꯫ ꯏꯆꯦꯜꯒꯤ ꯏꯄꯣꯝ, ꯁꯃꯨꯗ꯭ꯔꯒꯤ ꯏꯄꯣꯝ ꯂꯥꯛꯏꯗꯅ, ꯑꯗꯨ ꯃꯅꯤꯡ ꯑꯁꯦ ꯄꯦꯟꯗꯕ ꯃꯌꯥꯝꯅ ꯍꯧꯔꯛꯏꯕ ꯃꯌꯥꯝꯁꯦ ꯑꯗꯨꯒꯤ ꯏꯄꯣꯝꯗꯨꯗ ꯌꯥꯎꯕꯅꯤ꯫ ꯆꯨꯝꯅꯒꯤ ꯃꯔꯛꯇ ꯃꯔꯤꯛ ꯃꯔꯤꯛ ꯍꯥꯏꯗꯣꯔꯛꯄꯗꯧꯅ ꯃꯌꯥꯝꯅ ꯇꯣꯉꯥꯟꯅ ꯑꯩꯁꯦ ꯕꯤꯃꯣꯜ ꯍꯥꯏꯅ ꯎꯕꯒꯤ ꯋꯥꯅꯤ꯫ ꯃꯤꯌꯥꯝꯒꯤ ꯂꯥꯛꯏꯕꯁꯤꯅꯤ꯫ ꯃꯁꯤꯒꯤ ꯏꯄꯣꯝꯁꯤꯅ ꯃꯅꯤꯄꯨꯔꯗ ꯃꯣꯠꯂꯤꯕ ꯑꯦꯗꯃꯤꯅꯤꯁꯇ꯭ꯔꯦꯁꯟꯗꯒꯤ ꯇꯣꯂꯣꯞ ꯐꯥꯎꯕ ꯅꯤꯡꯊꯤ ꯅꯨꯡꯉꯥꯏꯅ ꯄꯤꯕ ꯉꯝꯗꯕ, ꯂꯩꯄꯥꯛꯁꯨ ꯃꯆꯦꯠ ꯃꯆꯦꯠ ꯇꯥꯍꯟꯕ, ꯏꯀꯣꯅꯣꯃꯤꯁꯨ ꯁꯔꯕꯅꯥꯁ ꯁꯥꯍꯟꯕ, ꯏꯆꯥ ꯏꯁꯨꯒꯤ ꯂꯥꯏꯔꯤꯛ ꯇꯝꯐꯝ, ꯃꯌꯨꯝ ꯃꯀꯩ ꯂꯩꯇꯕ ꯇꯧꯔꯤꯕ ꯃꯁꯤ ꯂꯩꯔꯐꯥꯎꯗ ꯍꯤꯒꯠ ꯍꯤꯒꯠꯇꯅ ꯑꯩꯈꯣꯏꯅ ꯎꯁꯤꯠ ꯊꯑꯣꯏꯗꯕꯒꯤ ꯇꯥꯏꯞꯇ ꯑꯩꯈꯣꯏꯒꯤ BJPꯒꯤ MLA ꯊꯥꯒꯠꯂꯁꯦ ꯀꯥꯏ ꯍꯥꯏꯕꯒꯨꯝꯕ, ꯑꯗꯒꯤ ꯑꯩꯈꯣꯏꯅ ꯃꯇꯝ ꯆꯥꯅ ꯊꯤꯡꯖꯤꯟꯕꯗꯒꯤ ꯃꯅꯤꯄꯨꯔꯗ ꯁꯨꯃꯥꯏꯅ ꯀꯜꯍꯧꯔꯤꯅꯦ꯫ ꯑꯩꯈꯣꯏꯁꯤꯕꯨ ꯀꯜꯂꯤꯕ꯭ꯔꯥꯕ? ꯃꯆꯦꯠ ꯃꯆꯦꯠ ꯇꯥꯔꯒ ꯁꯤꯔꯤꯕꯁꯨ ꯀꯜꯂꯤꯕ꯭ꯔꯥꯕꯁꯦ? ꯃꯁꯤꯅꯤ ꯑꯁꯣꯛꯄꯗ ꯊꯨꯝ ꯆꯥꯏꯁꯟꯕ ꯍꯥꯏꯕꯗꯣ꯫ ꯂꯥꯏꯕꯛ ꯌꯥꯝ ꯊꯤꯅꯤꯡꯉꯥꯏꯅꯤ꯫ ꯏꯆꯤꯟ ꯏꯅꯥꯎ ꯉꯥꯛꯇꯅꯤ, ꯑꯩꯒꯁꯨ ꯄꯥꯎ ꯐꯥꯎꯅꯔꯝꯕ ꯉꯥꯛꯇꯅꯤ꯫ ꯑꯃꯨꯛꯇ ꯍꯪꯕꯤꯌꯨ, ꯉꯁꯤꯒꯤ ꯂꯩꯄꯥꯛ ꯉꯥꯛꯏꯕꯁꯤꯡꯗ ꯃꯇꯝ ꯑꯃꯗ ꯊꯣꯛꯈꯤꯕ ꯏꯟꯁꯤꯗꯦꯟꯠ ꯀꯌꯥꯃꯨꯛ ꯆꯍꯤ 20-30ꯁꯤꯗ ꯕꯤꯃꯣꯜ ꯀꯧꯕ ꯅꯨꯄꯥ ꯑꯃꯗ ꯅꯣꯏ ꯁꯨꯡꯇꯥ ꯇꯥꯟꯅꯈꯤꯗꯕ꯭ꯔꯥ ꯍꯥꯏꯅ ꯍꯪꯉꯣꯕ ꯂꯩꯉꯥꯛ ꯄꯥꯏꯔꯤꯁꯤꯗ꯫ ꯇꯥꯟꯅꯗꯦ ꯍꯥꯏꯔꯒꯗꯤ ꯃꯀꯣꯛꯇ ꯄꯥꯏꯔꯒ ꯃꯃꯥ ꯄꯜꯂꯒ ꯋꯥꯁꯛꯍꯜꯂꯣꯕ꯫ ꯑꯗꯨꯀꯥꯟꯗ ꯈꯪꯉꯛꯀꯅꯦꯕ ꯂꯩꯄꯥꯛ ꯁꯦꯕꯥ ꯇꯧꯕꯁꯦ꯫ ꯁꯤꯗ ꯃꯄꯥꯟꯗ ꯏꯟꯊꯣꯛꯇꯨꯅ ꯇꯧꯕꯁꯦ, ꯃꯤꯆꯝ ꯄ꯭ꯔꯖꯥ ꯀꯩꯁꯨ ꯂꯩꯇꯕ ꯑꯣꯖꯥ ꯑꯃꯅ ꯚꯣꯠ ꯂꯦꯞꯀꯦꯅ ꯆꯪꯉꯛꯏꯁꯦ ꯌꯦꯡꯕ ꯌꯥꯔꯛꯇꯦ꯫ ꯃꯤꯌꯥꯝꯅ ꯃꯤꯀꯞ ꯊꯣꯛꯂꯛꯄ ꯃꯅꯨꯡꯗ ꯄꯩꯁꯥ ꯄꯥꯏꯁꯅꯨ, ꯄꯋꯥꯔ ꯄꯥꯏꯁꯅꯨ, ꯁꯨꯡꯌꯥ ꯌꯥꯔꯣꯏ꯫ ꯐ꯭ꯔꯦꯟꯆ ꯔꯦꯚꯣꯂꯨꯁꯟ ꯍꯥꯏꯅ ꯔꯁꯤꯌꯟ ꯔꯦꯚꯣꯂꯨꯁꯟ ꯊꯣꯛꯈꯤꯕ ꯃꯌꯥꯝꯗꯣ ꯃꯤꯌꯥꯝꯅ ꯃꯤꯀꯞ ꯊꯣꯛꯂꯛꯄ ꯉꯥꯛꯇꯅ ꯉꯁꯤ ꯑꯐꯥꯎ ꯁꯥꯗꯅ ꯄꯩꯁꯥ ꯄꯥꯏꯔꯕ, ꯈꯨꯠꯂꯥꯏ ꯄꯥꯏꯕ ꯌꯣꯛꯈꯠꯂꯒ ꯃꯣꯏꯒꯤ ꯁꯦꯕꯥ ꯇꯧꯅꯕ ꯁꯦꯝꯃꯤꯕ ꯏꯆꯦ ꯏꯔꯩꯆꯥ ꯃꯌꯥꯝꯕꯨ ꯂꯥꯟꯅ ꯂꯝꯖꯤꯡꯉꯤꯕꯁꯦ, ꯃꯈꯣꯏꯁꯦ ꯑꯩꯈꯣꯏ ꯄꯥꯎꯈꯨꯝ ꯑꯃ ꯄꯤꯐꯝ ꯊꯣꯛꯏ꯫ ꯑꯩꯅꯁꯨ ꯍꯟꯖꯟ ꯍꯟꯖꯟ ꯍꯥꯏꯖꯈ꯭ꯔꯕꯅꯤ꯫ ꯂꯩꯉꯥꯛꯅ ꯃꯔꯩꯄꯥꯛ ꯉꯥꯛꯇꯕꯗꯒꯤ, ꯇꯧꯐꯝ ꯊꯣꯛꯄ ꯃꯊꯧ ꯇꯧꯗꯕꯗꯒꯤ ꯏꯔꯩꯆꯥꯁꯤꯡꯅ ꯅꯣꯡꯃꯩ ꯄꯥꯏꯔꯛꯄꯅꯤ꯫ ꯃꯣꯏꯗ ꯑꯃꯨꯛ ꯕ꯭ꯂꯐ ꯇꯧꯔꯒ ꯅꯣꯏ ꯑꯩꯈꯣꯏꯅ FIR ꯄꯥꯟꯅ ꯐꯥꯒꯅꯤ, ꯅꯠꯇ꯭ꯔꯒ ꯅꯣꯏ ꯐꯥꯅꯤ ꯇꯛꯀꯅꯤ ꯍꯥꯏꯔꯛꯄꯗ ꯑꯩꯈꯣꯏ ꯃꯌꯥꯝ ꯆꯪꯗꯅ ꯊꯤꯡꯒꯗꯕꯅꯤ꯫ ꯏꯔꯩꯆꯥ ꯅꯣꯡꯃꯩ ꯄꯥꯏꯅ ꯆꯠꯂꯤꯕ ꯃꯌꯥꯝꯁꯦ ꯑꯩ ꯄꯥꯔꯂꯥꯃꯦꯟ ꯆꯪꯉꯒꯁꯨ ꯑꯩꯗꯤ ꯑꯗꯨꯝ ꯂꯥꯎꯔꯛꯀꯅꯦꯕ꯫ ꯂꯩꯉꯥꯛꯅ ꯅꯣꯏ ꯅꯊꯧ ꯇꯧꯗꯕꯗꯒꯤ ꯄꯥꯏꯍꯟꯈꯤꯕꯅꯤ꯫ ꯃꯈꯣꯏꯗ ꯃꯔꯥꯟ ꯁꯤꯕ ꯌꯥꯔꯣꯏ꯫ ꯃꯔꯥꯟꯗꯤ ꯅꯣꯏ ꯂꯩꯉꯥꯛ ꯄꯥꯏꯕꯅ ꯄꯥꯏꯒꯗꯕꯅꯤ꯫ ꯏꯆꯥ ꯏꯅꯥꯎꯁꯤꯡꯁꯦ ꯑꯦꯝꯅꯦꯁꯇꯤ ꯄꯤꯒꯗꯕꯅꯤ꯫ ꯀꯦꯁ ꯑꯃꯠꯇ ꯄꯥꯟꯕ ꯌꯥꯔꯣꯏ ꯍꯥꯏꯕꯁꯦ ꯑꯩꯅ ꯍꯥꯟꯅ ꯂꯦꯞꯈ꯭ꯔꯕ ꯐꯤꯔꯦꯞꯅꯤ꯫ ꯃꯌꯥꯝꯅꯁꯨ ꯂꯥꯎꯕꯤꯒꯗꯕꯅꯤ ꯃꯁꯦ꯫ ꯃꯁꯤ ꯑꯁꯤꯒꯨꯝꯕ ꯑꯃ ꯁꯤꯁꯇꯦꯝ ꯑꯃ ꯇꯧꯗ꯭ꯔꯒꯗꯤ ꯑꯉꯝꯕꯅ ꯑꯔꯥꯟꯕꯅ ꯆꯥꯔꯒ ꯎꯁꯤꯠꯇꯕꯗꯅ ꯄꯩꯁꯥꯅ ꯂꯩꯕ ꯌꯥꯅꯤ, ꯀꯤꯍꯜꯂ ꯌꯥꯅꯦꯅ ꯆꯠꯂꯒꯗꯤ ꯑꯩꯈꯣꯏ 13 ꯑꯥꯒꯁ ꯄꯥꯡꯊꯣꯛꯎꯕꯒꯤ ꯃꯊꯧ ꯇꯥꯗꯦ, ꯈꯣꯡꯖꯣꯝ ꯗꯦ ꯄꯥꯡꯊꯣꯛꯄꯒꯤ ꯃꯊꯧ ꯇꯥꯗꯦ, ꯑꯗꯨꯒ 18 ꯖꯨꯟꯗ ꯂꯩ ꯀꯠꯄꯒꯤ ꯃꯊꯧ ꯇꯥꯗꯦ꯫ ꯇꯧꯁꯟꯅꯕ ꯉꯥꯛꯇꯅꯤ꯫ ꯑꯆꯧ ꯑꯁꯥꯡꯅ ꯇꯔꯄꯣꯟ ꯀꯠꯄꯒꯨꯝꯕꯅꯤ꯫ ꯑꯗꯨꯒ ꯄꯩꯁꯥ ꯆꯥꯔꯒ ꯍꯤꯡꯉꯒ ꯃꯤꯆꯝ ꯄ꯭ꯔꯖꯥ ꯑꯩꯈꯣꯏꯅ ꯋꯥꯕꯒꯤ ꯐꯤꯕꯝꯗꯣ ꯃꯗꯨ ꯑꯩꯈꯣꯏ ꯇꯧꯐꯝ ꯊꯣꯛꯇꯦ꯫ ꯑꯗꯨꯅ ꯍꯟꯗꯛ ꯂꯥꯛꯂꯤꯕ ꯏꯂꯦꯛꯁꯟꯁꯦ ꯆꯨꯝꯅꯒꯤ ꯁꯥꯙꯥꯔꯟ ꯏꯂꯦꯛꯁꯟ ꯅꯠꯇꯦ꯫ ꯑꯅꯧꯕ ꯃꯅꯤꯄꯨꯔ ꯑꯃ ꯍꯣꯡꯅꯅꯕꯒꯤ ꯑꯍꯥꯟꯕ ꯂꯥꯟꯐꯝꯗꯨꯒꯤ ꯈꯣꯡꯊꯥꯡꯅꯤ ꯍꯥꯏꯕꯁꯦ ꯃꯁꯤ ꯃꯌꯥꯝꯅ ꯀꯥꯎꯕꯤꯒꯅꯨ ꯍꯥꯏꯕꯒ ꯂꯣꯏꯅꯅ ꯑꯩ ꯃꯇꯥꯡ ꯑꯁꯤꯗ ꯁꯨꯝ ꯇꯦꯟꯁꯤꯟꯖꯔꯒꯦ꯫ ꯑꯩ ꯋꯥꯍꯩ ꯑꯍꯨꯝ ꯈꯛꯇꯪ ꯂꯥꯎꯖꯔꯛꯀꯦ꯫ ꯃꯟꯇ꯭ꯔꯅꯤ, ꯃꯌꯥꯝꯅ ꯑꯖꯥꯟ ꯂꯥꯎꯕꯗꯤ ꯈꯪꯗꯦ, ꯂꯥꯏ ꯈꯨꯔꯨꯝꯕꯗꯅꯤ ꯄꯨꯛꯅꯤꯡ ꯁꯥꯟꯇꯤ ꯑꯣꯏꯗꯅ ꯑꯃꯣꯠ ꯑꯀꯥꯏ ꯊꯣꯛꯏ꯫ ꯂꯥꯏ ꯅꯤꯡꯕꯁꯤꯕꯨ ꯚꯥꯀꯣ, ꯒꯥꯌꯇ꯭ꯔꯤ ꯃꯟꯇ꯭ꯔꯤ ꯊꯤꯔꯁꯨ ꯐꯩ, ꯑꯩꯈꯣꯏꯒꯤ ꯂꯥꯏꯅꯤꯡꯊꯧꯒꯤ ꯀꯩꯅꯣ ꯂꯥꯏꯁꯣꯟ ꯁꯣꯜꯂꯒꯁꯨ ꯐꯩꯗꯅ꯫ ꯑꯗꯨꯅ ꯏꯔꯩꯄꯥꯛ ꯑꯁꯦ ꯀꯔꯤꯁꯨ ꯅꯠꯇꯦ, ꯏꯃꯥ ꯂꯩꯄꯥꯛꯀ ꯍꯥꯏꯔ ꯃꯤꯠ ꯎꯏꯁꯜꯂꯒ ꯑꯩꯈꯣꯏꯅ ꯐꯅꯦꯛ ꯁꯦꯠꯄ ꯅꯨꯄꯤ ꯑꯃ ꯎꯕꯒꯤ ꯋꯥꯅꯤ꯫ ꯏꯃꯥ ꯂꯩꯄꯥꯛ ꯑꯁꯦ ꯀꯅꯥꯁꯨ ꯅꯠꯇꯦ, ꯂꯩꯔꯤꯕ ꯃꯤꯌꯥꯝ ꯑꯃꯁꯨꯡ ꯑꯩꯈꯣꯏꯅ ꯂꯩꯔꯤꯕ ꯂꯝꯗꯝꯁꯤꯅꯤ ꯏꯔꯩꯄꯥꯛ ꯍꯥꯏꯔꯤꯕꯁꯦ, ꯏꯃꯥ ꯂꯩꯄꯥꯛ ꯍꯥꯏꯔꯤꯕꯁꯦ꯫ ꯏꯃꯥ ꯃꯅꯤꯄꯨꯔꯅ ꯇꯪꯗꯨ ꯂꯩꯇꯥꯅ ꯅꯨꯡꯉꯥꯏꯅ ꯂꯩꯔꯦ ꯑꯁꯦ ꯑꯇꯩ ꯁꯨꯡꯅꯠ ꯅꯠꯇꯦ꯫ ꯂꯩꯔꯤꯕ ꯃꯤꯌꯥꯝ ꯑꯩꯈꯣꯏꯅ ꯇꯪꯗꯨ ꯂꯩꯇꯥꯅ ꯂꯩꯕꯗꯨꯕꯨꯅꯤ ꯏꯃꯥ ꯂꯩꯄꯥꯛꯅ ꯅꯨꯡꯉꯥꯏ ꯌꯥꯏꯐꯅ ꯂꯩꯔꯦ ꯍꯥꯏꯅ ꯍꯥꯏꯔꯤꯕꯁꯦ ꯃꯌꯥꯝ ꯀꯥꯎꯕꯤꯒꯅꯨ꯫ ꯃꯁꯤ ꯃꯌꯥꯝꯅꯗꯤ ꯅꯨꯡꯁꯤꯕꯤꯗꯅ ꯂꯥꯎꯕꯒꯤ ꯋꯥꯅꯤ, ꯕꯤꯃꯣꯜꯅ ꯌꯥꯏꯐꯔꯦ ꯀꯥꯏꯅ꯫ ꯌꯥꯏꯐꯔꯤꯁꯦ ꯑꯩ ꯅꯠꯇꯦ, ꯃꯤꯆꯝ ꯑꯃꯅꯤ꯫ ꯑꯩꯒꯨꯝꯕ ꯀꯩꯁꯨ ꯂꯩꯇꯕ, ꯉꯔꯥꯡ ꯅꯍꯥꯟ ꯑꯗꯨꯝ ꯆꯠꯂꯤꯕ ꯑꯣꯖꯥ ꯑꯣꯏꯔꯦ, ꯊꯕꯛ ꯇꯧꯕ ꯉꯥꯛꯇꯅꯤ꯫ ꯃꯤꯌꯥꯝꯒꯤ ꯏꯊꯤꯜ ꯑꯃ ꯂꯥꯛꯄꯗꯒꯤꯅꯤ ꯍꯧꯖꯤꯛ ꯃꯌꯥꯝꯅ ꯉꯥꯡꯅꯔꯛꯏꯕꯁꯦ꯫ ꯑꯩ ꯂꯥꯏꯁꯣꯟ ꯑꯍꯨꯝ ꯈꯛꯇ ꯍꯥꯏꯖꯒꯦ, ꯃꯌꯥꯝ ꯄꯦꯟꯅ ꯑꯃꯨꯛꯇ ꯁꯣꯟꯕꯤꯌꯨ꯫ ꯌꯥꯏꯐꯔꯦꯅ ꯂꯥꯎꯕꯤꯔꯣ, ꯑꯩ ꯑꯍꯨꯝꯃꯨꯛ ꯂꯥꯎꯖꯔꯝꯒꯦ, ꯑꯗꯨꯒ ꯑꯩ ꯁ꯭ꯋꯥꯏꯗ ꯁꯨꯝ ꯂꯣꯏꯁꯤꯟꯖꯒꯦ꯫ ꯌꯥꯔꯦꯀꯣ ꯃꯌꯥꯝ? ꯄꯦꯟꯅꯕ ꯍꯧꯅꯕ ꯂꯥꯎꯕꯤꯒꯗꯕꯅꯤꯀꯣ꯫ ꯏꯃꯥ ꯂꯩꯄꯥꯛꯅ! ꯃꯅꯤꯄꯨꯔ ꯏꯃꯥꯅ! ꯏꯃꯥ ꯂꯩꯄꯥꯛꯅ! ꯌꯥꯏꯐ ꯇꯧꯃꯤꯟꯅꯔꯁꯦ꯫ ꯈꯨꯔꯨꯝꯖꯔꯤ꯫ ꯑꯩ ꯁꯤꯗ ꯀꯥꯔꯒ ꯃꯥꯅ ꯍꯥꯏꯕꯗ ꯆꯤꯊꯧꯕ ꯋꯥꯍꯩ ꯑꯅꯤꯈꯛꯇ ꯍꯥꯏꯖꯒꯦ, ꯃꯌꯥꯝ ꯂꯥꯟ ꯂꯧꯕꯤꯅꯨꯀꯣ꯫ ꯄꯨꯡ 3:30ꯗ ꯂꯣꯏꯗꯣꯏꯅ ꯑꯩꯈꯣꯏ ꯆꯠꯅꯅꯕ ꯇꯧꯖꯒꯦ꯫ ꯁꯤꯒꯤ ꯑꯃꯨꯛꯇꯪ ꯄꯥꯔꯃꯤꯁꯟ ꯄꯤꯕꯤꯌꯨ꯫ ꯑꯗꯨꯒ ꯑꯩꯈꯣꯏ ꯑꯪꯀꯜ ꯂꯩꯕꯤꯍꯧꯒꯤꯅꯤ, ꯄꯨꯝꯅꯃꯛ ꯂꯩꯕꯤꯍꯧꯒꯤꯅꯤ꯫ ꯑꯗꯨꯒ ꯑꯩꯅ ꯉꯁꯥꯏꯒꯤ ꯆꯤꯊꯧꯕꯁꯦ ꯑꯇꯩ ꯅꯠꯇꯦꯀꯣ, ꯃꯥꯁꯦ ꯑꯩꯈꯣꯏ ꯃꯤꯄꯨꯝ ꯈꯨꯗꯤꯡꯃꯛꯅ ꯄꯨꯊꯣꯛꯄ ꯄꯥꯔꯇꯤ ꯍꯥꯏꯇꯥꯔꯦ, ꯑꯦꯛꯁꯦꯞ BJP alliance ꯅꯠꯇꯕ, ꯑꯗꯨꯅ ꯄꯨꯊꯣꯛꯄ ꯃꯥꯒꯤ ꯈꯨꯕꯥꯛ ꯌꯦꯛꯄ ꯃꯥꯔꯀꯥ ꯁꯤꯔꯤꯌꯦꯜ ꯅꯝꯕꯔ 1ꯗ ꯂꯩꯕꯁꯦ, ꯑꯁꯤ ꯈꯛꯇꯗꯤ ꯀꯥꯎꯕꯤꯒꯅꯨ꯫ ꯅꯨꯡꯁꯤꯕꯤꯕ ꯂꯩꯔꯒ ꯄ꯭ꯔꯖꯥꯕꯨ ꯏꯪ ꯇꯞꯄ, ꯁꯥꯟꯇꯤ ꯂꯩꯕ ꯁꯅꯥ ꯂꯩꯄꯥꯛ ꯃꯅꯤꯄꯨꯔꯗ ꯑꯣꯟꯅꯅꯕ ꯆꯣꯡꯊꯣꯛꯆꯔꯤꯕ ꯑꯩꯒꯤ ꯑꯣꯖꯥ ꯕꯤꯃꯣꯜꯒꯤ ꯃꯥꯒꯤ ꯁꯤꯝꯕꯣꯜꯁꯦ ꯈꯨꯕꯥꯛ ꯌꯦꯛꯄ ꯃꯥꯔꯀꯥꯅꯤ, ꯁꯤꯔꯤꯌꯦꯜ ꯅꯝꯕꯔ 1ꯅꯤ ꯍꯥꯏꯕꯁꯦ ꯉꯁꯤ ꯈꯛꯇꯗꯤ ꯀꯥꯎꯕꯤꯅꯨ ꯍꯥꯏꯗꯅ ꯃꯌꯥꯝꯗ ꯑꯄꯤꯜ ꯇꯧꯖꯩ꯫ ꯁꯤ ꯌꯥꯔꯦ, ꯂꯣꯏꯁꯤꯟꯖꯩ꯫ ꯄꯨꯝꯅꯃꯛ ꯈꯨꯔꯨꯝꯖꯔꯤ꯫ ꯑꯩꯈꯣꯏ ꯏꯀꯥꯏ ꯈꯨꯝꯅꯖꯔꯕ ꯑꯩꯈꯣꯏꯒꯤ ꯀꯦꯟꯗꯤꯗꯦꯠ ꯑꯁꯤ ꯇꯣꯉꯥꯟ ꯇꯣꯉꯥꯟꯕ ꯄ꯭ꯔꯣꯒ꯭ꯔꯥꯝ ꯂꯩꯕꯅ ꯃꯔꯝ ꯑꯣꯏꯔꯒ ꯑꯩꯈꯣꯏꯒꯤ ꯏꯔꯛꯇꯒꯤ ꯍꯧꯖꯤꯛ ꯑꯇꯣꯞꯄ ꯃꯐꯝꯗ ꯑꯃꯨꯛ ꯆꯠꯈꯤꯕ ꯇꯥꯔꯦ꯫ ꯃꯔꯝ ꯑꯁꯤꯅ ꯑꯩꯈꯣꯏꯒꯤ ꯀꯦꯟꯗꯤꯗꯦꯠ ꯑꯁꯤ ꯃꯥꯏ ꯄꯥꯛꯄ ꯑꯣꯏꯔꯁꯅꯨ꯫ ꯑꯩꯈꯣꯏ ꯄꯨꯝꯅꯃꯛꯅ ꯍꯧꯃꯤꯟꯅꯔꯤꯕꯁꯦ ꯂꯩꯕꯥꯛ ꯃꯤꯌꯥꯝ ꯄꯨꯝꯅꯃꯛꯀꯤ ꯑꯄꯨꯟꯕ ꯌꯥꯏꯐꯕ ꯄꯨꯔꯛꯄꯒ ꯂꯣꯏꯅꯅ ꯑꯩꯈꯣꯏ ꯄꯨꯝꯅꯃꯛ ꯃꯥꯏ ꯄꯥꯛꯃꯤꯟꯅꯔꯁꯤ ꯍꯥꯏꯕ ꯋꯥꯈꯜꯁꯤ ꯊꯝꯖꯔꯒ, ꯉꯁꯤꯒꯤ ꯑꯁꯤꯒꯨꯝꯂꯕ ꯊꯧꯔꯝ ꯑꯁꯤꯒꯤ ꯃꯈꯥ ꯆꯠꯊꯔꯛꯄ ꯑꯣꯏꯅ ꯊꯣꯏꯗꯣꯛ ꯍꯦꯟꯗꯣꯛꯅ ꯏꯀꯥꯏ ꯈꯨꯝꯅꯖꯔꯕ ꯃꯅꯤꯄꯨꯔꯒꯤ ꯑꯍꯨꯝꯂꯛ ꯆꯤꯐ ꯃꯤꯅꯤꯁꯇꯔ ꯑꯣꯏꯕꯤꯈ꯭ꯔꯕ, ꯑꯩꯈꯣꯏ ꯄꯨꯝꯅꯃꯛꯀꯤ ꯂꯨꯆꯤꯡꯕ ꯑꯣꯏꯕꯤꯔꯤꯕ, ꯏꯀꯥꯏ ꯈꯨꯝꯅꯖꯔꯕ ꯑꯩꯒꯤ ꯄꯥꯕꯨꯡ ꯑꯣꯀ꯭ꯔꯝ, ꯃꯤꯡ ꯑꯣꯏꯅ ꯄꯟꯖꯔꯕꯗ ꯑꯣꯀ꯭ꯔꯝ ꯏꯕꯣꯕꯤꯕꯨ ꯉꯁꯤꯒꯤ ꯑꯁꯤꯒꯨꯝꯂꯕ ꯏꯂꯦꯛꯁꯟꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯅꯕꯒꯤꯗꯃꯛꯇ ꯅꯣꯜꯂꯨꯛꯅ ꯍꯪꯒꯠꯆꯔꯤ꯫ ꯑꯩꯗꯤ ꯊꯣꯏꯗꯣꯛꯅ ꯃꯌꯥꯝꯗ ꯍꯪꯒꯠꯆꯅꯤꯡꯉꯥꯏꯕꯨ ꯂꯩꯇ꯭ꯔꯦꯅ ꯑꯩꯗꯤ ꯈꯟꯖꯕꯅꯤ꯫ ꯑꯗꯨꯕꯨ ꯂꯥꯛꯑꯕꯅꯤꯅ ꯃꯌꯥꯝꯗ ꯄꯨꯡꯁꯤꯡ ꯈꯔꯗ ꯉꯥꯏꯔꯕ ꯍꯥꯏꯕ ꯇꯥꯔꯦ, ꯄꯨꯡ 4ꯗ ꯏꯂꯦꯛꯁꯟ ꯀꯦꯝꯄꯦꯟ ꯇꯧꯕꯒꯤ ꯃꯇꯝꯁꯤ ꯂꯣꯏꯔꯒꯗꯕ ꯑꯗꯨ ꯌꯥꯔꯤꯈꯩꯗꯤ 3:30 ꯑꯗꯨꯋꯥꯏꯗ ꯂꯣꯏꯁꯤꯟꯒꯗꯕ꯫ ꯑꯩꯈꯣꯏꯁꯤ ꯌꯦꯡꯁꯤꯟꯕ ꯍꯥꯏꯕ ꯇꯥꯔꯦ, ꯀꯗꯥꯏꯗ ꯑꯁꯣꯏꯕ ꯂꯩꯔꯗꯤ ꯍꯥꯏꯗꯅ ꯄꯥꯜꯂꯤꯕ ꯗꯤꯜꯂꯤꯒꯤ ꯁꯔꯀꯥꯔ ꯑꯗꯨꯒ ꯁꯤꯒꯤ ꯁ꯭ꯇꯦꯠꯀꯤ ꯒꯚꯔꯟꯃꯦꯟꯠꯁꯤꯅ ꯌꯦꯡꯁꯤꯜꯂꯒ ꯂꯩꯕ꯫ ꯑꯗꯨꯅ ꯃꯌꯥꯝ ꯋꯥꯔꯧꯕꯤꯔꯣꯏ꯫ ꯉꯁꯤ ꯂꯤꯂꯣꯡ ꯍꯥꯎꯔꯩꯕꯤ ꯃꯌꯥꯏ ꯂꯩꯀꯥꯏꯗ ꯑꯩꯈꯣꯏꯅ ꯏꯟꯗꯤꯌꯥ ꯕ꯭ꯂꯣꯛ ꯍꯥꯏꯕ ꯇꯥꯔꯦ, ꯋꯥꯈꯜ ꯃꯥꯟꯅꯕ ꯄꯣꯂꯤꯇꯤꯀꯦꯜ ꯄꯥꯔꯇꯤ 10ꯅ ꯄꯨꯊꯣꯛꯆꯕ ꯀꯦꯟꯗꯤꯗꯦꯠ ꯁ꯭ꯔꯤ ꯄ꯭ꯔꯣꯐꯦꯁꯔ ꯕꯤꯃꯣꯜ ꯑꯀꯣꯏꯖꯝꯒꯤ ꯏꯂꯦꯛꯁꯟꯒ ꯃꯔꯤ ꯂꯩꯅꯅ ꯄꯥꯡꯊꯣꯛꯄ ꯐꯪꯁꯟ ꯑꯁꯤꯗ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯤꯕ ꯃꯇꯝ ꯁꯥꯡꯅ ꯁꯔꯀꯥꯔ ꯄꯥꯏꯕ ꯌꯥꯎꯕꯤꯔꯝꯃꯕ ꯑꯣꯅꯔꯦꯕꯜ ꯑꯦꯛꯁ ꯃꯤꯅꯤꯁꯇꯔ, ꯑꯗꯨꯒ ꯚꯥꯔꯠ ꯀꯝꯃꯨꯅꯤꯁ ꯄꯥꯔꯇꯤ ꯑꯣꯐ ꯏꯟꯗꯤꯌꯥꯒꯤ ꯍꯥꯟꯅ ꯁ꯭ꯇꯦꯠ ꯁꯦꯀ꯭ꯔꯦꯇꯔꯤꯁꯨ ꯑꯣꯏꯕꯤꯔꯝꯕ ꯗꯥꯛꯇꯔ M Narsingh, ꯑꯗꯨꯒ ꯂꯦꯡꯁꯤꯟꯕꯤꯔꯤꯕ ꯋꯥꯕꯒꯥꯏ ꯑꯦꯁꯦꯝꯕ꯭ꯂꯤ ꯀꯣꯟꯁꯇꯤꯇꯨꯋꯦꯟꯁꯤꯗ ꯍꯥꯟꯅ ꯃꯌꯥꯝꯒꯤ ꯃꯤꯍꯨꯠ ꯑꯣꯏꯕꯤꯔꯝꯕ ꯏꯅꯥꯎ ꯃꯣꯍꯝꯃꯗ ꯐꯖꯨꯔ ꯔꯍꯤꯝ, ꯑꯗꯨꯒ ꯗꯥꯏꯁꯇ ꯂꯦꯡꯁꯤꯟꯕꯤꯔꯤꯕ ꯑꯇꯩ ꯑꯇꯩ ꯏꯀꯥꯏ ꯈꯨꯝꯅꯖꯔꯤꯕꯁꯤꯡ, ꯊꯣꯏꯗꯣꯛ ꯍꯦꯟꯗꯣꯛꯅ ꯃꯥꯡꯗ ꯂꯦꯡꯁꯤꯟꯕꯤꯔꯤꯕ ꯃꯧꯂꯥꯅꯥ ꯃꯧꯂꯨꯕꯤ ꯎꯂꯃꯥꯏ ꯀꯤꯔꯥꯝ, ꯑꯗꯨꯒ ꯑꯇꯩ ꯑꯇꯩ ꯅꯍꯥꯔꯣꯟ ꯈ꯭ꯋꯥꯏ ꯈꯤꯕꯤ, ꯑꯩꯈꯣꯏꯒꯤ ꯃꯌꯥꯝꯅꯁꯨ ꯍꯦꯟꯅ ꯈꯪꯕꯤꯔꯦ, ꯑꯩꯈꯣꯏ ꯀꯦꯟꯗꯤꯗꯦꯠꯁꯦ ꯍꯧꯖꯤꯛ ꯃꯐꯝ ꯑꯅꯤ ꯑꯍꯨꯝ, ꯑꯗꯨꯒ ꯃꯥꯒꯤ ꯍꯣꯝ, ꯃꯌꯨꯝ ꯃꯌꯥꯗ ꯍꯥꯏꯕ ꯇꯥꯔꯦ, ꯑꯗꯨ ꯄꯕ꯭ꯂꯤꯛ ꯃꯤꯇꯤꯡ ꯌꯥꯝ ꯑꯆꯧꯕꯗꯤ ꯅꯠꯇꯦ, ꯑꯃ ꯇꯧꯔꯒ ꯃꯗꯨ ꯄꯨꯡ 3:30ꯒꯤ ꯃꯅꯨꯡꯗ ꯂꯣꯏꯁꯤꯟꯒꯗꯕ꯫ ꯑꯗꯨꯅ ꯑꯩꯈꯣꯏ ꯃꯌꯥꯝ ꯂꯥꯛꯆꯔꯤꯕꯁꯦ ꯂꯤꯂꯣꯡꯗ ꯂꯩꯕꯤꯔꯤꯕ ꯄ꯭ꯔꯖꯥꯁꯤꯡꯗ ꯑꯄꯤꯜ ꯇꯧꯖꯕ ꯂꯥꯛꯆꯕꯅꯤ꯫ ꯃꯌꯥꯝꯅꯁꯨ ꯍꯦꯟꯅ ꯈꯪꯕꯤꯔꯦ ꯃꯗꯨꯗꯤ ꯄꯥꯔꯂꯤꯌꯥꯃꯦꯟꯠꯀꯤ ꯏꯂꯦꯛꯁꯟꯁꯤ ꯍꯥꯟꯅ ꯑꯩꯈꯣꯏ ꯁ꯭ꯇꯦꯠ ꯑꯦꯁꯦꯝꯕ꯭ꯂꯤꯒꯤ ꯀꯦꯟꯗ꯭ꯔ ꯑꯃꯈꯛꯀꯤ ꯏꯂꯦꯛꯁꯟ ꯇꯧꯕ ꯐꯥꯎꯗ ꯃꯌꯥꯝꯁꯤ ꯌꯥꯝꯅ ꯋꯥꯅꯔꯤꯕꯅꯤ꯫ ꯑꯗꯨꯕꯨ ꯃꯁꯤ ꯄꯥꯔꯂꯤꯌꯥꯃꯦꯟꯠꯀꯤ ꯏꯟꯅꯔ ꯄꯥꯔꯂꯤꯌꯥꯃꯦꯟꯇꯔꯤ ꯀꯣꯟꯁꯇꯤꯇꯨꯋꯦꯟꯁꯤꯁꯤꯗꯗꯤ ꯀꯦꯟꯗ꯭ꯔ 32ꯅꯦꯕ꯫ ꯀꯦꯟꯗꯤꯗꯦꯠꯁꯤꯁꯨ ꯃꯁꯤ ꯊꯨꯡꯅꯅꯕ ꯆꯠꯄꯗ ꯃꯌꯥꯝꯗꯤ ꯌꯥꯝꯅ ꯎꯅꯅꯤꯡꯕ, ꯂꯤꯂꯣꯡꯗ ꯅꯨꯃꯤꯠ ꯅꯤꯅꯤꯒ ꯆꯪꯅ ꯃꯐꯝ ꯑꯍꯨꯝ ꯃꯔꯤ ꯇꯧꯔꯒ ꯃꯌꯥꯝꯁꯤ ꯈꯨꯠ ꯄꯥꯏꯅꯗꯅ ꯅꯃꯥꯖ ꯁꯣꯟꯕ ꯑꯣꯔ ꯅꯠꯇ꯭ꯔꯒ ꯀꯩꯅꯣ ꯇꯧꯔꯤꯉꯩꯗꯒꯤ ꯍꯧꯅ ꯑꯗꯨꯝ ꯌꯥꯎꯅꯤꯡꯕꯅꯦꯕ꯫ ꯑꯗꯨꯕꯨ ꯎꯄꯥꯏ ꯂꯩꯇꯕ꯫ ꯉꯁꯤꯁꯤ ꯏꯝꯐꯥꯜ ꯏꯁꯀꯤ ꯍꯦꯛꯇ ꯈꯨꯔꯥꯏ ꯀꯔꯤ ꯀꯔꯤ ꯑꯃ ꯑꯃ ꯃꯌꯥꯝꯁꯤ ꯁꯛꯇ ꯎꯠꯍꯧꯔꯁꯨꯅ ꯆꯦꯟꯕꯅꯅꯤ, ꯃꯌꯥꯝ ꯋꯥꯔꯧꯕꯤꯔꯣꯏ ꯍꯥꯏꯅ ꯈꯟꯖꯩ꯫ ꯑꯩꯗꯤ ꯆꯨꯝꯅꯒꯤ ꯚꯣꯠ ꯑꯣꯐ thanks ꯄꯤꯔꯒ ꯑꯩꯗꯤ ꯂꯣꯏꯁꯤꯟꯖꯒꯦ ꯇꯧꯕꯅꯤ꯫ ꯑꯩꯈꯣꯏꯁꯨ ꯃꯐꯝ ꯑꯃꯅꯤ, ꯐꯧꯕꯥꯛꯆꯥꯎ ꯀꯔꯤ ꯀꯔꯤ ꯑꯃ ꯑꯃ ꯃꯐꯝ ꯑꯃꯅꯤꯁꯨ ꯋꯥꯠꯂꯤꯕ, ꯑꯗꯨꯒ ꯐꯥꯏꯅꯦꯜ ꯃꯥꯒꯤꯗ ꯇꯧꯕ ꯃꯤꯇꯤꯡꯗꯨ ꯌꯥꯎꯖꯕ ꯅꯪꯅꯅꯕ ꯍꯥꯏꯗꯅ ꯉꯁꯥꯏ ꯃꯊꯛꯇꯁꯨ ꯊꯝꯖꯈ꯭ꯔꯦ꯫ ꯑꯩꯈꯣꯏꯒꯤ ꯀꯦꯟꯗꯤꯗꯦꯠꯁꯦ ꯁꯤꯝꯕꯣꯜ ꯑꯃꯗꯤ ꯗꯔꯀꯥꯔ ꯑꯣꯏꯗꯅ, ꯃꯗꯨꯒꯤ ꯀꯔꯝꯕ ꯁꯤꯝꯕꯣꯜ ꯄꯥꯔꯇꯤꯁꯤꯅ ꯀꯩꯅꯣ ꯇꯧꯒꯗꯒꯦ ꯍꯥꯏꯗꯅ ꯑꯩꯈꯣꯏꯅ ꯍꯦꯛꯇ ꯑꯩꯈꯣꯏꯗꯤ ꯀꯣꯡꯒ꯭ꯔꯦꯁꯀꯤ ꯀꯦꯟꯗꯤꯗꯦꯠ ꯍꯥꯏꯔꯔꯣꯏꯁꯤ ꯍꯥꯏꯕꯅꯦꯕ꯫ ꯑꯩꯈꯣꯏ ꯄꯥꯔꯇꯤ 10ꯒꯤ, ꯍꯧꯖꯤꯛꯅ ꯏꯟꯗꯤꯌꯥ ꯕ꯭ꯂꯣꯛ ꯍꯥꯏꯔꯤꯕ ꯄꯥꯔꯇꯤ 10ꯁꯤꯒꯤ ꯃꯌꯥꯝ ꯃꯨꯟꯅ ꯇꯥꯟꯅꯔꯀꯥꯟꯗ ꯃꯁꯤꯒꯤ ꯃꯌꯥꯝꯅ ꯌꯥꯅꯔꯕ ꯀꯃꯟ ꯀꯦꯟꯗꯤꯗꯦꯠ, ꯑꯦꯛꯁꯦꯞꯇꯦꯕꯜ ꯑꯣꯏꯔꯕ ꯀꯦꯟꯗꯤꯗꯦꯠꯅꯤ꯫ ꯑꯗꯨꯅ ꯑꯩꯈꯣꯏ ꯍꯥꯟꯅꯁꯨ ꯍꯥꯏꯈ꯭ꯔꯕꯅꯤ, ꯁꯤꯝꯕꯣꯜ ꯑꯃꯗꯤ, ꯍꯥꯏꯕꯗꯤ ꯍꯌꯦꯡ ꯚꯣꯠꯇꯨ ꯊꯥꯗꯕ ꯌꯥꯅꯅꯕ ꯁꯤꯝꯕꯣꯜ ꯑꯃꯗꯤ ꯗꯔꯀꯥꯔ ꯑꯣꯏꯕꯅꯤꯅ, ꯃꯌꯥꯝꯅ ꯀꯔꯝꯕ ꯇꯧꯁꯤꯒꯦ ꯑꯗꯨ ꯇꯥꯟꯅꯔꯒ ꯇꯧꯕꯅꯤ꯫ ꯑꯗꯨꯅ ꯑꯩꯈꯣꯏꯗꯤ ꯀꯣꯡꯒ꯭ꯔꯦꯁ ꯀꯦꯟꯗꯤꯗꯦꯠ ꯍꯥꯏꯕꯤꯔꯅꯨ, ꯃꯌꯥꯝꯒꯤ ꯀꯃꯟ ꯑꯣꯏꯕ ꯀꯦꯟꯗꯤꯗꯦꯠ, ꯃꯅꯤꯄꯨꯔ ꯄ꯭ꯔꯖꯥꯁꯤꯡꯒꯤ ꯀꯦꯟꯗꯤꯗꯦꯠꯄꯨ ꯍꯥꯏꯔꯁꯤ ꯍꯥꯏꯅ ꯑꯩꯈꯣꯏ ꯑꯗꯨꯃꯥꯏꯅ ꯂꯩꯖꯕꯅꯤ, ꯋꯥꯈꯜ ꯃꯥꯟꯅꯕ ꯄꯣꯂꯤꯇꯤꯀꯦꯜ ꯄꯥꯔꯇꯤ ꯃꯌꯥꯝꯁꯤ ꯄꯨꯜꯂꯒ꯫ ꯏꯟꯗꯤꯌꯥꯗ ꯁꯤꯁꯇꯦꯃꯦꯇꯤꯀꯦꯂꯤ BJPꯅ ꯁꯔꯀꯥꯔ ꯍꯦꯛ ꯄꯥꯏꯕꯗꯒꯤ ꯆꯍꯤ 10ꯁꯤꯗ ꯆꯠꯊꯔꯛꯏꯕ, ꯃꯣꯏꯅ ꯇꯧꯔꯛꯏꯕ, ꯑꯩꯒꯤꯁꯤ ꯌꯥꯝ ꯀꯝꯃꯨꯅꯦꯜ ꯑꯣꯏꯅ ꯍꯥꯏꯖꯕꯒꯤ ꯋꯥ ꯅꯠꯇꯦꯀꯣ, ꯚꯣꯠ ꯐꯪꯅꯅꯕ ꯍꯥꯏꯖꯕꯒꯤ ꯋꯥ ꯅꯠꯇꯦꯕ꯫ ꯅꯣꯡꯃ ꯇꯥꯟ ꯆꯥꯔꯨꯗꯅ ꯑꯩ ꯗꯤꯜꯂꯤ ꯆꯠꯂꯨꯕꯗ ꯑꯦꯌꯥꯔꯄꯣꯔꯠꯇ ꯉꯥꯏꯍꯥꯛꯇꯪ ꯃꯌꯥꯝ ꯃꯤ ꯉꯥꯏꯐꯝꯗꯨꯗ ꯐꯝꯃꯨꯕꯅꯦꯕ꯫ ꯑꯗ ꯑꯩꯅ, "ꯚꯩꯌꯥ, ꯅꯪ ꯀꯗꯥꯏꯗꯒꯤꯅꯣꯅ?" ꯍꯪꯉꯨꯕ, ꯑꯃꯁꯨ ꯆꯪꯉꯒ ꯂꯩꯔꯝꯕ꯫ ꯔꯥꯖꯅꯤꯇꯤ ꯋꯥꯂꯥꯁꯨ ꯑꯗꯨꯝ ꯃꯥꯟꯕ ꯍꯥꯏꯕ ꯇꯥꯔꯦꯅꯦ, ꯑꯩꯈꯣꯏ ꯁꯦꯠꯂꯤꯕ ꯁꯨꯃꯥꯏꯅ ꯇꯧꯔ ꯇꯧꯕꯗ, "ꯚꯩꯌꯥ, ꯑꯥꯞ ꯀꯍꯥ ꯀꯥ ꯍꯥꯏ?"ꯅ ꯑꯩꯅ ꯍꯥꯏꯕ ꯀꯥꯟꯗ, "ꯑꯩ UPꯗꯩꯅꯤ" ꯍꯥꯏꯌꯦꯕ꯫ UPꯁꯦ ꯑꯆꯧꯕ ꯁ꯭ꯇꯦꯠꯅꯤꯗꯣ꯫ ꯄꯥꯔꯂꯥꯃꯦꯟꯒꯤ MP ꯃꯔꯛꯇꯗ 80, ꯂꯩꯔꯤꯕꯅꯤ꯫ ꯑꯗꯨꯒ MLAꯗꯤ 300, 400 ꯂꯩꯕꯅꯦꯕ꯫ ꯃꯥ UPꯒꯤ ꯃꯟꯇ꯭ꯔꯤꯅꯤ ꯍꯥꯏꯌꯦ꯫ "ꯑꯣ, ꯅꯣꯏ MLAꯗꯨꯗꯤ ꯃꯨꯁꯂꯤꯝ ꯌꯥꯎꯗ꯭ꯔꯥ?" ꯍꯥꯏꯕ꯫ "ꯑꯗꯨꯛ ꯌꯥꯝꯕꯗꯨ ꯃꯨꯁꯂꯤꯝ ꯑꯝꯇ ꯇꯤꯀꯦꯠ ꯄꯤꯗ꯭ꯔꯕ꯭ꯔꯣ?" "कहाँ से देगा?" ꯍꯥꯏ꯫ ꯑꯩꯅ, "ꯀꯔꯤꯅꯣ, ꯃꯤ 400 ꯍꯦꯟꯕꯗꯨꯕꯨ ꯑꯃꯐꯥꯎ ꯄꯤꯗꯕ꯭ꯔꯥ?" ꯍꯥꯏꯌꯦꯕ꯫ ꯑꯗꯩꯗ ꯃꯥꯅ, "कहाँ से देगा?"ꯅ ꯍꯥꯏ꯫ "क्यों देगा?"ꯅ ꯍꯥꯏ꯫ ꯑꯗꯨ ꯃꯟꯇ꯭ꯔꯤ ꯀꯩꯀꯩ ꯑꯝꯇ ꯌꯥꯎꯗꯕ꯭ꯔꯥꯅ? ꯃꯟꯇ꯭ꯔꯤ ꯑꯃꯗꯤ ꯃꯤꯅꯤꯁꯇꯔ ꯑꯣꯐ ꯁ꯭ꯇꯦꯠ ꯌꯥꯎꯔꯤ꯫ MLA ꯀꯥꯗ꯭ꯔꯗꯤ MLC ꯑꯅ ꯑꯃ ꯂꯩꯗꯥꯏꯅꯦ, ꯔꯥꯖ꯭ꯌ ꯁꯚꯥꯒꯤ, ꯑꯗꯨꯒꯨꯝꯕꯗꯣ ꯃꯃꯤꯡꯒꯤ ꯑꯣꯏꯅ ꯌꯥꯎꯏ ꯍꯥꯏꯅꯅꯕꯅ MLCꯗꯒꯤ MLA ꯑꯃꯈꯛ ꯅꯣꯃꯤꯅꯦꯁꯟ ꯇꯧꯔꯒ ꯃꯃꯤꯡꯒꯤ ꯑꯣꯏꯅ ꯐꯝꯍꯟꯕ ꯑꯣꯏꯔꯝꯒꯅꯦꯕ꯫ ꯃꯗꯨ ꯃꯤꯅ ꯃꯥꯏꯅꯣꯔꯤꯇꯤ ꯌꯥꯎꯗꯦ ꯍꯥꯏꯔꯛꯀꯅꯦꯅ꯫ ꯑꯗꯨꯅ ꯉꯁꯥꯏ ꯃꯊꯛꯇꯁꯨ ꯑꯩꯈꯣꯏ ꯃꯧꯂꯥꯅꯥ ꯑꯃꯅꯁꯨ ꯊꯝꯕꯤꯈ꯭ꯔꯦꯕ, ꯃꯈꯣꯏꯗꯤ ꯏꯟꯗꯤꯌꯥꯁꯤ ꯑꯩꯈꯣꯏꯅ ꯈꯟꯖꯕꯅ ꯑꯩꯈꯣꯏ ꯃꯇꯝ ꯈꯔ, ꯁꯪꯁꯥꯔꯁꯤꯗ ꯃꯇꯝ ꯈꯔ ꯑꯩꯈꯣꯏ ꯍꯤꯡꯕꯁꯤꯗꯩꯗ ꯑꯩꯈꯣꯏ ꯄꯨꯝꯅꯃꯛ ꯌꯥꯝꯅ ꯅꯨꯡꯁꯤꯅꯅ, ꯆꯥꯟꯅ ꯆꯤꯟꯅꯅ ꯚꯥꯔꯠꯀꯤ ꯁꯪꯕꯤꯙꯥꯟꯁꯦ ꯁꯨꯃꯥꯏꯅ ꯍꯥꯏꯅꯕ ꯑꯃꯁꯨ ꯂꯩꯌꯦ꯫ ꯑꯩꯗꯤ ꯆꯨꯝꯃꯝꯒꯗ꯭ꯔꯥ ꯆꯨꯝꯃꯝꯃꯣꯏꯗ꯭ꯔꯥ ꯈꯪꯗꯦ꯫ ꯕ꯭ꯔꯤꯇꯤꯁꯁꯤꯅ ꯚꯥꯔꯠ ꯊꯥꯗꯣꯛꯑꯝꯗꯥꯏꯗ ꯏꯟꯗꯤꯌꯥꯁꯤꯕꯨ, ꯌꯦꯁ, ꯅꯤꯡꯈꯥꯗꯤ ꯇꯝꯃꯦ, ꯑꯗꯨꯕꯨ ꯆꯍꯤ 100ꯕꯨ ꯆꯠꯀꯗ꯭ꯔꯅꯦ, ꯏꯟꯗꯤꯌꯥꯁꯤ ꯀꯥꯏꯔꯣꯏꯗ꯭ꯔꯥꯅ ꯃꯣꯏꯗꯤ ꯀꯥꯏꯒꯅꯦ ꯈꯟꯖꯥꯠꯅꯤꯗ꯫ ꯀꯔꯤꯒꯤꯅꯣ ꯍꯥꯏꯕ, ꯍꯣꯏ, ꯆꯍꯤ ꯅꯤꯡꯈꯥ ꯇꯝꯕꯒꯤ ꯆꯍꯤ 100ꯗꯤ ꯁꯨꯗ꯭ꯔꯤꯀꯣ, ꯆꯍꯤ 74, 5ꯗꯤ ꯁꯨꯔꯦ꯫ ꯑꯗꯨ ꯃꯣꯏꯁꯤ ꯇꯣꯉꯥꯟ ꯇꯣꯉꯥꯟꯕ ꯖꯥꯇꯤ ꯌꯥꯝꯅ ꯂꯩꯕ, ꯇꯣꯉꯥꯟ ꯇꯣꯉꯥꯟꯕ ꯙꯔꯃ ꯂꯣꯏꯕ, ꯍꯤꯟꯗꯨ ꯍꯥꯏꯔꯣ, ꯁꯤꯈ ꯍꯥꯏꯔꯣ, ꯏꯁꯥꯏ, ꯏꯁꯂꯥꯝ ꯙꯔꯃ ꯆꯠꯄ, ꯃꯨꯁꯂꯤꯝ, ꯈ꯭ꯔꯤꯁꯇꯤꯌꯥꯟ ꯃꯌꯥꯝ ꯂꯩꯕꯁꯦ ꯃꯇꯝ ꯑꯃꯗ ꯈꯟꯅꯔꯛꯇꯅ ꯀꯥꯏꯒꯗ꯭ꯔꯥ ꯀꯥꯏꯅ ꯈꯟꯕꯖꯥꯠꯅꯦ꯫ ꯑꯩꯅ ꯍꯥꯏꯖꯅꯤꯡꯉꯤꯗꯤ, ꯏꯟꯗꯤꯌꯥꯅ ꯅꯤꯡꯈꯥ ꯇꯝꯃꯕ ꯃꯇꯨꯡꯗ ꯚꯥꯔꯠꯀꯤ ꯁꯪꯕꯤꯙꯥꯟꯁꯦ ꯏꯟꯗꯤꯌꯥꯗ ꯂꯩꯕ ꯑꯩꯈꯣꯏ ꯄꯨꯝꯅꯃꯛꯀꯤ, ꯏꯁꯂꯥꯝ ꯙꯔꯃ ꯆꯠꯄ ꯃꯌꯥꯝꯒꯤꯅ ꯃꯁꯤ ꯀꯨꯔꯥꯟꯅꯦꯕ, ꯍꯤꯟꯗꯨ ꯙꯔꯃ ꯆꯠꯄꯒꯤꯅ ꯑꯩꯈꯣꯏꯒꯤꯅ ꯒꯤꯇꯥ ꯍꯥꯏꯇꯥꯔꯦ, ꯈ꯭ꯔꯤꯁꯇꯥꯟ ꯙꯔꯃ ꯆꯠꯄꯒꯤꯅ ꯑꯩꯈꯣꯏ ꯀꯩꯅꯣꯅꯤ, ꯕꯥꯏꯕꯜꯅꯦꯅ ꯍꯥꯏꯅꯔꯤꯕꯅꯦꯕ꯫ ꯀꯔꯤꯒꯤꯅꯣ ꯍꯥꯏꯕꯨ ꯃꯍꯥꯄꯨꯔꯨꯁ ꯃꯌꯥꯝ ꯑꯃ ꯂꯩꯈꯤꯗꯕ, ꯁꯪꯕꯤꯙꯥꯟꯁꯤ ꯁꯦꯝꯕ ꯀꯅꯥꯗ? ꯗꯥꯛꯇꯔ BR ꯑꯝꯕꯦꯗꯀꯔꯅ ꯆꯤꯌꯥꯔꯃꯦꯟ ꯑꯣꯏꯔꯒ, ꯃꯥ ꯆꯤꯌꯥꯔꯃꯦꯟꯅꯤ ꯍꯥꯏꯕꯒꯤ ꯋꯥꯅꯤ, ꯃꯗ ꯑꯦꯗꯚꯥꯏꯖꯔꯤ ꯀꯃꯤꯇꯤꯗ ꯌꯥꯎꯔꯤꯕ ꯃꯌꯥꯝꯗꯨꯗꯤ ꯄꯟꯗꯤꯠ ꯖꯋꯥꯍꯔꯂꯥꯜ ꯅꯦꯍꯔꯨꯅꯆꯤꯡꯕ, ꯁꯔꯗꯥꯔ ꯚꯜꯂꯚ ꯚꯥꯏ ꯄꯇꯦꯜ, ꯃꯧꯂꯥꯅꯥ ꯑꯕꯨꯜ ꯀꯂꯥꯝ ꯑꯖꯥꯗꯅꯆꯤꯡꯕ ꯃꯌꯥꯝꯁꯤ ꯐꯝꯃꯤꯟꯅꯔꯒ ꯚꯥꯔꯠꯁꯦ ꯀꯔꯝꯍꯥꯏꯅ ꯇꯧꯔꯒ ꯇꯨꯡꯗ ꯆꯥꯟꯅ ꯆꯦꯟꯅꯅ ꯅꯨꯡꯁꯤꯅꯅ ꯏꯃꯥ ꯂꯩꯕꯥꯛ ꯑꯃꯠꯇꯅꯤꯀꯣ ꯍꯥꯏꯕꯁꯤ ꯈꯜꯍꯧꯅꯕꯅ ꯁꯤꯗ ꯁꯪꯕꯤꯙꯥꯟꯗ ꯍꯥꯞꯄꯤꯕ ꯁꯦꯀꯨꯂꯥꯔꯤꯖꯝ ꯑꯁꯤ, ꯃꯁꯤ ꯑꯃꯔꯣꯝꯗ ꯍꯥꯏꯔꯒꯗꯤ ꯁꯪꯕꯤꯙꯥꯟꯒꯤ ꯌꯥꯡꯂꯦꯟ ꯁꯔꯨꯒꯨꯝꯕꯅꯦꯕ꯫ ꯃꯁꯤꯗ ꯀꯅꯥꯅꯁꯨ ꯃꯦꯖꯣꯔꯤꯇꯤꯅ ꯃꯥꯏꯅꯣꯔꯤꯇꯤꯗ ꯍꯟꯊꯅ ꯌꯦꯡꯕ ꯌꯥꯗꯕ꯫ ꯃꯥꯅ ꯃꯥꯅ ꯆꯠꯅꯤꯡ ꯆꯠꯅꯤꯡꯕ ꯙꯔꯃ ꯆꯠꯆꯁꯅꯨ, ꯃꯥꯅ ꯃꯥꯅ ꯑꯄꯥꯝꯕ ꯂꯝꯕꯤ ꯆꯠꯄꯒꯨꯝꯕꯅꯤ꯫ ꯑꯗꯨꯅ ꯃꯁꯤ ꯅꯠꯇ꯭ꯔꯒꯗꯤ ꯍꯧꯖꯤꯛ BJPꯅ ꯆꯠꯊꯔꯛꯏꯕ, ꯉꯁꯥꯏ ꯃꯊꯛꯇꯁꯨ ꯄꯟꯕꯤꯈ꯭ꯔꯤꯗꯨꯅꯤ, ꯍꯥꯟꯅ CAB ꯍꯥꯏꯔꯝꯃꯤ, ꯍꯧꯖꯤꯛ CAA꯫ ꯁꯤ ꯁꯪꯕꯤꯙꯥꯟ ꯁꯦꯝꯕꯁꯤ ꯂꯣ ꯑꯣꯏꯅ ꯆꯠꯅ ꯍꯧꯔꯛꯑꯦꯕ ꯁꯦꯕ꯫ ꯉꯁꯥꯏ ꯃꯊꯛ ꯊꯝꯈ꯭ꯔꯦ꯫ ꯑꯇꯣꯞꯄ ꯌꯨꯝꯂꯣꯟꯅꯕ ꯂꯩꯄꯥꯛꯁꯤꯡꯗꯒꯤ ꯂꯣꯏꯅ ꯑꯇꯩꯗꯤ ꯆꯪꯉꯛꯄ ꯌꯥꯅꯤ, ꯃꯨꯁꯂꯤꯝꯗꯤ ꯆꯪꯉꯛꯄ ꯌꯥꯔꯣꯏ꯫ ꯁꯤ ꯍꯧꯔꯛꯏꯕꯅꯤꯀꯣ ꯁꯨꯝ ꯃꯊꯪ ꯃꯊꯪ꯫ ꯀꯅꯥꯅ ꯈꯪꯒꯅꯤ? ꯋꯥꯟ ꯅꯦꯁꯟ, ꯋꯥꯟ ꯔꯤꯂꯤꯖꯟ ꯑꯅ ꯇꯧꯔꯛꯀꯅꯤ, ꯇꯧꯔꯛꯑꯣꯏ ꯍꯥꯏꯅꯤꯡꯉꯥꯏꯁꯨ ꯂꯩꯇꯦꯕ꯫ ꯃꯌꯥꯝꯁꯤ ꯇꯥꯟꯊꯣꯛꯀꯗꯧꯕꯗꯤ ꯅꯠꯇꯦꯀꯣ꯫ ꯅꯈꯣꯏꯅꯦ, ꯅꯈꯣꯏ ꯏꯟꯗꯤꯌꯥꯗ ꯄꯣꯛꯄꯅꯤ, ꯏꯟꯗꯤꯌꯥꯒꯤ ꯅꯥꯒꯔꯤꯛꯅꯤ, ꯏꯟꯗꯤꯌꯥꯒꯤ ꯁꯤꯇꯤꯖꯟꯅꯤ꯫ ꯇꯧꯕꯇꯕꯨ ꯋꯥꯟ ꯅꯦꯁꯟ, ꯑꯇꯩ ꯙꯔꯃ ꯆꯠꯄ ꯌꯥꯔꯣꯏ, ꯍꯤꯟꯗꯨ ꯙꯔꯃ ꯍꯥꯏꯔꯛ ꯇꯥꯔꯗꯤ ꯅꯣꯏ ꯇꯥꯟꯒꯗꯕꯗꯤ ꯅꯠꯇꯦꯕ꯫ ꯅꯣꯏꯅ ꯁꯨꯝ ꯂꯩꯅꯤꯡꯉꯗꯤ ꯅꯣꯏ ꯀꯨꯔꯥꯟ ꯁꯔꯤꯐ ꯑꯗꯨ ꯑꯗꯥ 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 ꯌꯥꯔꯣꯏꯅꯀꯣ꯫ ꯅꯣꯏꯅ ꯂꯩꯅꯤꯡꯉꯒꯗꯤ ꯍꯤꯟꯗꯨ ꯑꯣꯟꯊꯣꯛꯑꯣ, ꯏꯆꯟ ꯏꯆꯥꯁꯤꯡ ꯂꯩꯔꯤꯕ ꯃꯌꯥꯝꯁꯦ ꯁꯤ ꯁꯤꯟꯗꯨꯔ ꯇꯩꯔꯣ, ꯑꯗꯨ ꯑꯣꯏꯔꯗꯤ ꯅꯣꯏ ꯂꯩꯕ ꯌꯥꯅꯤ ꯍꯥꯏꯔꯒꯗꯤ ꯅꯣꯏ ꯁꯤꯗ ꯂꯩꯕ ꯌꯥꯔꯣꯏ ꯍꯥꯏꯕꯒ ꯆꯞ ꯃꯥꯟꯅꯗ꯭ꯔꯅꯦ? ꯁꯤ ꯑꯃꯨꯛꯇ ꯌꯦꯡꯕꯤꯌꯣꯕ꯫ ꯃꯁꯤ ꯑꯩꯗꯤ ꯃꯐꯝ ꯈꯔꯗꯗꯤ, ꯈꯔ ꯆꯥꯎꯕ ꯁ꯭ꯇꯦꯠꯇ, ꯑꯩꯈꯣꯏꯒꯤ ꯌꯨꯝꯂꯣꯟꯅꯕꯗ ꯍꯥꯏꯔꯒ ꯑꯁꯥꯝꯒꯨꯝꯕꯁꯦ ꯑꯩꯗꯤ ꯍꯧꯒꯗꯧꯕ꯭ꯔꯥ ꯀꯩꯅꯣꯝ ꯇꯧꯔꯛꯑꯦꯕ꯫ ꯃꯤꯒꯤ ꯃꯗ꯭ꯔꯥꯁꯥ, ꯃꯁꯖꯤꯗ ꯀꯩꯀꯩ ꯂꯩꯖꯕ ꯃꯌꯥꯝꯗꯨ ꯂꯝꯕꯤ ꯄꯥꯛꯊꯣꯛꯄꯒꯤ ꯅꯃꯥꯗ ꯂꯣꯏꯅ ꯊꯨꯒꯥꯏꯗ ꯕꯨꯜꯗꯣꯖꯔ ꯇꯧ ꯇꯛꯈꯥꯏꯔꯛꯏꯁꯦ꯫ ꯁꯤ ꯀꯔꯤ ꯑꯣꯏꯔꯛꯀꯗꯣꯏꯅꯣ? ꯑꯩꯈꯣꯏꯁꯤ ꯌꯥꯝꯅ ꯅꯨꯡꯁꯥ ꯊꯤꯕ, ꯋꯥꯈꯜꯁꯤ ꯉꯥꯏꯍꯥꯛ ꯂꯩꯇ ꯄꯣꯊꯥꯕ ꯉꯝꯗꯕ, ꯄꯦꯅꯤꯛꯀꯤ ꯑꯣꯏꯕ ꯍꯥꯏꯕ ꯇꯥꯔꯦꯕ꯫ ꯉꯁꯥꯏ ꯗꯣꯛꯇꯔ ꯕꯤꯃꯣꯜꯅ ꯊꯝꯕꯤꯔꯝꯃꯤꯗꯨꯅꯤ, ꯃꯥꯅ ꯃꯥꯅ ꯑꯄꯥꯝꯕ ꯙꯔꯃ ꯆꯠꯆꯕꯅꯤ꯫ ꯑꯗꯣ ꯑꯩꯈꯣꯏꯁꯤ ꯃꯅꯤꯄꯨꯔꯗ ꯄꯣꯛꯄꯅꯤ, ꯃꯅꯤꯄꯨꯔꯗ ꯆꯥꯎꯕꯅꯤ, ꯃꯅꯤꯄꯨꯔꯁꯦ ꯑꯩꯈꯣꯏ ꯈꯨꯗꯤꯡꯃꯛꯀꯤꯅꯦꯕ꯫ ꯑꯩꯈꯣꯏ ꯁꯤꯗ ꯂꯩꯔꯤꯕ ꯍꯤꯟꯗꯨ ꯙꯔꯃ ꯆꯠꯄ, ꯈ꯭ꯔꯤꯁꯇꯥꯟ ꯙꯔꯃ ꯁꯤꯒꯤꯗ ꯅꯠꯇꯦꯕ꯫ ꯍꯧꯖꯤꯛꯐꯥꯎ ꯋꯥꯟ ꯅꯦꯁꯟ ꯋꯥꯟ ꯔꯤꯂꯤꯖꯟ ꯍꯥꯏꯇꯥꯔꯦ, ꯅꯣꯏ ꯍꯤꯟꯗꯨ ꯀꯗꯥꯏ ꯆꯠꯀꯗꯣꯏꯅꯣꯕ ꯅꯣꯏꯁꯦ? ꯍꯧꯖꯤꯛ ꯕꯨꯜꯗꯣꯖꯔ ꯇꯧꯔ ꯏꯟꯊꯣꯛꯎꯔꯁꯨ ꯌꯥꯝ ꯂꯨꯕ ꯑꯃ ꯂꯩꯌꯦꯕꯀꯣ꯫ ꯅꯣꯏꯗꯤ ꯃꯨꯁꯂꯤꯝꯅꯤ, ꯁꯤꯗ ꯄꯣꯛꯆꯕ ꯏꯟꯗꯤꯌꯥꯒꯤ ꯅꯥꯒꯔꯤꯛ, ꯃꯅꯤꯄꯨꯔꯒꯤ ꯅꯥꯒꯔꯤꯛ, ꯃꯅꯤꯄꯨꯔꯗ ꯄꯣꯛꯆꯕ, ꯃꯅꯤꯄꯨꯔꯒꯤ ꯂꯩꯍꯥꯎꯗ ꯄꯣꯛꯆꯕ, ꯁꯤꯕꯨ ꯙꯔꯃ ꯇꯣꯉꯥꯜꯂꯤ ꯍꯥꯏꯗꯅ ꯅꯣꯏꯁꯤꯕꯨ ꯁꯤꯗ ꯂꯩꯕ ꯌꯥꯔꯣꯏ ꯍꯥꯏ ꯇꯥꯔꯗꯤ, ꯌꯥꯝꯅ ꯂꯨꯕ ꯑꯃ ꯂꯩꯕ ꯐꯣꯔꯦꯅꯔ ꯑꯦꯛꯇꯀꯣ, ꯗꯤꯇꯦꯛꯁꯟ, ꯗꯤꯄꯣꯔꯇꯦꯁꯟ꯫ ꯐꯣꯔꯦꯅꯔꯅꯤ ꯍꯥꯏꯁꯨ ꯗꯤꯇꯦꯛ ꯇꯧꯔꯦꯅꯦ꯫ ꯏꯚꯟ ꯅꯣꯏꯗꯤ ꯂꯥꯏꯔꯗꯅ ꯗꯤꯄꯣꯔꯇꯦꯁꯟ ꯇꯧꯕ ꯀꯥꯟꯗꯁꯦ, ꯃꯨꯁꯂꯤꯝꯗꯤ ꯄꯥꯀꯤꯁꯇꯥꯟ ꯆꯠꯈꯤꯗꯕꯅꯤ ꯍꯥꯏ ꯇꯥꯔꯗꯤ, ꯄꯥꯀꯤꯁꯇꯥꯟꯅ ꯀꯗꯥꯏꯗꯒꯤ ꯃꯣꯏꯗꯤ ꯑꯩꯈꯣꯏꯒꯤ ꯅꯥꯒꯔꯤꯛ ꯅꯠꯇꯦꯅ, ꯄꯥꯀꯤꯁꯇꯥꯟ ꯑꯣꯏꯁꯅꯨ, ꯕꯪꯒ꯭ꯂꯥꯗꯦꯁ, ꯀꯅꯥꯁꯨ ꯃꯣꯏ ꯂꯧ ꯌꯥꯔꯣꯏ, ꯃꯣꯏꯒꯤꯐꯥꯎ ꯂꯩꯐꯝ ꯂꯩꯇꯦꯕ꯫ ꯑꯗꯨ ꯀꯔꯝ ꯇꯧꯗꯅ ꯃꯣꯏ ꯅꯝꯗꯅ ꯅꯣꯏ ꯂꯩꯅꯤꯡꯉꯗꯤ ꯍꯤꯟꯗꯨ ꯑꯣꯟꯒꯗꯕꯅꯤ ꯍꯥꯏꯔꯗꯤ ꯁꯤꯗꯤ ꯂꯣꯏꯔꯦ, ꯗꯨꯅꯤꯌꯥꯁꯤꯗꯤ ꯂꯣꯏꯔꯅꯦꯕ꯫ ꯑꯗꯨ ꯁꯤꯗꯅꯦꯕ ꯚꯥꯔꯠ ꯀꯥꯏꯅꯅꯕꯒꯤ ꯃꯊꯪ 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 ꯁꯤꯁꯇꯦꯃꯦꯇꯤꯀꯦꯂꯤ ꯃꯊꯪ ꯃꯊꯪ ꯆꯠꯊꯔꯛꯏꯕ ꯃꯌꯥꯝꯁꯦ, ꯃꯁꯤ ꯑꯩꯈꯣꯏ ꯋꯥꯈꯜ ꯃꯥꯟꯅꯕ ꯄꯣꯂꯤꯇꯤꯀꯦꯜ ꯄꯥꯔꯇꯤ ꯈꯨꯗꯤꯡꯃꯛꯇ ꯑꯩꯈꯣꯏꯗ ꯐꯥꯎꯖꯕꯗꯤ, ꯍꯧꯖꯤꯛ ꯂꯩꯔꯤꯕ ꯃꯅꯤꯄꯨꯔꯗ ꯄꯣꯛꯄ ꯑꯩꯈꯣꯏ ꯁꯤꯗꯁꯨ ꯑꯩꯈꯣꯏ ꯃꯌꯥꯝꯁꯤ ꯂꯩꯐꯝ ꯂꯩꯇꯕꯗ ꯐꯣꯔꯦꯅꯔ ꯑꯇꯣꯞꯄꯗꯒꯤ ꯑꯩꯈꯣꯏ ꯌꯨꯝꯂꯣꯟ ꯀꯩꯔꯣꯟꯅꯕ ꯂꯩꯗꯅ, ꯕꯔꯃꯥꯗꯒꯤ ꯍꯥꯏꯔꯣ, ꯑꯃꯗꯒꯤ ꯍꯥꯏꯔꯣ, ꯕꯪꯒ꯭ꯂꯥꯗꯦꯁ ꯍꯥꯏꯔꯣ, ꯄꯥꯀꯤꯁꯇꯥꯟ ꯍꯥꯏꯔꯣ, ꯃꯗꯨꯗꯤ ꯃꯣꯏꯕꯨ ꯅꯨꯡꯁꯤ꯫ ꯑꯥꯐꯇꯔ ꯑꯣꯜ ꯃꯣꯏꯁꯨ ꯍ꯭ꯌꯨꯃꯦꯟ ꯕꯤꯡꯅꯤ, ꯃꯣꯏꯁꯨ ꯃꯤꯑꯣꯏꯕꯅꯦꯕ꯫ ꯑꯗꯨ ꯑꯣꯏꯔꯒꯁꯨ ꯑꯇꯣꯞꯄꯗꯒꯤ ꯌꯨꯝꯂꯣꯟ ꯀꯩꯔꯣꯟꯅꯕꯗꯒꯤ ꯆꯪꯁꯤꯜꯂꯛꯄ ꯐꯣꯔꯦꯅꯔꯗꯨꯗꯤ ꯑꯩꯈꯣꯏꯁꯨ ꯌꯥꯕ ꯉꯝꯃꯣꯏꯕ꯫ ꯕꯔꯃꯥꯗꯒꯤ ꯀꯨꯀꯤ ꯆꯪꯉꯛꯑꯣꯅꯦ, ꯑꯗꯨꯁꯨ ꯑꯩꯈꯣꯏ ꯌꯥꯕ ꯉꯝꯃꯣꯏꯕ꯫ ꯃꯔꯝꯗꯤ ꯑꯩꯈꯣꯏ ꯍꯥꯟꯅꯗꯒꯤ ꯂꯩꯖꯔꯛꯏꯕ ꯂꯝ, ꯄꯤꯛꯈ꯭ꯔꯕ ꯂꯝꯁꯤꯗ ꯑꯇꯣꯞꯄ ꯃꯤ ꯄꯪꯆꯪ ꯆꯪꯁꯜꯂꯛꯑꯗꯤ ꯑꯩꯈꯣꯏꯒꯤ ꯂꯩꯐꯝꯁꯤ ꯀꯗꯥꯏꯗ ꯂꯩꯒꯗꯕꯅꯣꯕ ꯅꯣꯏ? ꯂꯤꯂꯣꯡꯗꯕꯨ ꯄꯥꯀꯤꯁꯇꯥꯟ, ꯕꯪꯒ꯭ꯂꯥꯗꯦꯁꯇꯤ ꯂꯥꯏꯔꯅ ꯑꯇꯣꯞꯄ ꯁꯪꯒꯥꯏ ꯃꯐꯝꯗꯒꯤ, ꯍꯣꯏ, ꯃꯔꯤ ꯃꯇꯥꯅꯦꯅ ꯂꯝ ꯃꯆꯦꯠ ꯑꯃ ꯑꯩ ꯂꯩꯖꯒꯦ, ꯑꯣꯔ ꯅꯠꯇ꯭ꯔꯒ ꯁꯤꯗꯩ ꯅꯤꯉꯣꯜ ꯂꯧꯋꯦ, ꯂꯝ ꯃꯆꯦꯠ ꯑꯃ ꯂꯩꯖꯕꯗꯤ ꯂꯩꯖꯕꯅꯤ꯫ ꯁꯪꯒꯥꯏ ꯃꯐꯝꯗꯒꯤ ꯑꯩꯈꯣꯏ ꯁꯪꯒꯥꯏ ꯃꯐꯝ ꯆꯤꯜꯂꯦꯅ ꯂꯤꯂꯣꯡꯗ ꯃꯤ 400, 500ꯗ ꯊꯥꯡꯉꯛꯑꯒ ꯅꯣꯏ ꯂꯤꯂꯣꯡꯗ ꯂꯝ ꯈꯔ ꯄꯤꯌꯨ ꯍꯥꯏꯕꯗ, ꯍꯥ? ꯅꯣꯏ ꯀꯗꯥꯏꯗꯒꯤ ꯀꯍꯥ ꯁꯦ ꯍꯣꯒꯥ, ꯑꯩꯈꯣꯏ ꯂꯩꯐꯝ ꯂꯩꯇꯦ, ꯅꯣꯏ ꯌꯥꯔꯛꯀꯗ꯭ꯔꯕ? ꯑꯇꯩ ꯇꯣꯛꯑꯁꯨꯕ꯫ ꯑꯗꯨꯒꯨꯝꯕꯅꯤ ꯃꯄꯥꯟꯗꯒꯤ ꯆꯪꯉꯛꯄꯗꯤ꯫ ꯑꯦꯅꯤ ꯑꯃ ꯑꯣꯏꯁꯨ ꯑꯃ ꯑꯣꯏꯁꯨ ꯑꯩꯈꯣꯏ ꯌꯥꯕ ꯁꯨꯡꯉꯝ ꯉꯝꯃꯣꯏ꯫ ꯑꯩꯈꯣꯏ ꯃꯌꯥꯝꯁꯦ, ꯏꯟꯗꯤꯌꯥꯁꯤ ꯑꯩꯈꯣꯏꯒꯤꯅꯤ, ꯃꯅꯤꯄꯨꯔꯁꯦ ꯑꯩꯈꯣꯏ ꯈꯨꯗꯤꯡꯃꯛꯀꯤꯅꯤ꯫ ꯑꯩꯈꯣꯏ ꯁꯤꯗ ꯄꯣꯛꯃꯤꯟꯅꯕ, ꯁꯤꯗ ꯆꯥꯎꯕꯅꯤ꯫ ꯙꯔꯃ ꯈꯦꯠꯅꯩ ꯍꯥꯏꯗꯅꯀꯣ, ꯙꯔꯃꯒꯤ ꯅꯃꯥꯗ ꯆꯠꯊꯔꯛꯏꯕ ꯃꯌꯥꯝ ꯄꯨꯝꯅꯃꯛꯁꯦ, ꯃꯁꯤ ꯊꯤꯡꯁꯤ꯫ ꯍꯟꯗꯛꯀꯤꯁꯤꯗꯩꯗ ꯑꯑꯣꯟꯕ ꯑꯃ, ꯚꯥꯔꯠ ꯑꯃ, ꯑꯑꯣꯟꯕ ꯃꯅꯤꯄꯨꯔ ꯑꯃ ꯑꯩꯈꯣꯏꯅ ꯊꯥꯖꯖꯩ꯫ ꯏꯟꯗꯤꯌꯥꯗꯁꯨ ꯁꯨꯡꯁꯣꯏ ꯁꯣꯏꯗꯅ ꯃꯄꯨꯅ ꯆꯥꯟꯕꯤꯔꯗꯤ ꯍꯟꯗꯛ ꯂꯥꯛꯏꯕ 24ꯒꯤ ꯏꯂꯦꯛꯁꯟꯁꯦ, ꯁꯤꯗꯩꯗ ꯑꯍꯣꯡꯕ ꯑꯃ ꯂꯥꯛꯀꯅꯤ ꯍꯥꯏꯕꯁꯤ ꯑꯩꯈꯣꯏ ꯆꯥꯎꯅ ꯊꯥꯖꯖꯕꯅꯤ꯫ ꯑꯗꯨ ꯅꯠꯇ꯭ꯔꯗꯤ ꯉꯁꯥꯏ ꯍꯥꯏꯔꯤꯗꯨꯅꯤꯅꯦ, ꯑꯩꯗꯤ ꯇꯥꯍꯧꯗ꯭ꯔꯦꯀꯣ꯫ ꯃꯗꯨ ꯅꯪ ꯀꯗꯥꯏ ꯈꯪꯉꯦ ꯍꯥꯏꯔꯗꯤ ꯍꯥꯏꯅꯦꯕ, ꯑꯩꯗꯤ ꯇꯥꯍꯧꯗ꯭ꯔꯦꯕ꯫ ꯚꯥꯔꯠꯀꯤ ꯍꯧꯖꯤꯛ ꯐꯥꯏꯅꯥꯟꯁ ꯃꯤꯅꯤꯁꯇꯔ ꯑꯣꯏꯔꯤꯕ ꯅꯨꯄꯤ ꯅꯤꯔꯃꯂꯥ ꯁꯤꯇꯥꯔꯃꯟꯁꯦ, ꯃꯥꯒꯤ ꯅꯨꯄꯥꯗꯨꯅ, ꯐꯥꯏꯅꯥꯟꯁ ꯃꯤꯅꯤꯁꯇꯔ ꯑꯣꯏꯔꯤꯕ ꯃꯥꯒꯤ ꯅꯨꯄꯥꯗꯨꯅꯕ ꯍꯥꯏꯌꯦ, ꯍꯟꯗꯛꯀꯤꯁꯤ BJPꯅ ꯑꯃꯨꯛ ꯁꯦꯟꯇꯔꯗ ꯄꯥꯏꯈꯤꯕ ꯇꯥꯔꯗꯤ ꯚꯥꯔꯠꯁꯤ ꯏꯂꯦꯛꯁꯟꯁꯤ ꯍꯟꯗꯛꯀꯤꯁꯤꯅ ꯑꯔꯣꯏꯕ ꯑꯣꯏꯗꯧ ꯃꯥꯜꯂꯦꯅꯦ꯫ ꯐꯥꯏꯅꯥꯟꯁ ꯃꯤꯅꯤꯁꯇꯔꯗꯨꯒꯤ ꯅꯨꯄꯥꯗꯨꯅ ꯍꯥꯏꯔꯤꯕꯅꯦꯕ꯫ ꯂꯥꯏꯔꯤꯛ ꯂꯥꯏꯁꯨ ꯍꯩꯕ, ꯇꯨꯡꯒꯤ ꯈꯪꯕ, ꯆꯠꯊꯔꯛꯏꯕꯁꯤ ꯑꯣꯏ ꯇꯥꯔꯗꯤ, ꯑꯗꯨꯗꯤ ꯗꯤꯛꯇꯦꯇꯔꯒꯤ ꯁꯥꯁꯣꯟ ꯇꯧꯔꯒ ꯇꯧꯅꯤꯡ ꯇꯧꯅꯤꯡꯕꯗ, ꯇꯧꯅꯤꯡ ꯇꯧꯅꯤꯡꯕꯗ, ꯉꯁꯥꯏ ꯍꯥꯏꯗꯣ, ꯁꯪꯕꯤꯙꯥꯟꯒꯁꯤ ꯁꯦꯝꯗꯣꯛꯇꯅ ꯇꯧꯅꯤꯡ ꯇꯧꯅꯤꯡꯕꯗ ꯀꯩꯅꯣ ꯇꯧꯔꯛꯀꯗꯕ ꯂꯩ꯫ ꯑꯗꯨꯅ ꯑꯩ ꯌꯥꯝ ꯁꯥꯡꯅ ꯀꯩꯅꯣ ꯇꯧꯖꯔꯣꯏ, ꯃꯇꯝꯁꯤ ꯂꯩꯇ꯭ꯔꯕꯅꯤꯅ꯫ ꯂꯤꯂꯣꯡꯗꯁꯨ ꯃꯁꯥ ꯃꯁꯥꯒꯤ ꯈꯛꯇꯒꯤ ꯌꯦꯡꯕ, ꯏꯖꯠ ꯌꯦꯡꯗꯕ, ꯇꯨꯡꯒꯤ ꯌꯦꯡꯗꯕ, ꯉꯥꯏꯍꯥꯛ ꯂꯩꯔꯒ ꯑꯗꯨꯝ ꯆꯣꯡꯊꯣꯛꯑꯒ ꯑꯩꯒꯤ ꯀꯥꯟꯅꯕ ꯈꯔ ꯐꯪꯒꯗ꯭ꯔꯥ, ꯉꯥꯏꯍꯥꯛ ꯂꯩꯔꯒ ꯆꯣꯡꯊꯣꯛꯑꯒ ꯇꯧꯕ ꯀꯥꯡꯕꯨꯁꯤꯡꯗꯣ, ꯃꯗꯨꯅ ꯇꯧꯕꯗ ꯇꯧꯕꯤꯔꯨꯅꯨ꯫ ꯑꯗꯨꯅ ꯄꯩꯁꯥ ꯀꯌꯥꯝ ꯄꯤꯔꯛꯀꯅꯤ ꯃꯣꯏꯅ? ꯃꯣꯏꯅ ꯌꯦꯡꯒꯗꯣꯏꯁꯦ BJPꯅ ꯑꯍꯥꯟꯕꯗ ꯄꯩꯁꯥ ꯄꯤꯕ, ꯅꯪꯅ ꯆꯥꯅꯤꯡ ꯆꯥꯅꯤꯡꯕ ꯆꯥꯔꯣꯅ꯫ ꯃꯩꯇꯩꯒꯤꯁꯨ ꯅꯣꯏ ꯅꯣꯏ ꯆꯥꯅꯤꯡꯕ ꯆꯥꯔꯣ, ꯏꯁꯂꯥꯝ ꯙꯔꯃ ꯆꯠꯄ ꯃꯌꯥꯝꯒꯤꯁꯨ ꯅꯣꯏ ꯆꯥꯅꯤꯡꯕ ꯆꯥꯔꯣ꯫ ꯃꯌꯥꯝꯁꯦ ꯍꯦꯛꯇ ꯃꯥꯏ ꯃꯥꯏ ꯆꯥꯅꯤꯡ ꯆꯥꯅꯤꯡꯕ ꯈꯔ ꯄꯤꯔꯒ ꯍꯦꯛꯇ ꯊꯦꯝꯕ ꯌꯥꯅꯤ, ꯄꯩꯁꯥ ꯈꯔ ꯄꯤꯔꯒ ꯍꯦꯛꯇ ꯊꯦꯝꯕ ꯌꯥꯅꯤ꯫ ꯁꯤꯅꯦꯕ ꯃꯣꯏꯅ ꯇꯧꯔꯤꯁꯦ꯫ ꯑꯣꯏꯗ ꯄꯥꯗꯕꯁꯦ ꯄꯪꯍꯥꯏꯗ ꯍꯥꯏꯖꯟꯒꯅꯤ, ꯁꯨꯝ ꯍꯥꯏꯖꯜꯂꯛꯑꯗꯤ ꯃꯌꯥꯝꯁꯤ ꯑꯣꯏꯗꯕꯗꯨ ꯆꯨꯝꯃ ꯖꯥꯠꯂꯥꯅ ꯑꯍꯜ ꯂꯃꯟꯅ ꯍꯥꯏꯅꯕ ꯑꯃ ꯂꯩꯗꯥꯏꯅꯦ꯫ ꯀꯟꯐ꯭ꯌꯨꯁ ꯆꯠꯅꯕꯁꯦ ꯑꯍꯥꯟꯕꯗ ꯃꯣꯏꯅ ꯐꯖꯅ ꯍꯥꯏꯅꯦꯕ, ꯌꯥꯗ꯭ꯔꯒꯗꯤ ꯄꯪꯍꯥꯏꯗ ꯄꯪꯍꯥꯏꯗ ꯍꯟꯖꯟ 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 ꯍꯥꯏꯔꯒ ꯀꯟꯐ꯭ꯌꯨꯁ ꯆꯠꯍꯟꯕ꯫ Then ꯑꯗꯨꯗꯁꯨ ꯃꯌꯥꯝꯁꯤ ꯌꯥꯗ꯭ꯔꯦꯅꯦ꯫ ꯂꯥꯁꯇ ꯃꯣꯏ ꯇꯧꯒꯗꯣꯏꯁꯦ, "ꯑꯦ, ꯃꯣꯏ ꯆꯥꯅꯤꯡꯕ ꯄꯤꯖꯔꯣꯏꯌꯨ, ꯄꯩꯁꯥ ꯅꯣꯏ ꯄꯤꯒꯗꯕ ꯄꯤꯔꯣꯏꯌꯨ", ꯁꯤꯅꯦ ꯃꯣꯏ ꯂꯥꯛꯀꯗꯣꯏꯁꯦ꯫ ꯌꯥꯗ ꯌꯥꯗ꯭ꯔꯒꯅ ꯑꯔꯣꯏꯕꯗꯤ ꯅꯝꯐꯨꯅꯦ ꯃꯣꯏ ꯇꯧꯔꯛꯀꯗꯣꯏꯁꯦꯕ꯫ ꯅꯝꯐꯨꯁꯦ ꯀꯅꯥꯅꯣ ꯁꯤꯖꯤꯟꯅꯒꯗꯣꯏꯁꯦ ꯃꯌꯥꯝꯅ ꯍꯦꯟꯅ ꯈꯪꯉꯅꯤ꯫ ꯑꯗꯨꯕꯨ ꯑꯩꯅ ꯊꯥꯖꯖꯕꯗꯗꯤ ꯈꯨꯟ ꯈꯔ ꯈꯔ ꯆꯥꯎꯕ ꯃꯩꯇꯩꯒꯤꯗ ꯑꯣꯏꯔꯣ, ꯑꯗꯨꯒ ꯂꯤꯂꯣꯡꯒꯨꯝꯕꯗ ꯑꯣꯏꯔꯣ, ꯑꯩꯈꯣꯏꯗꯁꯨ ꯈꯨꯜ ꯑꯆꯧꯕ ꯂꯩꯌꯦ꯫ ꯑꯩꯈꯣꯏ ꯌꯨꯝꯂꯣꯟꯅꯕꯗ ꯈꯥꯉꯕꯣꯛ ꯑꯣꯏꯔꯣ, ꯑꯃ ꯑꯣꯏꯔꯣ, ꯈꯨꯜ ꯑꯆꯧꯕ ꯂꯩꯌꯦꯕ꯫ ꯁꯉꯥꯏꯌꯨꯝꯐꯝ ꯑꯣꯏꯔꯣ, ꯂꯤꯂꯣꯡꯒꯨꯝꯕꯗꯗꯤ ꯑꯩꯅ ꯑꯔꯣꯏꯕꯗ ꯑꯩꯅ ꯑꯄꯤꯜ ꯇꯧꯖꯅꯤꯡꯕꯁꯦ, ꯚꯣꯠ ꯊꯥꯗꯕ ꯅꯨꯃꯤꯠꯁꯦ ꯏꯃꯥ ꯏꯕꯦꯟꯁꯤꯡ, ꯏꯆꯟ ꯏꯆꯥꯁꯤꯡꯗ ꯃꯣꯏꯕꯨ ꯈꯨꯠꯂꯥꯏ ꯑꯣꯏꯅ ꯁꯤꯖꯤꯟꯅꯁꯤ ꯍꯥꯏꯕ ꯅꯠꯇꯦꯀꯣ꯫ ꯌꯥꯔꯒꯗꯤ ꯅꯨꯃꯤꯠꯁꯤ ꯋꯥꯕꯤꯔꯒ ꯔꯣꯇꯦꯁꯟ ꯅꯥꯏꯅ ꯇꯧꯔꯒꯅꯦ, ꯃꯤ 40-50ꯃꯨꯛ ꯂꯩꯕ, ꯑꯃꯨꯛ ꯆꯥꯛ ꯏꯁꯤꯡ ꯆꯥꯔꯨꯔꯒ ꯑꯃꯨꯛ ꯀꯩꯅꯣ ꯇꯧꯕ, ꯑꯍꯜ ꯂꯃꯟꯁꯤꯡꯅ ꯅꯃꯥꯖꯒꯤ ꯀꯔꯤ ꯀꯔꯤ ꯃꯁꯖꯤꯗꯇ ꯀꯩ ꯆꯠꯂꯤꯉꯩꯗ ꯏꯃꯥ ꯏꯕꯦꯟꯁꯤ ꯆꯪꯉ ꯊꯥꯗꯍꯟꯕ꯫ ꯀꯅꯥꯒꯨꯝꯕꯅ ꯃꯣꯏꯅ ꯂꯩꯔꯒꯀꯣ, ꯍꯩ, ꯍꯩ, ꯀꯅꯥꯒꯨꯝꯕ ꯗꯤꯁꯇꯔꯕ ꯇꯧꯕ ꯂꯥꯛꯑꯦ ꯈꯜꯂꯁꯤꯅꯦ, ꯂꯥꯛꯇꯕꯁꯨ ꯑꯣꯏꯁꯅꯨ, ꯂꯥꯛꯑꯦ ꯈꯜꯂꯁꯦꯕ, "ꯑꯩ ꯏꯆꯥꯁꯥ ꯏꯅꯥꯎꯁꯥ, ꯈꯠꯅꯕꯤꯌꯨ" ꯍꯥꯏꯕ ꯅꯠꯇꯕ, ꯏꯃꯥ ꯏꯕꯦꯟ ꯂꯩꯕꯅ ꯈꯠꯅꯕꯤꯌꯨ ꯍꯥꯏꯕ ꯅꯠꯇꯕ, "ꯅꯣꯏ ꯍꯟꯗꯛꯀꯤ ꯏꯂꯦꯛꯁꯟꯁꯤꯗꯤ ꯅꯣꯏ ꯗꯤꯁꯇꯔꯕ ꯇꯧꯕꯤꯒꯅꯨ, ꯑꯩꯈꯣꯏ ꯀꯅꯥꯒꯤꯁꯨ ꯚꯣꯠ ꯈꯣꯝꯕ ꯅꯠꯇꯦ, ꯑꯗꯨꯅ ꯃꯥꯅ ꯃꯥꯅ ꯑꯄꯥꯝ ꯑꯄꯥꯝꯕꯗꯣ ꯐ꯭ꯔꯤꯗ ꯚꯣꯠ ꯊꯥꯗꯍꯟꯁꯤ"ꯅ ꯏꯃꯥ ꯏꯕꯦꯟꯁꯤꯡ, ꯑꯩꯈꯣꯏ ꯏꯆꯦ ꯏꯅꯦꯝꯁꯤꯡꯁꯤꯅ ꯃꯇꯦꯡ ꯑꯃꯨꯛꯇꯪ ꯄꯥꯡꯕꯤꯔꯗꯤ ꯁꯥꯟꯇꯤ ꯂꯩꯅ ꯊꯥꯗꯕ ꯄꯥꯝꯕꯒꯤ ꯋꯥꯅꯤꯀꯣ꯫ ꯑꯗꯨꯒ ꯍꯟꯗꯛꯀꯤꯁꯤꯗꯤ ꯑꯩꯅ ꯑꯄꯤꯜ ꯇꯧꯖꯅꯤꯡꯕꯁꯦ, ꯑꯩꯈꯣꯏ ꯑꯣꯅꯔꯦꯕꯜ ꯑꯦꯛꯁ ꯃꯤꯅꯤꯁꯇꯔ ꯗꯥꯛꯇꯔ ꯅꯔꯁꯁꯨ ꯂꯦꯡꯁꯤꯜꯂꯦ꯫ ꯃꯅꯤꯄꯨꯔꯁꯦ ꯑꯅꯧꯕ ꯏꯇꯤꯍꯥꯁꯀꯤ ꯆꯦꯞꯇꯔ ꯑꯃ ꯁꯦꯟꯖꯥ ꯊꯨꯝꯖꯥ ꯌꯥꯎꯗꯅ ꯂꯩꯔꯤꯕ ꯚꯣꯇꯔ, ꯂꯩꯔꯤꯕ ꯃꯥꯡꯗ ꯂꯦꯡꯁꯤꯟꯕꯤꯕ ꯃꯌꯥꯝꯁꯦ ꯒꯅꯇꯟꯇ꯭ꯔ ꯆꯠꯄ ꯂꯩꯄꯥꯛꯇꯗꯤ ꯅꯈꯣꯏꯅꯦꯕ ꯃꯄꯨꯗꯤ꯫ ꯑꯩꯈꯣꯏ MLA ꯑꯣꯏꯔꯁꯨ, ꯃꯟꯇ꯭ꯔꯤ ꯑꯣꯏꯔꯁꯨ ꯆꯍꯤ 5 ꯈꯛꯀꯤ ꯃꯌꯥꯝꯒꯤ ꯁꯦꯕꯥ ꯇꯧꯕꯅꯦꯕ꯫ ꯑꯃꯨꯛ ꯑꯣꯏꯔꯝꯃꯤ, ꯑꯩꯈꯣꯏ ꯑꯃꯨꯛ ꯆꯠꯂꯦꯗꯅ, ꯑꯅꯧꯕ ꯑꯃꯨꯛ ꯂꯥꯛꯑꯦꯗꯅ꯫ ꯑꯗꯨꯅ ꯆꯍꯤ 5ꯗ ꯌꯥꯝꯅ ꯇꯥꯡꯅ ꯂꯥꯛꯄ ꯑꯩꯈꯣꯏꯒꯤ ꯍꯛꯁꯦ, ꯔꯥꯏꯠꯁꯦ, ꯄꯩꯁꯥ ꯈꯔꯅ ꯙꯝꯀꯥꯗ ꯑꯩꯈꯣꯏ ꯁꯨꯡꯆꯠ ꯆꯠꯂꯣꯏꯁꯤ꯫ ꯑꯗꯨ ꯅꯠꯇ꯭ꯔꯒꯗꯤ ꯃꯣꯏꯒꯤ ꯄꯩꯁꯥ ꯈꯔꯗ, ꯃꯣꯏꯒꯤ ꯙꯝꯀꯥꯗ ꯀꯤꯔꯒꯗꯤ ꯃꯅꯤꯄꯨꯔꯁꯦ ꯃꯣꯏꯅ ꯇꯧꯔꯤꯕ ꯍꯥꯠꯅꯤꯡꯕ ꯍꯥꯠꯂꯣ, ꯇꯧꯅꯤꯡꯕ ꯇꯧꯔꯣꯁꯦ ꯑꯩꯈꯣꯏꯅ ꯌꯥꯔꯦ ꯍꯥꯏꯗꯅ ꯁꯥꯔꯇꯤꯐꯤꯀꯦꯠ ꯄꯤꯕꯒ ꯆꯞ ꯃꯥꯟꯅꯔꯅꯦꯕ꯫ ꯑꯩ ꯋꯥꯐꯝ ꯈꯔꯁꯤ ꯊꯝꯖꯔꯒ, ꯏꯟꯅꯔꯒꯤꯅ ꯉꯁꯥꯏ ꯑꯩꯈꯣꯏꯒꯤ ꯃꯌꯥꯝ ꯑꯃꯠꯇ ꯑꯣꯏꯅ ꯀꯟꯁꯦꯟꯁꯁ ꯀꯦꯟꯗꯤꯗꯦꯠ ꯑꯃ ꯄꯨꯊꯣꯛꯆꯔꯤꯕ ꯄ꯭ꯔꯣꯐꯦꯁꯔ ꯕꯤꯃꯣꯜ ꯑꯀꯣꯏꯖꯝꯒꯤ ꯈꯨꯕꯥꯛ ꯌꯦꯛꯄ ꯃꯥꯔꯀꯥꯗ ꯃꯌꯥꯝꯅ ꯅꯨꯡꯁꯤꯕꯤꯗꯨꯅ ꯚꯣꯠ ꯄꯤꯕꯤꯌꯨ꯫ ꯑꯥꯎꯇꯔꯒꯤꯅ ꯑꯜꯐ꯭ꯔꯦꯗ ꯀꯥꯉꯝ ꯑꯥꯔꯊꯔꯒꯤ ꯈꯨꯕꯥꯛ ꯌꯦꯛꯄ ꯃꯥꯔꯀꯥꯗ ꯚꯣꯠ ꯄꯤꯕꯤꯌꯨ ꯍꯥꯏꯕ ꯑꯩ ꯋꯥꯐꯝ ꯈꯔꯁꯤ ꯊꯝꯖꯔꯒ ꯑꯩ ꯁ꯭ꯋꯥꯏꯗ ꯇꯦꯟꯁꯤꯟꯖꯔꯒꯦ꯫ ꯖꯥꯏ ꯍꯤꯟꯗ꯫ ꯊꯥꯒꯠꯆꯔꯤ꯫ ꯌꯥꯝꯅ ꯃꯔꯨ ꯑꯣꯏꯕ ꯑꯁꯤꯒꯨꯝꯂꯕ ꯂꯩꯔꯤꯕ ꯔꯥꯖꯅꯤꯇꯤꯒꯤ ꯑꯕꯁꯊꯥ ꯄꯨꯝꯅꯃꯛ ꯑꯩꯈꯣꯏ ꯄꯨꯝꯅꯃꯛꯇ ꯌꯥꯝꯅ ꯃꯌꯦꯛ ꯁꯦꯡꯅ ꯑꯩꯈꯣꯏꯒꯤ ꯍꯥꯟꯅꯒꯤ ꯏꯀꯥꯏ ꯈꯨꯝꯅꯖꯔꯕ ꯑꯣꯅꯔꯦꯕꯜ ꯐꯣꯔꯃꯔ ꯆꯤꯐ ꯃꯤꯅꯤꯁꯇꯔ ꯁ꯭ꯔꯤ ꯑꯣꯀ꯭ꯔꯝ ꯏꯕꯣꯕꯤꯅ ꯊꯝꯕꯤꯈ꯭ꯔꯦ꯫ ꯃꯊꯪꯁꯤꯗꯤ ꯊꯧꯔꯝ ꯑꯁꯤ ꯂꯣꯏꯁꯤꯟꯕꯒꯤ ꯊꯥꯒꯠ ꯋꯥꯍꯩꯒ ꯂꯣꯏꯅꯅ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯅꯅꯕꯒꯤꯗꯃꯛꯇ ꯏꯀꯥꯏ ꯈꯨꯝꯅꯖꯔꯕ ꯋꯥꯕꯒꯥꯏ ꯀꯦꯟꯗ꯭ꯔꯒꯤ MLA ꯑꯣꯏꯕꯤꯔꯝꯕ ꯃꯣꯍꯝꯃꯗ ꯐꯖꯨꯔ ꯔꯍꯤꯝꯕꯨ ꯀꯧꯁꯤꯟꯖꯔꯤ꯫ ꯑꯁꯂꯥꯃꯨ ꯑꯂꯥꯏꯀꯨꯝ꯫ ꯑꯩꯈꯣꯏ ꯚꯣꯠ ꯑꯣꯐ thanks ꯄꯤꯗ꯭ꯔꯤꯉꯩꯗ ꯋꯥꯍꯩ ꯑꯅꯤ ꯑꯍꯨꯝ ꯊꯝꯖꯒꯦ꯫ ꯑꯩꯈꯣꯏ ꯍꯧꯖꯤꯛ ꯃꯌꯥꯝꯅꯁꯨ ꯎꯅꯔꯦ, ꯈꯕꯔꯗ ꯌꯨꯇ꯭ꯌꯨꯕꯇ, ꯐꯦꯁꯕꯨꯛꯇ ꯑꯃꯗꯤ ꯁꯣꯁꯤꯌꯦꯜ ꯃꯦꯗꯤꯌꯥ ꯀꯌꯥꯗ ꯉꯁꯤ BJPꯅ ꯃꯦꯅꯤꯐꯦꯁꯇꯣꯗ ꯑꯩꯈꯣꯏ ꯃꯨꯁꯂꯤꯝꯁꯤꯡꯒꯤ CAAꯒꯤ ꯃꯈꯥꯗ ꯋꯥꯟ ꯅꯦꯁꯟ, ꯋꯥꯟ ꯏꯂꯦꯛꯁꯟ ꯑꯃꯗꯤ ꯑꯩꯈꯣꯏ ꯃꯨꯁꯂꯤꯝ, ꯀꯔꯤꯒꯨꯝꯕ BJPꯅ ꯃꯥꯏ ꯄꯥꯛꯂꯛꯂꯒꯗꯤ ꯑꯩꯈꯣꯏꯅ ꯃꯨꯁꯂꯤꯝꯒꯤ ꯃꯊꯛꯇ CAAꯒꯤ ꯃꯈꯥꯗ ꯕꯥꯏꯂꯣ ꯃꯌꯥꯝ ꯑꯃ ꯊꯝꯗꯅ ꯉꯁꯤꯗꯤ ꯐꯣꯡꯅ ꯂꯥꯎꯔꯤ, ꯃꯣꯗꯤꯅ ꯂꯥꯎꯔꯤ, ꯑꯗꯨꯒ ꯑꯃꯤꯠ ꯁꯥꯍꯅ ꯂꯥꯎꯔꯤ TVꯗ꯫ ꯑꯁꯤꯒꯨꯝꯕ ꯃꯌꯥꯝꯁꯤ ꯌꯦꯡꯉꯒ ꯑꯩꯈꯣꯏ ꯀꯔꯝ ꯍꯥꯏꯅꯅꯣ ꯑꯩꯈꯣꯏꯅ BJPꯗ ꯚꯣꯠ ꯄꯤꯒꯗꯧꯔꯤꯕ? ꯑꯩꯈꯣꯏ ꯀꯜꯃꯥ ꯁꯣꯜꯂꯤꯕ ꯏꯄꯥ ꯏꯆꯥ ꯏꯆꯤꯜ ꯏꯅꯥꯎꯁꯤꯡꯁꯤꯅ ꯑꯩ ꯑꯃꯨꯛꯇꯪ ꯃꯨꯟꯅ ꯈꯟꯊꯅꯤꯡꯉꯤ꯫ ꯃꯔꯝꯗꯤ ꯇꯁꯦꯡꯅ ꯍꯥꯏꯕꯗꯤ ꯃꯨꯁꯂꯤꯝꯅ ꯑꯩꯈꯣꯏꯒꯤ ꯚꯣꯠꯁꯤ ꯄꯥꯝꯗ꯭ꯔꯦ, ꯑꯩꯈꯣꯏꯗ ꯚꯣꯠ ꯄꯤꯔꯛꯑꯅꯨ ꯍꯥꯏꯗꯅꯅꯦꯕ꯫ ꯚꯣꯠ ꯉꯁꯤ 4-5 ꯅꯤꯇ ꯉꯥꯏꯔꯕ ꯀꯥꯟꯗ ꯃꯨꯁꯂꯤꯝꯒꯤ 4% ꯀꯛꯊꯠꯂꯅꯤ꯫ ꯑꯗꯨꯒ ꯑꯩꯈꯣꯏ ꯂꯩꯔꯤꯕ ꯑꯩꯈꯣꯏ BJPꯅ ꯁꯔꯀꯥꯔ ꯄꯥꯏꯔꯛꯑꯒꯗꯤ CAAꯒꯤ ꯃꯈꯥꯗ ꯑꯩꯈꯣꯏ ꯑꯗꯨꯛꯀꯤ ꯃꯇꯤꯛ ꯇꯧꯕ ꯌꯥꯕ, ꯑꯩꯈꯣꯏ ꯃꯄꯥꯟꯗ ꯂꯩꯕ, ꯄꯥꯀꯤꯁꯇꯥꯟꯗ, ꯕꯪꯒ꯭ꯂꯥꯗꯦꯁꯇ, ꯑꯐꯒꯥꯅꯤꯁꯇꯥꯟꯗ ꯂꯩꯕ ꯑꯩꯈꯣꯏ ꯖꯥꯇꯤ ꯇꯔꯨꯛ ꯑꯃꯗꯤ ꯀꯧꯁꯤꯜꯂꯒ ꯑꯩꯈꯣꯏ ꯃꯨꯁꯂꯤꯝ ꯅꯠꯇꯅ ꯑꯇꯣꯞꯄꯗꯤ ꯆꯪꯉꯛꯄ ꯌꯥꯅꯤ ꯈꯔ ꯍꯥꯏꯅ ꯑꯁꯤꯒꯨꯝꯕ ꯃꯌꯥꯝ ꯑꯃ ꯅꯤꯇꯤꯒꯤ ꯂꯥꯎ ꯈꯣꯡꯗꯨꯅ ꯇꯧꯔꯤꯁꯤꯗꯤ ꯇꯁꯦꯡꯅ ꯑꯩꯈꯣꯏꯗ ꯐꯣꯡꯅ ꯁꯤꯡꯅꯔꯕꯅꯤ꯫ ꯇꯁꯦꯡꯅ ꯑꯩꯈꯣꯏꯗ ꯐꯣꯡꯅ ꯁꯤꯡꯅꯔꯕꯅꯤ꯫ ꯃꯁꯤꯗ ꯑꯩꯈꯣꯏ ꯚꯣꯠ ꯄꯤꯐꯝ ꯁꯨꯡꯊꯣꯛ ꯊꯣꯛꯇꯦ꯫ ꯑꯗꯨꯅ ꯍꯟꯗꯛꯀꯤ ꯂꯥꯛꯀꯗꯧꯔꯤꯕ ꯂꯣꯛ ꯁꯚꯥꯒꯤ ꯏꯂꯦꯛꯁꯟ, 18ꯁꯨꯕ ꯏꯂꯦꯛꯁꯟ ꯑꯁꯤꯗꯤ ꯑꯩꯈꯣꯏ ꯃꯨꯁꯜꯃꯥꯟ ꯄꯨꯝꯅꯃꯛꯇꯤ ꯅꯥꯔꯦ ꯇꯛꯕꯤꯔ, ꯑꯜꯂꯥꯍꯨ ꯑꯛꯕꯔ ꯍꯥꯏꯅ ꯑꯩꯈꯣꯏ ꯃꯗꯨ ꯂꯥꯎꯔꯒ ꯚꯣꯠꯁꯤ ꯄꯤꯐꯝ ꯊꯣꯛꯑꯕ꯭ꯔꯥ ꯑꯩ ꯈꯜꯂꯤ꯫ ꯃꯌꯥꯝ ꯑꯗꯨꯝ ꯄꯤꯃꯤꯟꯅꯔꯁꯤꯀꯣ꯫ ꯏꯟꯁꯥ ꯑꯜꯂꯥꯍ, ꯑꯩ ꯑꯗꯨ ꯍꯥꯏꯔꯒ ꯂꯣꯏꯁꯤꯟꯖꯔꯒꯦ꯫ ꯉꯁꯤ ꯑꯩꯈꯣꯏ ꯂꯤꯂꯣꯡꯒꯤ ꯕ꯭ꯂꯣꯛ ꯑꯃꯗꯤ ꯂꯩꯔꯤꯕ ꯍꯥꯟꯅ ꯀꯦꯟꯗ꯭ꯔꯁꯤꯗ ꯂꯩꯔꯤꯕ ꯑꯩꯈꯣꯏꯒꯤ ꯂꯤꯗꯔꯁꯤꯡ ꯍꯥꯏꯇꯥꯔꯦ, ꯑꯩꯈꯣꯏꯒꯤ ꯃꯥꯏꯅꯣꯔꯤꯇꯤꯒꯤ ꯄ꯭ꯔꯁꯤꯗꯦꯟ MD Zakir Hussain, ꯑꯗꯨꯒꯤ ꯑꯩꯈꯣꯏ ꯕ꯭ꯂꯣꯛꯀꯤ ꯄ꯭ꯔꯁꯤꯗꯦꯟ MD ꯑꯦꯅꯥꯃꯨꯗꯤꯟ, ꯑꯃꯗꯤ ꯑꯩꯈꯣꯏꯒꯤ ꯕꯣꯏ, ꯍꯥꯟꯅ ꯃꯐꯝ ꯑꯁꯤꯗ ꯑꯩꯈꯣꯏꯒꯤ ꯂꯤꯂꯣꯡꯒꯤ ꯕꯣꯏ ꯕꯣꯏ ꯍꯥꯏꯅ ꯑꯩꯈꯣꯏ ꯈꯪꯅꯕ ꯃꯤꯡ ꯑꯣꯏꯅ ꯍꯥꯡꯒꯗꯕ MD Siraj Ahmad, ꯑꯃꯗꯤ ꯑꯩꯈꯣꯏꯒꯤ ꯍꯥꯟꯅ ꯚꯣꯠ ꯂꯦꯞꯈꯤꯕ MD Anwar ꯍꯨꯁꯦꯟ ꯍꯥꯏꯔꯤꯕ ꯃꯈꯣꯏꯁꯤꯡ ꯑꯁꯤꯅ ꯉꯁꯤ ꯂꯤꯂꯣꯡ ꯍꯥꯎꯔꯩꯕꯤ ꯃꯌꯥꯏ ꯂꯩꯀꯥꯏ ꯑꯁꯤꯗ ꯌꯥꯝꯅ ꯐꯖꯅ ꯂꯥꯛꯀꯗꯧꯔꯤꯕ ꯂꯣꯛ ꯁꯚꯥ ꯏꯂꯦꯛꯁꯟ ꯑꯁꯤꯒ ꯃꯔꯤ ꯂꯩꯅꯅ ꯌꯥꯝꯅ ꯆꯤꯡ ꯂꯦꯝꯅ, ꯌꯥꯝꯅ ꯐꯖꯅ, ꯌꯥꯝꯅ ꯃꯑꯣꯡ ꯇꯥꯅ ꯑꯁꯤꯒꯨꯝꯕ ꯄꯕ꯭ꯂꯤꯛꯀꯤ ꯃꯤꯇꯤꯡ ꯑꯃ ꯁꯦꯝꯕꯤꯔꯕꯒꯤꯗꯃꯛ ꯁꯤꯟꯖ ꯂꯥꯡꯖꯔꯤꯕ ꯑꯃꯗꯤ ꯑꯩꯈꯣꯏ ꯄꯨꯝꯅꯃꯛꯀꯤ ꯃꯥꯏꯀꯩꯗꯒꯤ ꯉꯝꯈꯩ ꯂꯩꯇꯅ ꯍꯟꯅ ꯍꯟꯅ ꯊꯥꯒꯠꯆꯔꯤ꯫ ꯑꯗꯨꯒ ꯉꯁꯤꯒꯤ ꯇꯥꯡꯂꯕ ꯄꯨꯡ ꯑꯩꯈꯣꯏ 4ꯗ ꯂꯣꯏꯁꯤꯟꯒꯗꯕ ꯃꯤꯇꯤꯡ ꯑꯁꯤ ꯇꯉꯥꯏ ꯐꯗꯅ ꯂꯤꯂꯣꯡꯗ ꯂꯥꯛꯇꯕ ꯌꯥꯗꯦ ꯍꯥꯏꯗꯨꯅ ꯍꯥꯟꯅ ꯆꯤꯐ ꯃꯤꯅꯤꯁꯇꯔ ꯑꯣꯏꯕꯤꯔꯝꯃꯕ ꯑꯩꯈꯣꯏ ꯄꯨꯝꯅꯃꯛꯅ ꯏꯀꯥꯏ ꯈꯨꯝꯅꯔꯤꯕ ꯁ꯭ꯔꯤ ꯑꯣꯀ꯭ꯔꯝ ꯏꯕꯣꯕꯤ ꯁꯤꯡ, ꯐꯣꯔꯃꯔ ꯆꯤꯐ ꯃꯤꯅꯤꯁꯇꯔꯕꯨ, ꯑꯗꯨꯒ ꯍꯧꯖꯤꯛ ꯍꯧꯖꯤꯛ ꯑꯩꯈꯣꯏꯒꯤ ꯃꯅꯤꯄꯨꯔ ꯀꯪꯒ꯭ꯔꯦꯁꯀꯤ CLP ꯂꯤꯗꯔꯁꯨ ꯑꯣꯏꯕꯤꯔꯤꯕꯕꯨ ꯑꯩꯅ ꯉꯝꯈꯩ ꯂꯩꯇꯅ ꯑꯩ ꯊꯥꯒꯠꯆꯔꯤ꯫ ꯑꯗꯨꯒ ꯂꯣꯏꯅ ꯂꯣꯏꯅꯅ ꯑꯩꯒꯤ ꯑꯪꯀꯜ ꯂꯔꯥ ꯍꯥꯟꯅꯁꯨ MLAꯁꯨ ꯑꯣꯏꯕꯤꯔꯝꯃꯕ, ꯃꯤꯅꯤꯁꯇꯔꯁꯨ ꯑꯣꯏꯕꯤꯔꯝꯃꯕ, ꯑꯗꯨꯒꯤ ꯃꯊꯛꯇ ꯑꯃꯨꯛꯇꯪ ꯄꯥꯔꯂꯥꯃꯦꯟꯗ ꯆꯠꯅꯅꯕ ꯍꯥꯏꯗꯅ ꯀꯦꯟꯗꯤꯗꯦꯠ, MPꯒꯤ ꯀꯦꯟꯗꯤꯗꯦꯠ ꯑꯣꯏꯕꯤꯗꯨꯅ ꯍꯥꯏꯔꯤꯕ ꯂꯤꯂꯣꯡꯁꯤꯗ ꯑꯃꯨꯛꯇ ꯎꯗ꯭ꯔꯤꯕ ꯃꯑꯣꯡꯗ ꯉꯁꯥꯏ 15,000ꯒꯤ ꯃꯊꯛꯇ ꯐꯪꯗꯅ ꯌꯥꯝꯅ ꯂꯤꯂꯣꯡꯅ ꯏꯀꯥꯏ ꯈꯨꯝꯅꯖꯔꯤꯕ ꯑꯩꯒꯤ ꯑꯪꯀꯜ ꯅꯔꯥꯅ ꯉꯁꯤ ꯑꯩꯈꯣꯏꯗꯤ ꯍꯟꯗꯛ ꯍꯥꯏꯕꯅꯤ, ꯑꯪꯀꯜ, ꯑꯩꯈꯣꯏ ꯃꯌꯥꯝ ꯆꯪꯗꯅ ꯀꯪꯒ꯭ꯔꯦꯁꯀꯤ ꯑꯩꯈꯣꯏꯒꯤ ꯐꯣꯔꯃꯔ ꯆꯤꯐ ꯃꯤꯅꯤꯁꯇꯔꯅꯁꯨ ꯌꯥꯔꯗꯤ ꯀꯪꯒ꯭ꯔꯦꯁꯇ ꯆꯪꯉꯛꯑꯣ, ꯑꯩꯈꯣꯏ ꯀꯦꯟꯗꯤꯗꯦꯠꯁꯤ ꯑꯣꯏꯕꯤꯌꯨ ꯍꯥꯏꯅ ꯍꯥꯏꯖꯕꯅꯤ꯫ ꯑꯗꯣ ꯑꯪꯀꯜꯅ ꯑꯩ ꯁꯤꯔꯝꯗꯥꯏꯗ ꯑꯩ ꯏꯖꯠꯀ ꯂꯣꯏꯅ ꯁꯤꯖꯈ꯭ꯔꯒꯦ, ꯑꯩꯈꯣꯏ ꯑꯃꯨꯛ ꯍꯟꯅ ꯑꯩ ꯗꯣꯟꯁꯤꯗꯤ ꯑꯩ ꯍꯣꯡꯖꯔꯣꯏꯒꯦ ꯍꯥꯏꯕꯗꯒꯤ ꯑꯗꯨꯃꯥꯏꯅ ꯉꯁꯤ ꯑꯪꯀꯜꯅ ꯂꯦꯡꯕꯤꯔꯛꯇꯨꯅ ꯂꯤꯂꯣꯡꯒꯤ ꯍꯥꯟꯅꯒꯤ ꯂꯩꯔꯝꯕ ꯃꯔꯤ ꯃꯇꯥ ꯄꯨꯝꯅꯃꯛ ꯀꯥꯎꯈ꯭ꯔꯕ ꯃꯌꯥꯝ ꯑꯃ ꯈꯣꯝꯖꯤꯟꯕꯤꯗꯨꯅ ꯋꯥꯐꯝ ꯀꯌꯥ ꯊꯝꯕꯤꯈꯤꯕ ꯍꯥꯏꯔꯤꯕ ꯁ꯭ꯇꯦꯖ ꯑꯁꯤꯗ ꯑꯃꯗꯤ ꯑꯩ ꯑꯪꯀꯜꯕꯨ ꯍꯟꯅ ꯍꯟꯅ ꯉꯝꯈꯩ ꯂꯩꯇꯅ ꯑꯩꯈꯣꯏ ꯁꯤꯟꯖ ꯂꯥꯡꯖꯔꯤꯕ ꯃꯥꯏꯀꯩꯗꯒꯤ ꯑꯩ ꯊꯥꯒꯠꯆꯔꯤ꯫ ꯑꯗꯨꯒ ꯂꯣꯏꯅꯅ ꯁꯨꯞꯅꯇꯪꯒꯤ ꯄꯨꯡ 1 2ꯇ ꯉꯥꯏꯔꯕ ꯃꯇꯝꯁꯤꯗ ꯑꯩꯈꯣꯏꯒꯤ ꯀꯦꯟꯗꯤꯗꯦꯠ ꯁ꯭ꯔꯤ ꯗꯥꯛꯇꯔ ꯑꯀꯣꯏꯖꯝ ꯕꯤꯃꯣꯜ ꯑꯉꯣꯝ, ꯃꯍꯥꯛꯄꯨꯁꯨ ꯃꯍꯥꯛꯅ ꯃꯇꯥꯡ ꯑꯁꯤꯗ, ꯃꯐꯝ ꯑꯁꯤꯗ ꯉꯁꯤ ꯂꯤꯂꯣꯡꯒꯤ ꯃꯐꯝ ꯀꯌꯥꯗ, ꯃꯐꯝ ꯃꯉꯥ ꯇꯔꯨꯛ ꯖꯒꯥ ꯖꯒꯥꯗ ꯆꯠꯇꯨꯅ ꯉꯁꯤ ꯂꯤꯂꯣꯡꯒꯤ ꯄ꯭ꯔꯖꯥꯁꯤꯡꯕꯨ ꯎꯅꯕꯤꯔꯝꯕ, ꯃꯤꯇꯤꯡ ꯃꯐꯝ ꯀꯌꯥ ꯁꯤꯟꯕꯤꯗꯨꯅ ꯈꯨꯗꯣꯡꯆꯥꯕ ꯄ꯭ꯔꯖꯥꯒꯤ ꯈꯨꯠ ꯄꯥꯏꯅꯕ, ꯁꯛ ꯃꯥꯏ ꯈꯪꯃꯤꯟꯅꯕ, ꯑꯁꯨꯃꯥꯏꯅ ꯈꯪꯃꯤꯟꯅꯗꯕ ꯃꯐꯝ ꯀꯌꯥ ꯑꯃꯁꯨ ꯉꯁꯤ ꯀꯦꯟꯗ꯭ꯔꯁꯤꯗ ꯃꯐꯝ ꯀꯌꯥ ꯂꯩꯈ꯭ꯔꯤꯕꯅꯤ꯫ ꯑꯗꯨꯅ ꯃꯗꯨꯕꯨ ꯉꯁꯤ ꯂꯤꯂꯣꯡꯒꯤ ꯄ꯭ꯔꯖꯥ ꯃꯌꯥꯝꯕꯨ ꯏꯖꯠ ꯇꯧꯕꯤꯗꯨꯅ ꯂꯦꯡꯕꯤꯔꯛꯇꯨꯅ ꯑꯩꯈꯣꯏ ꯃꯇꯝ ꯈꯛꯇ ꯑꯣꯏꯔꯁꯨ ꯁꯔꯨꯛ ꯌꯥꯕꯤꯔꯝꯕꯒꯤꯗꯃꯛꯇ ꯂꯤꯂꯣꯡꯒꯤ ꯑꯃꯗꯤ ꯁꯤꯟꯖ ꯂꯥꯡꯖꯔꯤꯕ ꯕ꯭ꯂꯣꯛ ꯑꯃꯗꯤ ꯀꯪꯒ꯭ꯔꯦꯁꯀꯤ ꯃꯥꯏꯀꯩꯗꯒꯤ ꯑꯩ ꯉꯝꯈꯩ ꯂꯩꯇꯅ ꯍꯥꯏꯔꯤꯕ ꯀꯦꯟꯗꯤꯗꯦꯠ ꯑꯁꯤꯕꯨꯁꯨ ꯑꯩ ꯊꯥꯒꯠꯄ ꯑꯩ ꯐꯣꯡꯗꯣꯛꯆꯔꯤ꯫ ꯂꯣꯏꯅꯅ ꯑꯩꯈꯣꯏ ꯍꯥꯟꯅꯒꯤ ꯁ꯭ꯄꯤꯀꯔ ꯑꯣꯏꯕꯤꯁꯨ ꯑꯣꯏꯕꯤꯔꯝꯕ, ꯍꯧꯖꯤꯛ ꯍꯧꯖꯤꯛ MLA ꯑꯣꯏꯔꯤꯕ ꯀꯣꯟꯊꯧꯖꯝꯗꯒꯤ ꯑꯩꯈꯣꯏꯒꯤ ꯃꯔꯨꯞ ꯑꯩꯈꯣꯏꯒꯤ TH ꯂꯣꯀꯦꯁꯣꯔꯁꯨ ꯃꯍꯥꯛꯅꯁꯨ ꯂꯥꯛꯄꯤꯔꯝꯕꯒꯤꯗꯃꯛ ꯑꯩ ꯉꯝꯈꯩ ꯂꯩꯇꯅ ꯊꯥꯒꯠꯆꯔꯤ꯫ ꯑꯗꯨꯒ ꯁꯥꯈ꯭ꯔꯕ ꯅꯨꯡꯁꯥ, ꯀꯥꯂꯦꯟ ꯅꯨꯡꯁꯥ ꯑꯁꯤꯗ ꯍꯨꯃꯥꯡ ꯁꯥꯎꯅ ꯖꯤ ꯖꯤ ꯂꯥꯎꯅ ꯉꯁꯤꯒꯤ ꯑꯩꯈꯣꯏꯒꯤ ꯂꯥꯛꯏꯕ ꯂꯤꯗꯔꯁꯤꯡꯗꯒꯤ ꯋꯥ ꯇꯥꯍꯧꯅꯅꯕ ꯑꯃꯗꯤ ꯀꯦꯟꯗꯤꯗꯦꯠꯁꯤꯡꯒꯤ ꯋꯥꯐꯝ ꯇꯥꯍꯧꯅꯅꯕ, ꯑꯩꯈꯣꯏ CLP leader Shri Okram ꯏꯕꯣꯕꯤꯒꯤ ꯋꯥꯐꯝ ꯇꯥꯍꯧꯅꯅꯕ, ꯑꯩꯈꯣꯏ ꯑꯪꯀꯜ ꯗꯥꯛꯇꯔ ꯅꯔꯁꯤꯡꯒꯤ ꯋꯥꯐꯝ ꯇꯥꯍꯧꯅꯅꯕ, ꯑꯁꯥꯎꯕ ꯍꯨꯃꯥꯡꯒ ꯂꯣꯏꯅꯅ ꯁꯥꯈ꯭ꯔꯕꯁꯤꯗ ꯐꯝꯕꯤꯔꯤꯕ ꯑꯥꯂꯤꯝ ꯎꯂꯃꯥꯁꯤꯡ, ꯑꯍꯜ ꯂꯃꯟꯁꯤꯡ, ꯏꯄꯥ ꯏꯄꯜ, ꯈ꯭ꯋꯥꯏꯗꯒꯤ ꯑꯩꯒꯤ ꯏꯃꯥꯟꯅꯕ ꯃꯔꯨꯞ ꯃꯄꯥꯡꯁꯤꯡ, ꯏꯈꯥ ꯊꯥꯕꯁꯤꯡ ꯄꯨꯝꯅꯃꯛꯄꯨ ꯑꯩꯈꯣꯏꯒꯤ ꯆꯤꯜꯂꯕ ꯃꯇꯝ ꯀꯌꯥ ꯀꯥꯏꯊꯣꯛꯄꯤꯗꯨꯅ ꯃꯐꯝ ꯑꯁꯤꯗ ꯂꯦꯡꯕꯤꯔꯛꯇꯨꯅ ꯐꯝꯕꯤꯕꯒꯤꯗꯃꯛꯇ ꯑꯩ ꯁꯂꯥꯝꯒ ꯂꯣꯏꯅꯅ ꯍꯟꯖꯤꯟ ꯍꯟꯖꯤꯟꯅ ꯑꯩ ꯄ꯭ꯔꯖꯥ ꯃꯌꯥꯝꯗ ꯍꯦꯟꯅ ꯊꯣꯏꯅ ꯊꯥꯒꯠꯆꯔꯤ꯫ ꯚꯣꯠꯁꯨ ꯁꯣꯏꯗꯅ ꯀꯪꯒ꯭ꯔꯦꯁꯇ ꯄꯤꯕꯤꯌꯨꯀꯣ ꯍꯥꯏꯕ ꯋꯥꯐꯝꯁꯤ ꯊꯝꯖꯔꯒ ꯃꯌꯥꯝ ꯄꯨꯝꯅꯃꯛꯇ ꯂꯦꯞꯁꯤꯟꯖꯔꯦ꯫ ꯑꯁꯂꯥꯃꯨ ꯑꯂꯥꯏꯀꯨꯝ꯫ ꯑꯃꯨꯛꯀ ꯍꯟꯅꯁꯨ ꯊꯥꯒꯠꯆꯔꯤ ꯂꯦꯡꯕꯤꯔꯛꯂꯤꯕ ꯈ꯭ꯋꯥꯏ ꯄꯨꯝꯅꯃꯛꯄꯨ꯫ ꯑꯗꯨꯅ ꯊꯧꯔꯝ ꯑꯁꯤ ꯂꯨꯆꯤꯡꯕꯁꯤꯡꯒꯤ ꯇꯣꯉꯥꯟ ꯇꯣꯉꯥꯟꯕ ꯃꯐꯝꯗ ꯄ꯭ꯔꯣꯒ꯭ꯔꯥꯝ ꯀꯌꯥ ꯑꯃ ꯂꯩꯔꯤꯕꯅ ꯃꯔꯝ ꯑꯣꯏꯔꯒ ꯃꯇꯥꯡꯁꯤꯗ ꯊꯧꯔꯝꯁꯤ ꯇꯦꯟꯁꯤꯟꯖꯔꯤ ꯍꯥꯏꯅ ꯑꯃꯨꯛꯀ ꯍꯟꯅ ꯍꯪꯒꯠꯆꯔꯤ꯫ ꯃꯌꯥꯝ ꯂꯥꯏꯚꯁꯤ ꯂꯣꯏꯁꯤꯟꯖꯔꯒꯦ꯫ ꯚꯤꯗꯤꯑꯣꯁꯦ, ꯂꯥꯏꯚꯁꯦ ꯁꯤꯌꯥꯔ ꯇꯧꯕꯤꯌꯨ꯫